Hello guys, good evening and welcome to Assam Creative Study Manipuri. ꯃꯌꯥꯝ ꯀꯃꯥꯏꯅ ꯇꯧꯔꯤꯒꯦ? ꯃꯌꯥꯝ ꯅꯨꯡꯉꯥꯏꯕꯤꯔꯤꯕ꯭ꯔꯣ? ꯉꯁꯤꯗꯤ ꯌꯥꯝꯅ ꯅꯨꯡꯉꯥꯏꯔꯕ ꯀ꯭ꯂꯥꯁ, ꯌꯥꯝꯅ ꯏꯝꯄꯣꯔꯇꯦꯟ ꯑꯣꯏꯕ, ꯅꯈꯣꯏꯒꯤ SSC ꯏꯗꯨꯀ꯭ꯋꯤꯇꯤꯅ ꯂꯧꯕ ꯑꯦꯛꯖꯥꯝꯒꯤ ꯃꯇꯨꯡ ꯏꯟꯅ ꯌꯥꯝꯅ ꯏꯝꯄꯣꯔꯇꯦꯟ ꯑꯣꯏꯕ, ꯌꯥꯝꯅ ꯇ꯭ꯔꯦꯟꯗꯤꯡꯁꯨ ꯑꯣꯏꯕ ꯇꯣꯄꯤꯛ ꯑꯃ ꯄꯨꯗꯨꯅ ꯂꯥꯛꯆꯔꯤ꯫ ꯉꯁꯤꯒꯤ ꯀ꯭ꯂꯥꯁ ꯑꯁꯤꯗꯤ ꯃꯌꯥꯝ ꯀꯔꯦꯟ ꯑꯦꯐꯤꯌꯔꯁꯇꯒꯤꯅꯤ꯫ ꯑꯗꯣ ꯂꯥꯛꯇ꯭ꯔꯕꯗ ꯅꯈꯣꯏꯒꯤ ꯁꯤꯐꯠ ꯑꯃꯗ ꯀꯣꯏꯁꯟ ꯃꯔꯤ ꯅꯠꯇ꯭ꯔꯒ ꯃꯉꯥ ꯂꯥꯛꯏ꯫ ꯏꯗꯨꯀ꯭ꯋꯤꯇꯤꯅ ꯂꯧꯈꯤꯕ SSC CGL, CPO, CHSL, stenographer ꯂꯩꯔꯦ, ꯑꯗꯒꯤ ꯁꯦꯂꯦꯛꯁꯟ ꯐꯦꯁ ꯃꯌꯥꯝꯗꯨ ꯑꯦꯅꯥꯂꯥꯏꯁ ꯇꯧꯔꯕ ꯃꯇꯨꯡꯗ ꯉꯁꯤ ꯃꯌꯥꯝꯒꯤꯗꯃꯛꯇ ꯏꯝꯄꯣꯔꯇꯦꯟ ꯑꯣꯏꯕ ꯀꯣꯏꯁꯟ 100 ꯄꯨꯗꯨꯅ ꯂꯥꯛꯆꯔꯤ꯫ ꯑꯗꯣ ꯃꯌꯥꯝ ꯍꯧꯅꯕ ꯇꯧꯔꯁꯤ꯫ ꯑꯗꯣ ꯚꯤꯗꯤꯑꯣ ꯑꯁꯤ ꯍꯦꯟꯅ ꯍꯦꯟꯅ ꯑꯃꯨꯛꯇꯪ ꯁꯤꯌꯥꯔ ꯇꯧꯊꯣꯛꯑꯣ ꯃꯌꯥꯝ꯫ ꯉꯁꯤ ꯀ꯭ꯂꯥꯁ ꯌꯥꯝ ꯅꯨꯡꯉꯥꯏꯅꯤ꯫ ꯀ꯭ꯂꯥꯁ ꯂꯣꯏꯔꯕꯒꯤ ꯃꯇꯨꯡꯗ ꯇꯦꯂꯤꯒ꯭ꯔꯥꯝꯗ ꯁꯨꯝ ꯀ꯭ꯂꯥꯁꯀꯤ ꯅꯣꯠꯁ, ꯉꯁꯤ ꯇꯧꯈꯤꯕ ꯀ꯭ꯂꯥꯁ ꯑꯁꯤꯒꯤ ꯃꯄꯨꯡ ꯐꯥꯕ ꯅꯣꯠꯁ ꯃꯌꯥꯝ ꯁꯨꯝ ꯐꯪꯒꯅꯤ꯫ ꯁꯥꯔ, ꯆꯥꯛ ꯆꯥꯔꯕꯣ? ꯆꯥꯗ꯭ꯔꯤ꯫ वालेकुम अस्सलाम। क्या हाल चाल है मेरे प्यारे भाइयों और बहनों? ꯃꯤ ꯀꯌꯥꯅꯣ ꯂꯥꯏꯚ ꯂꯩꯔꯤꯁꯦ? 92꯫ ꯃꯌꯥꯝ ꯋꯥꯠꯂꯤ, 92 is very less. ꯉꯁꯤꯗꯤ ꯌꯥꯝꯅ ꯏꯝꯄꯣꯔꯇꯦꯟ ꯑꯣꯏꯕ ꯀ꯭ꯂꯥꯁꯅꯤꯀꯣ꯫ ꯑꯗꯨꯅ I need more student. So ꯑꯩꯈꯣꯏ ꯍꯧꯅꯕ ꯇꯧꯔꯤꯁꯤ꯫ ꯃꯌꯥꯝ ꯁꯨꯝ ꯂꯥꯛꯆꯅꯤ꯫ ꯃꯌꯥꯝ ꯃꯤ 100ꯗꯤ ꯐꯥꯔꯦ꯫ Good evening, good evening, ꯋꯥꯂꯩꯀꯨꯝ ꯑꯁꯂꯥꯝ꯫ ꯃꯌꯥꯝ ꯍꯧꯅꯕ ꯇꯧꯔꯁꯤ ꯅꯠꯇ꯭ꯔꯥ? ꯑꯩꯈꯣꯏ ꯉꯁꯤ ꯇꯧꯗꯣꯔꯤꯁꯤ ꯍꯥꯏꯕꯗꯤ ꯁ꯭ꯄꯣꯔꯠꯁꯇꯒꯤ ꯀꯔꯦꯟ ꯑꯦꯐꯤꯌꯔꯁꯀꯤ ꯀꯣꯏꯁꯟ ꯌꯥꯝꯅ ꯂꯥꯛꯏ ꯃꯌꯥꯝ꯫ ꯑꯗꯒꯤ ꯃꯤꯂꯤꯇꯔꯤ ꯑꯦꯛꯁꯔꯁꯥꯏꯁ ꯍꯥꯏꯅ ꯂꯩꯕꯗꯣ, ꯃꯗꯨꯗꯒꯤꯁꯨ ꯂꯥꯛꯏ, ꯑꯇꯣꯞꯄꯁꯨ ꯂꯥꯛꯏ, ꯑꯇꯣꯞꯄꯁꯤꯡꯗꯁꯨ ꯂꯣꯏ ꯌꯥꯎꯔꯦ꯫ I feel a very excited to move on. Thank you, sir. Welcome, my dear student. ꯁꯥꯔ, ꯑꯦꯛꯁꯇ꯭ꯔꯥ ꯑꯣꯏꯅ 6 ꯃꯟꯁꯀꯤ ꯄꯥꯕꯗ ꯑꯗꯨꯝ ꯀꯥꯟꯅꯒꯗ꯭ꯔꯥ? ꯍꯣꯏ, ꯀꯥꯟꯅꯅꯤ, ꯀꯥꯟꯅꯅꯤ꯫ ꯑꯒꯅꯤꯕꯤꯔꯒꯤ ꯑꯦꯌꯔ ꯐꯣꯔꯁꯀꯤ ꯂꯥꯛ, ꯑꯕꯣ, ꯑꯒꯅꯤꯕꯤꯔꯒꯤꯁꯤ, ꯑꯒꯅꯤꯕꯤꯔ ꯑꯥꯔꯃꯤꯒꯤꯗꯤ ꯂꯥꯛꯇ꯭ꯔꯤꯕ ꯃꯥꯜꯂꯦ, ꯑꯇꯣꯞꯄ ꯑꯦꯌꯔ ꯐꯣꯔꯁꯀꯤꯗꯤ ꯂꯥꯛꯂꯦꯅ ꯉꯁꯥꯏ ꯁ꯭ꯇꯨꯗꯦꯟ ꯑꯃꯈꯛꯅ ꯑꯩꯉꯣꯟꯗ ꯎꯍꯜꯂꯛꯄꯅꯦ꯫ ꯑꯗ ꯑꯩ ꯑꯣꯐꯤꯁꯤꯌꯦꯜ ꯋꯦꯕꯁꯥꯏꯠ ꯆꯪꯉꯨꯗ꯭ꯔꯤ꯫ ꯉꯔꯥꯡꯗꯤ ꯑꯩ ꯌꯦꯡꯕꯗꯗꯤ ꯃꯈꯣꯏꯒꯤ ꯅꯣꯇꯤꯐꯤꯀꯦꯁꯟ ꯂꯥꯛꯄꯒꯤ ꯐꯥꯏꯜ ꯑꯃꯗꯤ ꯊꯣꯛꯑꯦꯕ, ꯑꯗꯨꯒꯤ ꯐꯥꯏꯜꯗꯨ ꯀ꯭ꯂꯤꯛ ꯇꯧꯔꯒ ꯊꯣꯛꯇꯦ꯫ ꯆꯥꯛ ꯆꯥꯗ꯭ꯔꯤ ꯃꯌꯥꯝ, ꯍꯧꯔꯁꯤ ꯑꯗꯨꯗꯤ, ꯅꯠꯇ꯭ꯔꯥ? ꯍꯧꯔꯁꯤ ꯃꯌꯥꯝꯁꯦ, ꯁꯤꯒ ꯂꯩꯔꯦ꯫ ꯑꯍꯥꯟꯕ ꯀꯣꯏꯁꯟ ꯅꯈꯣꯏꯒꯤ ꯁꯤꯒ ꯂꯩꯔꯦ꯫ अब तो मेरा दिल जागे न सोता है, क्या करूँ हाय, कुछ कुछ होता है। Which state launched India's first Vistadome jungle safari train high. Safari ꯖꯪꯒꯜꯁꯦ ꯇꯨꯔ ꯇꯧꯕꯒꯤ, ꯇꯨꯔꯤꯁꯁꯤꯡꯒꯤꯀꯣ, ꯇ꯭ꯔꯦꯟ ꯑꯃꯈꯛ ꯁ꯭ꯇꯦꯠ ꯑꯃꯈꯛꯅ ꯂꯣꯟꯆ ꯇꯧꯈꯤꯕ ꯑꯍꯥꯟꯕ ꯑꯣꯏꯅ, ꯃꯗꯨꯒꯤ ꯁ꯭ꯇꯦꯠꯇꯨ ꯀꯔꯝꯕ ꯁ꯭ꯇꯦꯠꯅꯣ ꯍꯥꯏ ꯃꯌꯥꯝ꯫ ꯁꯤꯒꯗꯤ ꯑꯩꯈꯣꯏ ꯀꯣꯏꯁꯟ 100ꯅꯤꯅ ꯃꯌꯥꯝ ꯃꯊꯧ ꯇꯥꯕ ꯍꯦꯟ ꯐꯗꯕꯗꯨ ꯈꯛꯇꯅꯤ ꯑꯦꯛꯁꯄ꯭ꯂꯦꯟ ꯇꯧꯗꯣꯔꯤꯗꯣ, ꯑꯇꯩꯗꯤ ꯑꯩ ꯑꯦꯛꯁꯄ꯭ꯂꯦꯟ ꯇꯧꯔꯣꯏ ꯃꯌꯥꯝ ꯀꯣ꯫ ꯑꯗꯣ ꯁꯤ ꯄꯤꯔꯤꯕ ꯀꯣꯏꯁꯟꯁꯤꯒꯤ ꯑꯟꯁꯔꯁꯤ ꯃꯌꯥꯝ ꯀꯃꯦꯟꯇ ꯁꯨꯝ ꯇꯧꯔꯣ, ꯌꯦꯡꯁꯤ ꯀꯅꯥ ꯀꯅꯥ ꯈꯪꯕꯅꯣ꯫ ꯀꯅꯥ ꯀꯅꯥ ꯈꯪꯉꯤ ꯃꯌꯥꯝ ꯍꯥꯏꯔꯛꯎ꯫ ꯃꯌꯥꯝꯁꯤ ꯑꯟꯁꯔ ꯀꯔꯤ ꯑꯣꯏꯔꯒꯅꯤ? ꯃꯁꯤꯒꯤ ꯑꯟꯁꯔꯁꯤ ꯀꯔꯤ ꯑꯣꯏꯔꯒꯅꯤ ꯃꯌꯥꯝ? ꯎꯠꯇꯔ ꯄ꯭ꯔꯗꯦꯁ ꯀꯣ꯫ ꯃꯌꯥꯝ, ꯑꯩ ꯍꯛꯆꯥꯡ ꯂꯣꯛꯅ ꯈꯔꯕꯨꯗꯤ ꯄꯥꯏꯔꯦ, ꯑꯗꯣ ꯂꯣꯛꯁꯦ ꯐꯕꯤꯗ꯭ꯔꯦꯕꯀꯣ꯫ ꯑꯗꯣ ꯉꯥꯏꯍꯥꯛ ꯃꯃꯥꯡꯗ ꯑꯔꯨꯝꯁꯨ ꯄꯥꯏꯔꯝꯃꯦ, ꯑꯗꯣ ꯍꯧꯖꯤꯛ ꯈꯤꯇꯪ ꯐꯔꯦ꯫ ꯑꯗꯣ ꯍꯧꯖꯤꯛ ꯃꯁꯤꯒꯤ ꯚꯤꯁꯇꯥꯗꯣꯝ ꯖꯪꯒꯜ ꯁꯐꯥꯔꯤ ꯇ꯭ꯔꯦꯟ ꯎꯠꯇꯔ ꯄ꯭ꯔꯗꯦꯁꯀꯤ ꯃꯐꯝꯁꯤ, ꯁꯤꯅ ꯀꯔꯝ ꯀꯔꯝꯕ ꯃꯐꯝ, ꯀꯩꯅꯣ ꯀꯅꯦꯛꯁꯟ ꯇꯧꯏ ꯌꯦꯡꯉꯨ꯫ ꯀꯇꯥꯔꯅꯤꯌꯥ ꯘꯥꯠ ꯀꯣ, ꯀꯇꯥꯔꯅꯤꯌꯥ ꯘꯥꯠ ꯋꯥꯏꯜ ꯂꯥꯏꯐ ꯁꯦꯡꯆꯨꯋꯥꯔꯤꯒ ꯀꯔꯤꯒ, ꯗꯨꯔꯋꯥ ꯇꯥꯏꯒꯔ ꯔꯤꯖꯥꯔꯚ ꯍꯥꯏꯗꯣ, ꯗꯨꯔꯋꯥ ꯇꯥꯏꯒꯔ ꯔꯤꯖꯥꯔꯚ ꯑꯅꯤꯁꯤ ꯀꯅꯦꯛ ꯇꯧꯏ ꯃꯌꯥꯝ, ꯁꯤꯃ ꯈꯪꯖꯤꯜꯂꯣ꯫ ꯑꯇꯩ ꯃꯊꯧ ꯇꯥꯔꯣꯏꯀꯣ꯫ ꯑꯗꯨ ꯑꯣꯏꯔꯗꯤ ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ 2 नंबर में, 2 नंबर वाला क्वेश्चन ये, which glacier in Nepal was declared dead in May 2025? May 2025ꯇ ꯅꯦꯄꯥꯜꯒꯤ ꯀꯔꯝꯕ ꯒ꯭ꯂꯦꯁꯤꯌꯔ ꯁꯤꯈ꯭ꯔꯦꯅ ꯗꯤꯀ꯭ꯂꯦꯌꯔ ꯇꯧꯏ ꯃꯌꯥꯝ? ꯌꯥꯂꯥ ꯒ꯭ꯂꯦꯁꯤꯌꯔ ꯂꯩꯔꯦ꯫ ꯈꯨꯝꯕꯨ ꯒ꯭ꯂꯦꯁꯤꯌꯔ, ꯑꯗꯩ ꯏꯝꯖꯥ ꯒ꯭ꯂꯦꯁꯤꯌꯔ, ꯊꯨꯂꯥꯒꯤ ꯒ꯭ꯂꯦꯁꯤꯌꯔ ꯃꯌꯥꯝ ꯀꯣ꯫ ꯃꯁꯤꯒꯤ ꯑꯟꯁꯔ ꯀꯔꯤ ꯑꯣꯏꯒꯅꯤ ꯃꯌꯥꯝꯁꯦ? I have no more explanation. ꯁꯤ ꯑꯟꯁꯔ ꯀꯔꯤ ꯑꯣꯏꯅꯤ? ꯌꯥꯂꯥ ꯒ꯭ꯂꯦꯁꯤꯌꯔꯁꯦ ꯃꯁꯤꯅ ꯑꯟꯁꯔ ꯑꯣꯏꯔꯦ꯫ ꯅꯝꯕꯔ 2, ꯅꯝꯕꯔ 3ꯒꯤ ꯀꯣꯏꯁꯟ ꯍꯥꯏꯔꯣ ꯌꯦꯡꯁꯤ꯫ Who became the first African woman Secretary General of the Commonwealth of Nations? ꯁꯤ ꯑꯦꯁꯣꯁꯤꯌꯦꯁꯟ ꯑꯃꯅꯤ ꯃꯌꯥꯝ, ꯕ꯭ꯔꯤꯇꯤꯁꯀꯤ ꯍꯥꯟꯅ ꯑꯣꯏꯔꯝꯕꯅꯤ꯫ ꯃꯁꯤꯒꯤ ꯑꯍꯥꯟꯕ ꯑꯐ꯭ꯔꯤꯀꯥꯟ ꯅꯨꯄꯤꯅꯦꯕꯀꯣ, ꯋꯨꯃꯦꯟ ꯁꯦꯀ꯭ꯔꯦꯇꯔꯤꯁꯦ꯫ ꯑꯗꯣ ꯃꯁꯤꯒꯤ ꯁꯦꯀ꯭ꯔꯦꯇꯔꯤꯁꯦ ꯀꯅꯥꯅꯣ ꯍꯥꯏ? ꯅꯨꯄꯤ ꯑꯍꯥꯟꯕ ꯃꯌꯥꯝ ꯍꯥꯏꯔꯣ, ꯑꯟꯁꯔ ꯀꯔꯤ ꯑꯣꯏꯅꯤ? ꯄ꯭ꯔꯞ ꯄ꯭ꯔꯞ ꯍꯥꯏꯔꯣ꯫ भाई, जल्दी जल्दी बता दो꯫ ꯀꯔꯤ ꯑꯣꯏꯅꯤ ꯃꯌꯥꯝꯁꯦ? ꯁꯤꯒ ꯂꯩꯔꯦ ꯃꯁꯤꯒꯤ ꯑꯅꯤꯁꯨꯕ ꯀꯣꯏꯁꯟꯒꯤ ꯑꯟꯁꯔ ꯀꯣ, ꯁꯤꯔꯂꯤ ꯕꯣꯆꯦꯁꯦ ꯃꯁꯤ ꯃꯌꯥꯝ, ꯃꯁꯤꯅ ꯑꯟꯁꯔ ꯑꯣꯏꯔꯦ꯫ ꯁꯤ ꯀꯗꯥꯏꯒꯤꯅꯣ ꯍꯥꯏꯕꯗ ꯘꯥꯅꯥꯒꯤꯅꯦꯕꯀꯣ꯫ ꯁꯤ ꯈꯛꯇ ꯈꯪꯖꯤꯜꯂꯣ, ꯑꯇꯩ ꯃꯊꯧ ꯇꯥꯗꯦ꯫ ꯃꯊꯪꯒꯤ ꯃꯔꯤꯁꯨꯕ ꯀꯣꯏꯁꯟ ꯂꯩꯔꯦ, Where was the World Audio Visual and Entertainment Summit WAVES 2025 held ꯍꯥꯏꯌꯦ꯫ ꯁ꯭ꯀ꯭ꯔꯤꯟ ꯁꯦꯡꯗ꯭ꯔꯦ ꯍꯥꯏꯔꯤꯕ, ꯁ꯭ꯀ꯭ꯔꯤꯟ ꯁꯦꯡꯗ꯭ꯔꯦ ꯍꯥꯏꯔꯤꯁꯤ ꯀꯔꯤꯒꯤꯅꯣ ꯃꯌꯥꯝ ꯑꯝꯇ ꯌꯦꯡꯒꯦ, ꯉꯥꯏꯈꯣ꯫ ꯑꯗꯨꯗꯤ ꯁ꯭ꯀ꯭ꯔꯤꯟ ꯁꯦꯡꯗꯦ ꯍꯥꯏꯔꯤꯁꯤ꯫ ꯁ꯭ꯀ꯭ꯔꯤꯟ ꯁꯦꯡꯉꯤꯗ꯫ ꯉꯥꯏꯈꯣ ꯑꯝꯇꯪ ꯃꯌꯥꯝ ꯑꯗꯨꯗꯤꯀꯣ ꯁꯦꯡꯍꯟꯒꯦ ꯁꯤꯒ ꯍꯦꯟꯅ꯫ ꯃꯌꯥꯝ ꯌꯥꯔꯕ ꯌꯦꯡꯉꯣ, ꯍꯧꯖꯤꯛꯇꯤ ꯁꯦꯡꯂꯝꯃꯅꯤ, I think. ꯁꯦꯡꯉꯤ ꯅꯠꯇ꯭ꯔꯣ? ꯑꯗꯣ ꯁꯤ ꯑꯟꯁꯔ ꯀꯔꯤ ꯑꯣꯏꯅꯤ? Where was the World Audio Visual and the Entertainment Summit? ꯁꯤꯒꯁꯨ ꯈꯪꯉꯦ, World Audio Visual and Entertainment, AIꯒꯤ ꯑꯗꯒꯤ ꯃꯦꯗꯤꯌꯥꯒꯤ ꯃꯇꯥꯡꯒꯤ ꯁꯃꯤꯠ ꯑꯃꯈꯛ ꯇꯧꯈꯤꯕ꯫ ꯃꯗꯨꯒꯤ ꯁꯃꯤꯠꯇꯨ ꯀꯗꯥꯏꯗ ꯇꯧꯈꯤ ꯃꯌꯥꯝ? ꯃꯗꯨꯒꯤ ꯁꯃꯤꯠꯇꯨ ꯀꯗꯥꯏꯗ ꯇꯧꯈꯤ? ꯑꯟꯁꯔ ꯀꯔꯤ ꯑꯣꯏꯅꯤ ꯃꯌꯥꯝꯁꯦ? ꯑꯣꯞꯁꯟ ꯅꯝꯕꯔ Cꯁꯦ ꯃꯁꯤꯅ ꯑꯟꯁꯔ ꯑꯣꯏꯔꯦ, ꯃꯨꯝꯕꯥꯏꯗ ꯇꯧꯈꯤꯕꯀꯣ꯫ ꯃꯁꯤꯒꯤ ꯑꯟꯁꯔ ꯀꯔꯤ ꯑꯣꯏꯒꯅꯤ? ꯑꯣꯞꯁꯟ ꯅꯝꯕꯔ C꯫ ꯑꯗꯨ ꯁꯣꯔꯠꯇ ꯀꯔꯤ ꯍꯥꯏꯔꯦ? WAVES Summit 2025꯫ This is a part of summit and conferences. Which state launched the Jyoti scheme to educate migrant children ꯍꯥꯏꯌꯦ꯫ ꯖ꯭ꯌꯣꯇꯤ ꯁ꯭ꯀꯤꯝꯁꯦ ꯀꯔꯝꯕ ꯁ꯭ꯇꯦꯠꯇ ꯂꯣꯟꯆ ꯇꯧꯕꯅꯣ? ꯃꯥꯏꯒ꯭ꯔꯦꯟꯠ ꯍꯥꯏꯗꯤ ꯌꯨꯝ ꯍꯣꯡꯂꯛꯄ ꯑꯉꯥꯡꯁꯤꯡꯒꯤ, ꯍꯥꯏꯕꯗꯤ ꯃꯄꯥ ꯃꯃꯥꯁꯤꯡꯗꯣ ꯊꯕꯛ ꯇꯧꯕ ꯇꯥꯔꯒꯗꯤꯀꯣ, ꯃꯗꯨ ꯃꯈꯣꯏꯒꯤ ꯖ꯭ꯌꯣꯇꯤ ꯁ꯭ꯀꯤꯝ ꯍꯥꯏꯅ ꯑꯃꯈꯛ ꯂꯣꯟꯆ ꯇꯧꯋꯦꯕ꯫ ꯃꯗꯨꯒꯤ ꯁ꯭ꯀꯤꯝꯗꯨ ꯀꯗꯥꯏꯗꯅꯣ ꯃꯌꯥꯝ, ꯀꯔꯝꯕ ꯁ꯭ꯇꯦꯠꯇꯅꯣ? ꯈꯔ ꯅꯨꯡꯉꯥꯏꯕ ꯋꯥꯠꯂꯦ꯫ ꯀꯔꯤꯗꯅꯣ ꯅꯨꯡꯉꯥꯏꯕ ꯋꯥꯠꯂꯤꯁꯦ? ꯁꯤ ꯀꯔꯤꯗꯅꯣ ꯃꯌꯥꯝ? ꯃꯁꯤꯒꯤ ꯑꯟꯁꯔ ꯀꯔꯤ ꯑꯣꯏꯔꯒꯅꯤ? ꯀꯦꯔꯂꯥꯗꯀꯣ꯫ ꯃꯁꯤꯅ ꯄ꯭ꯔꯥꯏꯃꯥꯔꯤꯗꯀꯣ ꯐ꯭ꯔꯤ ꯄ꯭ꯔꯥꯏꯃꯥꯔꯤ ꯑꯦꯖꯨꯀꯦꯁꯟ ꯄ꯭ꯔꯣꯚꯥꯏꯗ ꯇꯧꯔꯤꯃꯦꯕꯀꯣ꯫ ꯄ꯭ꯔꯥꯏꯃꯥꯔꯤ ꯑꯦꯖꯨꯀꯦꯁꯟꯗ ꯐ꯭ꯔꯤ꯫ ꯌꯥꯔꯦꯀꯣ ꯃꯌꯥꯝ? ꯃꯊꯪꯒꯤ ꯀꯣꯏꯁꯟ ꯆꯠꯂꯁꯤ꯫ Who won gold in the men's javelin throw at the 2025 Doha Diamond League? ꯗꯣꯍꯥ diamond league 2025ꯇ gold medal ꯀꯅꯥꯅ ꯂꯧꯔꯝꯃꯤ? ꯑꯟꯁꯔ ꯀꯔꯤ ꯑꯣꯏꯅꯤ ꯍꯥꯏꯔꯣ ꯌꯦꯡꯁꯤ꯫ ꯃꯌꯥꯝ ꯀꯔꯤ ꯑꯣꯏꯅꯤ ꯁꯦ? ꯗꯣꯍꯥ ꯗꯥꯏꯃꯟ ꯂꯤꯒꯀꯤ ꯖꯨꯂꯤꯌꯟ ꯋꯦꯕꯔ ꯍꯥꯏꯔꯤꯁꯦ, ꯃꯁꯤꯅ ꯒꯣꯜ ꯃꯦꯗꯜ ꯂꯧꯔꯝꯃꯤ꯫ ꯃꯍꯥꯛꯁꯤ ꯀꯗꯥꯏꯒꯤꯅꯣ ꯃꯌꯥꯝꯁꯦ? ꯖꯔꯃꯅꯤꯒꯤꯅꯤ꯫ ꯑꯗꯨꯒꯤ ꯃꯇꯨꯡꯗ ꯅꯤꯔꯖ ꯆꯣꯄ꯭ꯔꯥꯅ ꯁꯤꯜꯚꯔꯅꯤ, ꯃꯥꯅ ꯁꯦꯀꯦꯟ ꯄ꯭ꯂꯦꯁꯅꯤ ꯀꯣ꯫ ꯑꯗꯨ ꯃꯥꯅ ꯂꯪꯂꯝꯃꯤꯁꯤ ꯀꯌꯥꯅꯣ? 90.23 ꯃꯤꯇꯔ꯫ ꯁꯤꯃ ꯈꯪꯖꯤꯜꯂꯨ꯫ ꯁꯤꯅ ꯑꯩꯈꯣꯏꯒꯤ ꯑꯦꯛꯖꯥꯝꯒꯤ ꯑꯦꯗꯨꯀ꯭ꯋꯤꯇꯤꯒꯤ ꯑꯅꯧꯕ ꯄꯦꯇꯔꯟꯒꯤ ꯃꯅꯨꯡꯗ ꯃꯇꯨꯡ ꯏꯟꯅ ꯃꯁꯤ ꯀꯣꯏꯁꯟꯁꯦ ꯂꯥꯛꯑꯦꯕꯀꯣ ꯁꯨꯃꯥꯏꯅ꯫ ꯃꯊꯪꯒꯤ ꯀꯣꯏꯁꯟ, ꯇꯔꯦꯠꯁꯨꯕ ꯀꯣꯏꯁꯟ ꯂꯩꯔꯦ꯫ Which state celebrated annual cultural festival Shirui Lily? You all know about this festival, Manipur. ꯁꯤꯔꯣꯏ ꯂꯤꯂꯤꯁꯦ ꯀꯗꯥꯏꯗꯅꯣ? ꯁꯤꯔꯣꯏ ꯐꯦꯁꯇꯤꯚꯦꯜ ꯃꯅꯤꯄꯨꯔꯗ ꯅꯠꯇ꯭ꯔꯣ ꯃꯌꯥꯝ? ꯌꯥꯔꯦꯀꯣ, ꯃꯊꯪꯒꯤ ꯀꯣꯏꯁꯟ ꯑꯃꯨꯛ ꯌꯦꯡꯉꯁꯤ꯫ Who has been appointed as the private secretary to Prime Minister Narendra Modi? ꯃꯣꯗꯤꯖꯤꯒꯤ ꯃꯍꯥꯛꯀꯤ ꯀꯔꯤ ꯍꯥꯏꯔꯤꯕ ꯄ꯭ꯔꯥꯏꯚꯦꯠ ꯁꯦꯀ꯭ꯔꯦꯇꯔꯤ ꯀꯅꯥꯅꯣ? ꯅꯤꯙꯤ ꯇꯤꯋꯥꯔꯤꯁꯦ, ꯃꯁꯤꯅ ꯑꯟꯁꯔ ꯑꯣꯏꯔꯅꯤ ꯃꯌꯥꯝ꯫ ꯅꯤꯙꯤ ꯇꯤꯋꯥꯔꯤꯁꯦ, ꯃꯁꯤꯅ ꯅꯔꯦꯟꯗ꯭ꯔ ꯃꯣꯗꯤ ꯁꯥꯍꯕꯀꯤ, ꯕꯤꯁ꯭ꯋꯒꯨꯔꯨꯒꯤ ꯃꯍꯥꯛꯀꯤꯁꯦ ꯀꯅꯥꯅꯣ? ꯄ꯭ꯔꯥꯏꯚꯦꯠ ꯁꯦꯀ꯭ꯔꯦꯇꯔꯤꯅꯤ꯫ ꯌꯥꯔꯕ? ꯃꯊꯪꯗ ꯌꯦꯡꯁꯤ, who became the first Indian to score 13,000 runs in T20 cricket? T20 ꯀ꯭ꯔꯤꯀꯦꯠꯇ ꯏꯟꯗꯤꯌꯥꯒꯤ ꯑꯍꯥꯟꯕ 13,000 ꯔꯟ ꯊꯣꯡꯕꯁꯤ ꯀꯅꯥꯅꯣ? ꯁꯤ ꯑꯟꯁꯔ ꯀꯔꯤ ꯑꯣꯏꯒꯅꯤ ꯃꯌꯥꯝ? ꯚꯤꯔꯥꯠ ꯀꯣꯍꯂꯤ ꯅꯠꯇ꯭ꯔꯥ? ꯚꯤꯔꯥꯠ ꯀꯣꯍꯂꯤꯁꯦ ꯃꯍꯥꯛꯄꯨ ꯀꯔꯤ ꯍꯥꯏꯔꯒꯁꯨ ꯈꯪꯅꯩ? ꯔꯟ ꯃꯁꯤꯟ ꯍꯥꯏꯔꯒꯁꯨ ꯈꯪꯅꯕꯅꯤꯀꯣ꯫ ꯔꯟ ꯃꯁꯤꯟ꯫ ꯌꯥꯔꯦ? ꯌꯥꯔꯦꯀꯣ ꯃꯌꯥꯝ? ꯃꯊꯪꯒꯤ ꯀꯣꯏꯁꯟ ꯆꯠꯂꯁꯤ꯫ Which country is set to host the 2035 FIFA Women's World Cup? ꯍꯥꯏ, 2035 ꯐꯤꯐꯥꯒꯤ ꯅꯨꯄꯤꯒꯤ ꯋꯥꯔꯜ ꯀꯞꯁꯦ ꯀꯔꯝꯕ ꯀꯟꯇ꯭ꯔꯤꯅ ꯍꯣꯁ ꯇꯧꯅꯤ ꯍꯥꯏ? ꯃꯁꯤꯒꯤ ꯑꯟꯁꯔ ꯀꯔꯤ ꯑꯣꯏꯒꯅꯤ? UK, United Kingdom꯫ Option B is the correct answer. ꯌꯥꯔꯦ ꯀꯣ? ꯁꯤ ꯂꯣꯏꯅ ꯅꯈꯣꯏꯒꯤ ꯅꯣꯠ ꯐꯪꯒꯅꯤ ꯃꯌꯥꯝꯁꯦ꯫ ꯃꯊꯪꯒꯤ ꯀꯣꯏꯁꯟ ꯍꯥꯏꯔꯣꯁꯦ꯫ Government of India launch National Critical Minerals Mission, NCMM, with outlay of. ꯁꯔꯀꯥꯔꯅ, ꯑꯩꯈꯣꯏꯒꯤ ꯚꯥꯔꯠ ꯁꯔꯀꯥꯔꯅꯀꯣ, NCMM ꯍꯥꯏꯅ ꯃꯤꯁꯟ ꯑꯃꯈꯛ, ꯃꯤꯅꯔꯦꯜ ꯂꯧꯊꯣꯛꯄꯒꯤ, ꯃꯁꯤꯗꯒꯤ ꯑꯩꯈꯣꯏꯅꯀꯣ, ꯑꯩꯈꯣꯏꯅ ꯍꯥꯏꯕꯗꯤ ꯏꯂꯦꯛꯇ꯭ꯔꯤꯛ ꯚꯦꯍꯤꯀꯜ, ꯑꯗꯒꯤ ꯕꯦꯇ꯭ꯔꯤ ꯃꯦꯅꯨꯐꯦꯛꯆꯔꯤꯡ, ꯋꯤꯟ ꯇꯔꯕꯥꯏꯟꯁ, ꯅꯨꯡꯁꯤꯠꯀꯤꯗꯣ, ꯃꯗꯨꯏꯗꯨ ꯀꯩꯅꯣ ꯁꯦꯝꯕꯒꯤꯅꯦꯕꯀꯣ꯫ ꯃꯗꯨꯏꯗꯨꯗ ꯂꯨꯄꯥ ꯀꯌꯥꯅꯣ ꯍꯥꯏ ꯃꯈꯣꯏꯅ ꯁꯔꯀꯥꯔꯅ ꯊꯥꯗꯔꯤꯁꯦ? ꯂꯨꯄꯥ 34,300 ꯀ꯭ꯔꯣꯔꯅꯦ ꯃꯌꯥꯝ꯫ ꯁꯤ ꯑꯟꯁꯔ ꯀꯔꯤ ꯑꯣꯏꯔꯒꯅꯤ? ꯑꯣꯞꯁꯟ ꯅꯝꯕꯔ Aꯁꯦ ꯃꯁꯤꯅ ꯑꯟꯁꯔ ꯑꯣꯏꯔꯦ꯫ ꯌꯥꯔꯕ ꯃꯌꯥꯝꯁꯦ? ꯌꯥꯔꯦꯀꯣ? ꯃꯊꯪꯒꯤ ꯀꯣꯏꯁꯟ 12ꯁꯨꯕ, which state government established the Doctor Bhimrao Ambedkar Abhayaranya as a new wildlife sanctuary? ꯑꯅꯧꯕ ꯋꯥꯏꯜꯗꯂꯥꯏꯐ ꯁꯦꯡꯆꯨꯋꯥꯔꯤ ꯑꯃꯈꯛ ꯂꯣꯟꯆ ꯇꯧꯈ꯭ꯔꯦꯕꯀꯣ꯫ ꯀꯔꯤ ꯃꯃꯤꯡ ꯍꯥꯏꯔꯤꯕ? ꯗꯥꯛꯇꯔ ꯚꯤꯝꯔꯥꯎ ꯑꯝꯕꯦꯗꯀꯔ ꯑꯚꯌꯥꯔꯟ ꯀꯣ꯫ ꯃꯗꯨꯒꯤ ꯋꯥꯏꯜꯗꯂꯥꯏꯐ ꯁꯦꯡꯆꯨꯋꯥꯔꯤꯗꯣ ꯀꯔꯝꯕ ꯁ꯭ꯇꯦꯠꯇꯅꯣ ꯃꯌꯥꯝ? ꯃꯁꯤꯒꯤ ꯃꯁꯤ ꯀꯗꯥꯏꯗ ꯑꯣꯏꯒꯅꯤ ꯃꯌꯥꯝꯁꯦ? 12ꯁꯤꯒꯤ ꯑꯟꯁꯔ ꯑꯣꯏꯔꯅꯤ ꯃꯙ꯭ꯌ ꯄ꯭ꯔꯗꯦꯁꯇꯀꯣ꯫ ꯃꯁꯤꯒꯤ ꯁꯥꯏꯖ ꯀꯌꯥꯅꯣ ꯍꯥꯏꯔꯒꯗꯤ 258 ꯁ꯭ꯀ꯭ꯋꯥꯔ ꯀꯤꯂꯣꯃꯤꯇꯔ ꯀꯣ, 258 ꯁ꯭ꯀ꯭ꯋꯥꯔ ꯀꯤꯂꯣꯃꯤꯇꯔ꯫ ꯀꯔꯝꯕ ꯗꯤꯁꯇ꯭ꯔꯤꯛꯇꯅꯣ ꯍꯥꯏꯔꯒꯅ ꯁꯥꯒꯔ ꯗꯤꯁꯇ꯭ꯔꯤꯛ ꯍꯥꯏꯔꯤꯗꯣꯀꯣ꯫ ꯁꯥꯒꯔ ꯀꯤꯅꯥꯔꯦ ꯁꯦ ꯍꯥꯏꯅ ꯏꯁꯩ ꯂꯩꯕꯗꯣ꯫ ऑप्शन नंबर A होगा बबुआ। ठीक है, चलो next question. Kumudini Lakhia was famous for which classical dance form high. ꯀꯨꯃꯨꯗꯤꯅꯤ ꯂꯈꯤꯌꯥꯁꯦ ꯀꯔꯝꯕ ꯗꯥꯟꯁ ꯐꯣꯝ, ꯀ꯭ꯂꯥꯁꯤꯀꯦꯜ ꯗꯥꯟꯁ ꯅꯤꯄꯥꯜ ꯂꯩꯕꯗ ꯃꯗꯨꯒꯤ ꯃꯅꯨꯡꯗ ꯀꯔꯝꯕ ꯗꯥꯟꯁ ꯐꯣꯝꯒ ꯃꯔꯤ ꯂꯩꯅꯩ? ꯑꯟꯁꯔ ꯀꯔꯤ ꯑꯣꯏꯒꯅꯤ ꯍꯥꯏꯔꯣ ꯌꯦꯡꯁꯤ꯫ ꯀꯨꯃꯨꯗꯤꯅꯤ ꯂꯈꯤꯌꯥꯁꯦ ꯀꯔꯝꯕ ꯗꯥꯟꯁ ꯐꯣꯝꯒ ꯃꯔꯤ ꯂꯩꯅꯩ ꯃꯌꯥꯝ? ꯀꯊꯛ꯫ ꯀꯊꯛꯀ ꯃꯔꯤ ꯂꯩꯅꯩ꯫ ꯌꯥꯔꯕꯁꯦ? ꯑꯗꯣ ꯃꯍꯥꯛ ꯑꯁꯤ ꯂꯩꯈꯤꯗ꯭ꯔꯦ ꯃꯌꯥꯝ꯫ ꯑꯗꯣ ꯃꯍꯥꯛꯅ ꯑꯦꯋꯥꯔꯗ ꯑꯃꯅꯤꯈꯛ ꯐꯪꯉꯝꯃꯤ꯫ ꯃꯗꯨꯒꯤ ꯑꯦꯋꯥꯔꯗꯁꯤꯡꯗꯨ ꯌꯦꯡꯉꯨ꯫ ꯄꯗꯃ ꯁ꯭ꯔꯤ ꯂꯩꯔꯦꯀꯣ꯫ ꯄꯗꯃ ꯁ꯭ꯔꯤꯅ ꯀꯔꯝꯕ ꯆꯍꯤꯗ? 1987ꯗ꯫ ꯑꯗꯨꯒꯤ ꯃꯇꯨꯡꯗ ꯄꯗꯃ ꯚꯨꯁꯟ, ꯄꯗꯃ ꯚꯨꯁꯟ, ꯄꯗꯃ ꯚꯨꯁꯟꯁꯤꯅ ꯀꯔꯝꯕ ꯆꯍꯤꯗ? 2010ꯗ꯫ ꯁꯤꯃ ꯈꯪꯖꯤꯜꯂꯣ꯫ ꯌꯥꯔꯦꯀꯣ? ꯀꯨꯃꯨꯗꯤꯅꯤ ꯂꯈꯤꯌꯥꯁꯦ꯫ ꯃꯊꯪꯒꯤ ꯀꯣꯏꯁꯟ ꯑꯃꯨꯛ ꯆꯠꯂꯁꯤ꯫ Who won the 2024-25 Indian Super League title? ISL सबको पता होगा꯫ ISL ꯀꯔꯤꯒꯤꯅꯣ ꯍꯥꯏꯗꯤ ꯐꯨꯠꯕꯣꯜꯁꯤꯗꯤ ꯃꯅꯤꯄꯨꯔ ꯌꯥꯝ ꯄꯥꯝꯅꯕꯅꯦꯕꯀꯣ꯫ ꯑꯗꯨꯅ ꯅꯈꯣꯏ ꯈꯪꯂꯝꯒꯅꯤ ꯃꯌꯥꯝ ꯀꯣ꯫ ꯈꯪꯗ꯭ꯔꯣꯁꯦ? ꯀꯅꯥꯅꯣ ꯁꯤꯒꯤ ꯋꯤꯅꯔꯁꯤ ꯀꯅꯥꯅꯣ ꯃꯌꯥꯝꯁꯦ? ꯋꯤꯅꯔꯁꯦ ꯃꯣꯍꯟ ꯕꯒꯥꯟꯂ ꯕꯦꯡꯒꯂꯨꯔꯨ FCꯔ? I think ꯁꯤ ꯑꯣꯏꯔꯅꯤ, ꯃꯣꯍꯟ ꯕꯒꯥꯟ꯫ ꯃꯣꯍꯟ ꯕꯒꯥꯟꯒ ꯀꯅꯥꯒ ꯁꯥꯟꯅꯔꯤꯕ? ꯚꯔꯁꯦꯁ ꯕꯦꯡꯒꯂꯨꯔꯨ FC ꯀꯣ꯫ ꯋꯤꯅꯔꯗꯤ ꯃꯣꯍꯟ ꯕꯒꯥꯟ ꯑꯣꯏꯔꯦ꯫ ꯃꯣꯍꯟ ꯕꯦꯡꯒꯟ ꯍꯥꯏꯅ ꯇꯧꯗ꯭ꯔꯣ? ꯏꯁ ꯕꯦꯡꯒꯟ, ꯃꯣꯍꯟ ꯕꯦꯡꯒꯟ, ꯏꯟꯗꯤꯌꯥꯁꯤ ꯆꯥꯎꯈꯠꯂꯝꯅꯤ ꯌꯥꯝꯅ꯫ Recently, which country hosted the multinational air combat exercise ꯍꯥꯏꯌꯦꯀꯣ꯫ ꯁꯤ ꯑꯦꯌꯥꯔ ꯐꯣꯔꯁꯀꯤ ꯑꯦꯛꯁꯔꯁꯥꯏꯁꯅꯤ, ꯃꯤꯂꯤꯇꯔꯤ ꯑꯦꯛꯁꯔꯁꯥꯏꯁꯀꯤ ꯃꯌꯥꯝ꯫ ꯗꯤꯖꯔꯠ ꯐ꯭ꯂꯦꯒ ꯍꯥꯏꯔꯤꯁꯦ, ꯗꯤꯖꯔꯠ ꯐ꯭ꯂꯦꯒꯁꯦ ꯀꯔꯝꯕꯅ? ꯁꯣ ꯗꯤꯖꯔꯠ ꯐ꯭ꯂꯦꯒ 10ꯁꯦ ꯀꯣ, which country hosted the multinational combat exercise, air combat exercise ꯍꯥꯏ ꯀꯔꯝꯕ ꯍꯣꯁ ꯇꯧꯔꯝꯃꯤ ꯍꯥꯏꯕꯅꯦꯕꯀꯣ꯫ ꯗꯤꯖꯔꯠ ꯐ꯭ꯂꯦꯒ 10ꯁꯦ ꯀꯔꯝꯕ ꯀꯟꯇ꯭ꯔꯤꯗ ꯍꯣꯁ ꯇꯧꯔꯝꯃꯤ ꯃꯌꯥꯝ? UAE ꯂꯩꯔꯦ, ꯑꯗꯒꯤ ꯁꯥꯎꯗꯤ ꯑꯔꯥꯕꯤꯌꯥ ꯂꯩꯔꯦ, ꯏꯟꯗꯤꯌꯥꯒꯅꯤ ꯇꯧꯔꯤꯁꯤꯀꯣ ꯃꯌꯥꯝ꯫ ꯏꯟꯗꯤꯌꯥꯒ ꯑꯗꯨ ꯁꯤ ꯑꯟꯁꯔ ꯀꯔꯤ ꯑꯣꯏꯒꯅꯤ? ꯁꯤ ꯌꯨꯅꯥꯏꯇꯦꯗ ꯑꯔꯕ ꯑꯦꯃꯤꯔꯦꯠꯁꯦ ꯁꯤꯒ ꯂꯩꯔꯦ, UAE, ꯃꯁꯤꯅ ꯑꯟꯁꯔ ꯑꯣꯏꯔꯦ꯫ ꯌꯥꯔꯕ? ꯏꯟꯗꯤꯌꯟ ꯑꯦꯌꯔ ꯐꯣꯔꯁꯀ ꯀꯣ꯫ ꯃꯊꯪꯒꯤ ꯑꯃꯨꯛ ꯀꯣꯏꯁꯟ ꯆꯠꯂꯁꯤ꯫ Who has been appointed as Director of Enforcement Directorate high. Enforcement ꯗꯤꯔꯦꯛꯇꯣꯔꯦꯠꯀꯤ, ꯏꯟꯐꯣꯔꯁꯃꯦꯟ ꯍꯥꯏꯗꯤ ꯃꯅꯤ ꯂꯣꯟꯗꯔꯤꯡ, ꯃꯄꯥꯟꯗ ꯄꯩꯁꯥ ꯊꯥꯗꯣꯛ ꯊꯥꯖꯤꯟ, ꯗꯣ ꯅꯝꯕꯔꯤ ꯀꯔꯕꯥꯔ ꯇꯧꯕꯁꯤꯡꯗꯣ, ꯃꯗꯨꯒꯤ ꯀꯩꯅꯣ ꯑꯃꯁꯨ ꯂꯩꯀꯣ꯫ ꯑꯩꯈꯣꯏꯒꯤ ꯗꯥꯏꯔꯦꯛ ꯃꯐꯝ ꯑꯃ ꯂꯩ, ꯍꯥꯏꯗꯤ ꯀꯝꯄꯦꯅꯤꯅꯤ, ꯁꯔꯀꯥꯔꯒꯤꯅꯤꯀꯣ꯫ ꯃꯁꯤꯒꯤ ꯗꯥꯏꯔꯦꯛꯇꯔꯁꯤ ꯀꯅꯥꯅꯣ? ꯏꯟꯐꯣꯔꯁꯃꯦꯟ ꯗꯥꯏꯔꯦꯛꯇꯣꯔꯦꯠꯀꯤꯁꯦ ꯃꯌꯥꯝ ꯀꯔꯤ ꯑꯣꯏꯅꯤ ꯁꯤꯒꯤꯁꯦ? ꯔꯥꯍꯨꯜ ꯅꯕꯤꯟꯁꯦ, ꯑꯣꯞꯁꯟ ꯅꯝꯕꯔ Bꯁꯦ, ꯃꯁꯤꯅ ꯑꯟꯁꯔ ꯑꯣꯏꯔꯦ꯫ ꯔꯥꯍꯨꯜ ꯅꯕꯤꯟ, option number B is the right answer. ꯑꯗꯣ ꯁꯤꯒꯤ ꯏꯟꯐꯣꯔꯁꯃꯦꯟ ꯗꯤꯔꯦꯛꯇꯣꯔꯦꯠꯁꯦ ꯀꯔꯝꯕ ꯃꯤꯅꯤꯁꯇ꯭ꯔꯤꯒꯤ ꯑꯟꯗꯔꯗ ꯆꯜꯂꯤ ꯍꯥꯏꯔꯒꯗꯤ ꯃꯁꯤꯃꯁꯨ ꯈꯪꯖꯤꯜꯂꯨ, ꯃꯤꯅꯤꯁꯇ꯭ꯔꯤ ꯑꯣꯐ ꯀꯣ, ꯃꯤꯅꯤꯁꯇ꯭ꯔꯤ ꯑꯣꯐ ꯔꯦꯚꯤꯅ꯭ꯌꯨ, ꯃꯁꯤꯒꯤ ꯃꯈꯥꯗ ꯆꯜꯂꯤ, ꯃꯤꯅꯤꯁꯇ꯭ꯔꯤ ꯑꯣꯐ ꯔꯦꯚꯤꯅ꯭ꯌꯨ꯫ ꯌꯥꯔꯦꯀꯣ ꯃꯌꯥꯝ? ꯃꯊꯪꯒꯤ ꯀ꯭ꯋꯦꯁꯆꯟ ꯆꯠꯂꯁꯤ꯫ Which application won the PM's Award for Excellence in Public Administration 2024? ꯀꯔꯝꯕ ꯑꯦꯄ꯭ꯂꯤꯀꯦꯁꯟꯅ ꯄ꯭ꯔꯥꯏꯝ ꯃꯤꯅꯤꯁꯇꯔ ꯑꯦꯋꯥꯔꯗ ꯐꯪꯂꯝꯃꯤ ꯍꯥꯏꯔꯤꯕꯀꯣ? ꯄꯕ꯭ꯂꯤꯛ ꯑꯦꯗꯃꯤꯅꯤꯁꯇ꯭ꯔꯦꯁꯟ, ꯃꯌꯥꯝꯒꯤ ꯁꯦꯕꯥ ꯇꯧꯕꯗ, ꯁꯣꯁꯥꯏꯇꯤꯗ, ꯁꯣꯁꯦꯜꯗ, ꯄꯣꯁꯟ ꯇ꯭ꯔꯦꯀꯔꯔ, ꯑꯥꯔꯣꯒ꯭ꯌ ꯁꯦꯇꯨꯔ, ꯎꯃꯪꯂ, ꯗꯤꯖꯤ ꯂꯣꯀꯔꯔ? बताओ भाई, जल्दी बताओ꯫ ꯑꯉꯥꯡꯁꯤꯡ ꯄꯤꯖ ꯄꯤꯊꯛ ꯇꯧꯕꯗꯣ ꯈꯪꯗ꯭ꯔꯣ ꯅꯈꯣꯏ ꯃꯌꯥꯝ? ꯄꯣꯁꯟ ꯇ꯭ꯔꯦꯀꯔ ꯅꯠꯇ꯭ꯔꯣ ꯁꯦ? ꯑꯉꯥꯡꯁꯤꯡ ꯄꯤꯖ ꯄꯤꯊꯛ ꯇꯧꯕ, ꯑꯗꯒꯤ ꯑꯩꯈꯣꯏꯒꯤ, ꯀꯔꯤ ꯍꯥꯏ, ꯄ꯭ꯔꯦꯒꯅꯦꯟ ꯋꯨꯃꯦꯟꯁꯤꯡꯒꯤꯁꯨ, ꯃꯈꯣꯏꯒꯤꯁꯨ ꯌꯥꯎꯔꯤꯕꯀꯣ, ꯑꯉꯥꯡꯒ ꯑꯗꯩ ꯄ꯭ꯔꯦꯒꯅꯦꯟ ꯋꯨꯃꯦꯟꯒ꯫ ꯑꯗꯒꯤ ꯑꯗ ꯃꯁꯤꯅ ꯃꯤꯅꯤꯁꯇ꯭ꯔꯤ ꯍꯥꯏꯔꯒꯅ Ministry of Women and Child Development, ꯃꯁꯤꯒꯤ ꯃꯤꯅꯤꯁꯇ꯭ꯔꯤꯗ ꯆꯜꯂꯤꯕꯀꯣ, Ministry of Women and Child Development꯫ ꯃꯁꯤꯁꯨ ꯂꯥꯛꯄꯅꯤ ꯑꯦꯛꯖꯥꯝꯗ, Ministry of Women and Child Development꯫ ꯃꯈꯥ ꯇꯥꯕ ꯆꯠꯂꯁꯤ꯫ Where is India's first quantum computing village being established? ꯍꯥꯏ꯫ ꯀꯝꯄ꯭ꯌꯨꯇꯤꯡ ꯚꯤꯂꯦꯖ ꯏꯟꯗꯤꯌꯥꯒꯤ ꯑꯃꯈꯛ ꯁꯦꯝꯈ꯭ꯔꯦ ꯃꯌꯥꯝ, ꯑꯗꯨꯏꯗꯨ ꯀꯔꯝꯕ ꯚꯤꯂꯦꯖꯇꯅꯣ ꯍꯥꯏ? ꯑꯟꯁꯔ ꯀꯔꯤ ꯑꯣꯏꯅꯤ ꯍꯥꯏꯔꯣ ꯌꯦꯡꯁꯤ꯫ ꯁꯤ ꯑꯟꯁꯔ ꯀꯔꯤ ꯑꯣꯏꯅꯤ ꯃꯌꯥꯝ? ꯑꯃꯔꯥꯕꯇꯤ ꯍꯥꯏꯔꯤꯗꯣ ꯃꯗꯨꯒꯤ ꯃꯐꯝꯗꯨꯗꯀꯣ꯫ ꯀꯗꯥꯏꯗꯅꯣ ꯑꯃꯔꯥꯕꯇꯤꯁꯦ? ꯑꯟꯙ꯭ꯔ ꯄ꯭ꯔꯗꯦꯁ, ꯑꯟꯙ꯭ꯔ ꯄ꯭ꯔꯗꯦꯁ꯫ ꯌꯥꯔꯦꯀꯣ? ꯃꯊꯪꯒꯤ 19ꯁꯨꯕ ꯀ꯭ꯋꯦꯁꯆꯟ, who has been honoured with the Lata Dinanath Mangeshkar Award? ऐ मेरे वतन के लोगो ꯍꯥꯏꯅ ꯂꯩꯕꯗꯣ, तुम भूल गए꯫ ꯃꯁꯤꯒꯤ ꯑꯟꯁꯔ ꯀꯔꯤ ꯑꯣꯏꯔꯒꯅꯤ ꯃꯌꯥꯝꯁꯦ? ꯀꯨꯃꯥꯔ ꯃꯪꯒꯂꯝ ꯕꯤꯔꯂꯥ꯫ ꯁꯤꯒꯤꯁꯤ ꯆꯤꯌꯥꯔꯃꯦꯟ ꯑꯣꯐ ꯑꯗꯤꯇ꯭ꯌ ꯕꯤꯔꯂꯥ ꯒ꯭ꯔꯨꯞꯅꯦꯕꯀꯣ, Chairman of Aditya Birla Group, Chairman of Aditya Birla Groupꯀꯤ ꯆꯤꯌꯥꯔꯃꯦꯟꯅꯦ ꯃꯌꯥꯝ꯫ ꯌꯥꯔꯦꯀꯣ? जब घायल हुआ हिमालय, ꯔꯦꯚꯤꯅ꯭ꯌꯨ ꯁꯦꯀ꯭ꯔꯦꯇꯔꯤ ꯏꯟꯗꯤꯌꯥꯒꯤ 2025ꯇ ꯀꯅꯥꯅꯣ ꯑꯩ ꯁꯦꯂꯦꯛꯁꯟ ꯇꯧꯔꯝꯃꯤꯁꯤ? ꯑꯔꯕꯤꯟ ꯁ꯭ꯔꯤꯕꯥꯁꯇꯕꯂꯥ, ꯑꯖꯦ ꯁꯦꯊꯂꯥ, ꯕꯨꯝꯂꯣꯟꯃꯥꯡ ꯕꯣꯜꯅꯥꯝꯂꯥ, ꯑꯔꯨꯅꯤꯁ ꯆꯥꯎꯂꯥꯔꯥ? कौन है, बताओ भाई, जल्दी बता दो। ꯔꯦꯚꯤꯅ꯭ꯌꯨ ꯁꯦꯀ꯭ꯔꯦꯇꯔꯤꯁꯤ ꯃꯌꯥꯝ ꯀꯔꯤ ꯑꯣꯏꯒꯅꯤ? ꯑꯔꯕꯤꯟ ꯁ꯭ꯔꯤꯕꯥꯁꯇꯕꯁꯦ 20ꯒꯤ ꯑꯣꯞꯁꯟ ꯅꯝꯕꯔ Aꯁꯦ ꯃꯁꯤꯅ ꯑꯟꯁꯔ ꯑꯣꯏꯔꯦ꯫ ꯌꯥꯔꯦꯀꯣ? ꯃꯌꯥꯝ ꯚꯣꯏꯁꯇꯤ ꯇꯥꯕ ꯅꯠꯇ꯭ꯔꯥ? ꯃꯊꯪꯒꯤ ꯀꯣꯏꯁꯟ ꯆꯠꯂꯁꯤ꯫ Who became the first Indian to win the Ramsar Award for wetland wise use ꯍꯥꯏ꯫ ꯋꯦꯠꯂꯦꯟ ꯋꯥꯏꯁꯇꯀꯣ, ꯏꯟꯗꯤꯌꯥꯒꯤ ꯀꯅꯥꯅꯣ ꯑꯍꯥꯟꯕ ꯔꯥꯝꯁꯔ ꯑꯦꯋꯥꯔꯗ ꯐꯪꯕꯁꯦ? ꯁꯤ ꯑꯟꯁꯔ ꯀꯔꯤ ꯑꯣꯏꯒꯅꯤ ꯃꯌꯥꯝ? ꯃꯁꯤꯒꯤ ꯑꯟꯁꯔ ꯖꯦꯁ꯭ꯔꯤ ꯚꯦꯡꯀꯇꯦꯁꯟ, ꯁꯤ ꯑꯟꯁꯔ ꯑꯣꯏꯔꯅꯤꯀꯣ꯫ ꯁꯤꯒꯗꯨ ꯌꯥꯝ ꯑꯦꯛꯁꯄ꯭ꯂꯦꯟ ꯇꯧꯕꯒꯤ ꯃꯊꯧ ꯇꯥꯗꯦ ꯃꯌꯥꯝ꯫ ꯃꯊꯪ answer, Maritime Bilateral Exercise Indira 2025 conducted between India and which country ꯍꯥꯏ꯫ ꯁꯤ ꯅꯦꯚꯤꯒꯤꯅꯦꯕ, ꯏꯟꯗꯤꯔꯥ 2025ꯁꯦ ꯏꯟꯗꯤꯌꯥꯒ ꯀꯔꯝꯕ ꯀꯟꯇ꯭ꯔꯤꯒꯅꯣ ꯃꯌꯥꯝ, ꯀꯩꯅꯣ ꯑꯦꯛꯁꯔꯁꯥꯏꯁ ꯇꯧꯔꯝꯃꯤꯁꯦ ꯀꯣ? ꯏꯟꯗꯤꯌꯥꯒ ꯀꯔꯝꯕ ꯀꯟꯇ꯭ꯔꯤꯒꯅꯣ? ꯑꯟꯁꯔ ꯀꯔꯤ ꯑꯣꯏꯅꯤ ꯍꯥꯏꯔꯣ ꯌꯦꯡꯁꯤ꯫ ꯏꯟꯗꯤꯔꯥ 2025 ꯍꯥꯏꯕ꯫ ꯁꯤ ꯑꯟꯁꯔ ꯀꯔꯤ ꯑꯣꯏꯒꯅꯤ ꯃꯌꯥꯝꯁꯦ? ꯔꯁꯤꯌꯥꯒ ꯏꯟꯗꯤꯌꯥꯒ, ꯏꯟꯗꯤꯌꯥꯟ ꯅꯦꯚꯤꯒ ꯔꯁꯤꯌꯥꯒ꯫ ꯂꯣꯀꯦꯁꯟꯅ ꯀꯌꯥꯗꯅꯣ? 14ꯁꯨꯕꯅꯤ, 14 ꯏꯗꯤꯁꯟꯅꯤꯀꯣ꯫ ꯂꯣꯀꯦꯁꯟꯅ ꯀꯗꯥꯏꯗꯅꯣ? Chennai and the Bay of Bengal. Chennai and the Bay of Bengal. ꯌꯥꯔꯦꯀꯣ? Chennai and Bay of Bengal ꯁꯤꯅ ꯌꯥꯔꯅꯤ꯫ ꯃꯊꯪꯒꯤ ꯀꯣꯏꯁꯟ ꯂꯩꯔꯦ꯫ In June 2025, who has been elected as the first female and African president of in the International Olympic Committee, IOCꯒꯤ ꯅꯨꯄꯤ ꯀꯣ, ꯑꯍꯥꯟꯕ ꯐꯤꯃꯦꯜ ꯑꯐ꯭ꯔꯤꯀꯥꯟꯁꯨ ꯑꯣꯏꯕ, ꯑꯦꯟ ꯑꯐ꯭ꯔꯤꯀꯥꯟ ꯅꯨꯄꯤꯁꯨ ꯑꯣꯏꯕ, ꯑꯐ꯭ꯔꯤꯀꯥꯟꯒꯤꯁꯨ ꯑꯣꯏꯕ, ꯑꯗꯨ ꯁꯤ ꯀꯅꯥꯅꯣ? ꯀ꯭ꯔꯤꯁꯇꯤ ꯀꯣꯚꯦꯟꯇ꯭ꯔꯤꯁꯦ ꯃꯁꯤꯅ ꯑꯟꯁꯔ ꯑꯣꯏꯔꯅꯤ꯫ Option number D हो जाएगा। ꯑꯣꯞꯁꯟ ꯅꯝꯕꯔ Dꯁꯤꯅ ꯃꯌꯥꯝ ꯑꯟꯁꯔ ꯑꯣꯏꯔꯦ꯫ ꯃꯤ ꯀꯌꯥ ꯂꯥꯏꯚ ꯂꯩꯕꯅꯣ? 131 ꯈꯛꯇꯅꯤ ꯉꯁꯤ ꯃꯤ ꯃꯁꯤꯡ ꯂꯤꯛꯏ ꯃꯌꯥꯝ꯫ ꯀꯔꯤꯒꯤꯅꯣ? ꯀꯔꯦꯟ ꯑꯦꯐꯤꯌꯔꯁꯤ ꯃꯁꯤꯒꯤ ꯑꯆꯧꯕ ꯔꯣꯜ ꯂꯩꯕꯅꯤ ꯃꯌꯥꯝ꯫ ꯑꯗꯨ ꯂꯣꯏꯅꯗꯤ ꯁꯤ ꯑꯦꯛꯁꯄ꯭ꯂꯦꯟ ꯇꯧꯔꯗꯤ ꯀꯣꯏꯁꯟ 100ꯁꯦ ꯇꯥꯛꯄ ꯌꯥꯔꯣꯏ꯫ Nagoba Jatra festival has been celebrated in which state? ꯅꯥꯒꯣꯕꯥ ꯖꯇ꯭ꯔꯥꯁꯦ ꯀꯔꯝꯕ ꯁ꯭ꯇꯦꯠꯇ ꯁꯦꯂꯦꯕ꯭ꯔꯦꯠ ꯇꯧꯏ? ꯃꯌꯥꯝ ꯑꯟꯁꯔ ꯍꯥꯏꯔꯣ ꯌꯦꯡꯁꯤ꯫ ꯁꯤ ꯑꯟꯁꯔ ꯀꯔꯤ ꯑꯣꯏꯒꯅꯤ? ꯇꯦꯂꯪꯒꯅꯥꯗꯀꯣ, ꯇꯦꯂꯪꯒꯅꯥꯒꯤ ꯇ꯭ꯔꯥꯏꯕ ꯃꯃꯤꯡ ꯍꯪꯂꯛꯄ ꯇꯥꯔꯒꯗꯤ ꯒꯣꯟ ꯇ꯭ꯔꯥꯏꯕ ꯍꯥꯏꯅ ꯂꯩ꯫ ꯃꯈꯣꯏꯗꯅ ꯁꯦꯂꯦꯕ꯭ꯔꯦꯠ ꯇꯧꯕ ꯐꯦꯁꯇꯤꯚꯦꯜ ꯑꯃꯅꯤ ꯅꯥꯒꯣꯕꯥ ꯖꯥꯇ꯭ꯔꯥ ꯍꯥꯏꯔꯤꯁꯤ꯫ ꯌꯥꯔꯦꯀꯣ꯫ ꯃꯊꯪꯒꯤ ꯀ꯭ꯋꯦꯁꯆꯟ ꯌꯦꯡꯉꯨ꯫ Which ministry has introduced the SwaRail? Rail ꯍꯥꯏꯕ ꯋꯥꯔꯗ ꯌꯥꯎꯔꯤ꯫ ꯔꯦꯜ ꯃꯤꯟꯁ ꯀꯩꯅꯣ? ꯔꯦꯜ ꯃꯤꯟꯁ ꯇ꯭ꯔꯦꯟꯅꯦꯕꯀꯣ꯫ ꯁꯨꯄꯔ ꯑꯦꯞ, ꯑꯦꯞ ꯑꯃꯈꯛ, ꯃꯤꯅꯤꯁꯇ꯭ꯔꯤ ꯑꯃꯈꯛꯅ ꯄꯨꯊꯣꯛꯏ꯫ ꯃꯗꯨꯒꯤ ꯑꯦꯞ ꯑꯗꯨꯒꯤ ꯃꯃꯤꯡ ꯁ꯭ꯋꯥꯔꯦꯜ ꯍꯥꯏ꯫ ꯑꯗꯨꯒꯤꯗꯣ ꯀꯔꯤꯅꯣ? ꯁꯨꯄꯔ ꯑꯦꯞ ꯑꯃꯅꯦꯕ꯫ ꯃꯗꯨꯒꯤ ꯑꯦꯞꯁꯦ ꯀꯔꯝꯕ ꯃꯤꯅꯤꯁꯇ꯭ꯔꯤꯅꯣ? ꯃꯥꯅ ꯁ꯭ꯋꯥꯔꯦꯜ ꯍꯥꯏꯕꯅꯦ, ꯁꯤ ꯃꯤꯅꯤꯁꯇ꯭ꯔꯤ ꯑꯣꯐ ꯔꯦꯜꯋꯦꯁ ꯍꯥꯏꯔꯣꯏꯔꯣ? ꯁ꯭ꯋꯥꯔꯦꯜꯁꯦ ꯍꯥꯏꯗꯤ ꯑꯗꯨꯒꯨꯝꯕ ꯃꯈꯜꯒꯤ ꯑꯦꯞ ꯑꯃꯅꯤ꯫ ꯃꯁꯤꯗ ꯇ꯭ꯔꯦꯟꯒꯤ ꯑꯦꯅꯤ ꯐꯦꯁꯤꯂꯤꯇꯤ ꯂꯣꯏꯅ ꯄ꯭ꯂꯦꯠꯐꯣꯝ ꯑꯃꯗ ꯌꯥꯎꯕ ꯑꯦꯞ ꯑꯃꯅꯦꯕ꯫ ꯃꯗꯨꯅ ꯁ꯭ꯋꯥꯔꯦꯜ ꯍꯥꯏꯔꯦ꯫ ꯑꯗꯣ ꯃꯤꯅꯤꯁꯇ꯭ꯔꯤ ꯑꯣꯐ ꯇ꯭ꯔꯥꯟꯁꯄꯣꯔꯠꯁꯨ ꯅꯠꯇꯦ, ꯀꯝꯃ꯭ꯌꯨꯅꯤꯀꯦꯁꯟꯁꯨ ꯅꯠꯇꯦ, ꯍꯣꯝ ꯑꯦꯐꯤꯌꯔꯁꯨ ꯅꯠꯇꯦ꯫ Which country won the 2025 Under-19 Women's T20 World Cup high. Under 19ꯒꯤ T20 world ꯀꯞꯁꯦ 2025ꯇ ꯀꯅꯥꯅ ꯉꯝꯂꯝꯃꯤ? ꯑꯟꯁꯔ ꯀꯔꯤ ꯑꯣꯏꯅꯤ ꯃꯌꯥꯝ? ꯀ꯭ꯋꯦꯁꯆꯟ 26 ꯌꯧꯔꯦ, ꯍꯥꯏꯔꯛꯑꯣ ꯌꯦꯡꯁꯤ꯫ Under-19 Women's T20 world ꯀꯞꯁꯦ ꯁꯤꯒꯅꯦꯕꯀꯣ꯫ ꯏꯟꯗꯤꯌꯥꯅ ꯉꯝꯂꯝꯃꯤ꯫ ꯏꯟꯗꯤꯌꯥꯒ ꯀꯅꯥꯒꯅꯣ ꯃꯌꯥꯝꯁꯦ? ꯏꯟꯗꯤꯌꯥꯒ, India versus South Africa, India versus South Africa꯫ ꯍꯣꯁ ꯀꯟꯇ꯭ꯔꯤꯅ ꯀꯗꯥꯏꯗꯅꯣ? Under-19 Women's T20 World Cupꯁꯦ Malaysia, Malaysia, ꯃꯂꯦꯁꯤꯌꯥꯁꯦ A ꯌꯥꯎꯗꯕꯁꯨ ꯌꯥꯎꯏ, ꯑꯃꯨꯛꯃꯨꯛ A ꯌꯥꯎꯕꯁꯨ ꯌꯥꯎꯕꯅꯤ꯫ ꯃꯂꯦꯁꯤꯌꯥꯁꯨ ꯍꯥꯏꯕꯅꯦꯕꯀꯣ, ꯃꯂꯦꯁꯤꯌꯥ꯫ ꯑꯗꯣ ꯑꯦꯛꯆꯨꯋꯦꯜꯂꯤ ꯃꯊꯛꯀꯤꯁꯤꯅ ꯆꯨꯝꯃꯦ ꯃꯌꯥꯝ꯫ ꯌꯥꯔꯦꯀꯣ꯫ ꯃꯊꯪꯒꯤ ꯀ꯭ꯋꯦꯁꯆꯟ ꯌꯦꯡꯉꯨ꯫ Exercise Ekuverin 2025 has been conducted by India. Ekuverin ꯑꯦꯛꯁꯔꯁꯥꯏꯁꯁꯦ ꯏꯟꯗꯤꯌꯥꯒ ꯀꯅꯥꯒꯅꯣ ꯀꯩꯅꯣ ꯇꯧꯔꯤꯁꯦ, ꯑꯦꯛꯁꯔꯁꯥꯏꯁ ꯇꯧꯔꯤꯁꯦꯀꯣ? ꯃꯁꯤ ꯃꯤꯂꯤꯇꯔꯤ ꯑꯦꯛꯁꯔꯁꯥꯏꯁꯅꯤ ꯃꯌꯥꯝ, ꯃꯤꯂꯤꯇꯔꯤ ꯑꯦꯛꯁꯔꯁꯥꯏꯁ꯫ ꯒ꯭ꯌꯥꯟ ꯇꯥꯔꯕ? Joint military exercise. ꯁꯤ ꯀꯅꯥꯒꯅꯣ? ꯃꯥꯜꯗꯤꯞꯁꯇ, ꯃꯥꯜꯗꯤꯞꯁꯇꯅꯤ꯫ ꯂꯣꯀꯦꯁꯟꯁꯨ ꯁꯦꯝ ꯃꯥꯜꯗꯤꯞꯁꯇꯅꯦꯕꯀꯣ, ꯃꯐꯝꯁꯨ ꯁꯤꯒ꯫ ꯌꯥꯔꯦꯀꯣ ꯃꯌꯥꯝ, ꯃꯊꯪꯒꯤ ꯀ꯭ꯋꯦꯁꯆꯟ ꯆꯠꯂꯁꯤ꯫ India's first AI university will be set up in which state high. AI university, AI ꯈꯪꯉꯤꯀꯣ, ꯑꯥꯔꯇꯤꯐꯤꯁꯤꯌꯦꯜ ꯏꯟꯇꯦꯂꯤꯖꯦꯟꯁ ꯌꯨꯅꯤꯚꯔꯁꯤꯇꯤ ꯑꯃ ꯏꯟꯗꯤꯌꯥꯗ ꯀꯔꯝꯕ ꯀꯟꯇ꯭ꯔꯤꯗ ꯁꯦꯠ ꯑꯞ ꯇꯧꯒꯅꯤ ꯍꯥꯏ ꯃꯌꯥꯝ? ꯀꯔꯝꯕ ꯀꯟꯇ꯭ꯔꯤꯗꯅꯣ ꯍꯥꯏꯔꯣ ꯌꯦꯡꯁꯤ꯫ ꯃꯍꯥꯔꯥꯁꯇ꯭ꯔ ꯂꯩꯔꯦ, ꯀꯔꯅꯥꯇꯀꯥ ꯂꯩꯔꯦ, ꯒꯨꯖꯔꯥꯠ ꯂꯩꯔꯦ, ꯇꯥꯃꯤꯜ ꯅꯥꯗꯨ ꯂꯩꯔꯦ꯫ ꯃꯌꯥꯝ ꯁꯤꯒ ꯂꯩꯔꯦ ꯃꯍꯥꯔꯥꯁꯇ꯭ꯔꯁꯤ, ꯃꯍꯥꯔꯥꯁꯇ꯭ꯔꯁꯤ ꯑꯟꯁꯔ ꯑꯣꯏꯔꯅꯤ꯫ ꯃꯍꯥꯔꯥꯁꯇ꯭ꯔꯗ ꯏꯟꯗꯤꯌꯥꯒꯤ AI university ꯑꯃ ꯍꯥꯡꯒꯗꯧꯔꯤꯕꯀꯣ꯫ ꯃꯗꯨꯒꯤ ꯑꯣꯕꯖꯦꯛꯇꯤꯞ ꯀꯔꯤꯅꯣ ꯌꯦꯡꯉꯨꯁꯦ꯫ What is the objective? ꯑꯣꯕꯖꯦꯛꯇꯤꯞꯁꯤ ꯀꯔꯤꯅꯣ ꯌꯦꯡꯉꯨ꯫ ꯄ꯭ꯔꯣꯃꯣꯠ ꯇꯧꯗꯧꯔꯤꯃꯤꯀꯣ ꯃꯥ, ꯇꯨ ꯄ꯭ꯔꯣꯃꯣꯠ ꯀꯣ, ꯇꯨ ꯄ꯭ꯔꯣꯃꯣꯠ AI, ꯀꯔꯤ ꯍꯥꯏꯔꯤꯕ? AI research, ꯑꯗꯒꯤ ꯏꯅꯣꯚꯦꯁꯟ ꯂꯩꯔꯦꯀꯣ, ꯏꯅꯣꯚꯦꯁꯟ ꯂꯩꯔꯦ꯫ ꯑꯗꯨꯒꯤ ꯃꯇꯨꯡꯗ education and skill development꯫ ꯌꯥꯔꯕ ꯃꯌꯥꯝꯁꯦ? ꯁꯤꯃ ꯈꯪꯖꯤꯜꯂꯨ, ꯀꯔꯤꯒꯤꯅꯣ ꯍꯥꯏꯗꯤ ꯁꯤꯒꯨꯝꯕꯁꯨ ꯀꯣꯏꯁꯟ ꯍꯪꯉꯛꯄꯅꯤꯀꯣ꯫ ꯑꯩꯈꯣꯏꯒꯤ objective, what is the objective of the first AI University of India ꯀꯣ, ꯁꯨꯃꯥꯏꯅ ꯂꯥꯛꯈꯠꯂꯛꯄ ꯌꯥꯏ꯫ Guneri village has been declared as the first biodiversity heritage village. ꯑꯍꯥꯟꯕ ꯕꯥꯏꯑꯣꯗꯥꯏꯚꯔꯁꯤꯇꯤ ꯚꯤꯂꯦꯖꯁꯤ ꯒꯨꯅꯦꯔꯤ ꯚꯤꯂꯦꯖꯅꯤ꯫ ꯑꯗꯣ ꯃꯁꯤꯒꯤ ꯒꯨꯅꯦꯔꯤ ꯚꯤꯂꯦꯖꯁꯤ ꯀꯗꯥꯏꯗ ꯂꯩ, ꯀꯔꯝꯕ ꯁ꯭ꯇꯦꯠꯇ ꯂꯩ ꯃꯌꯥꯝ? ꯁꯤꯒꯤ ꯑꯟꯁꯔꯗꯤ ꯋꯥ ꯂꯣꯟꯗꯕꯤ ꯗꯥꯏꯔꯦꯛ ꯒꯨꯖꯔꯥꯠ ꯑꯣꯏꯔꯅꯤ꯫ ꯃꯁꯤꯒꯤ ꯑꯟꯁꯔ ꯒꯨꯅꯦꯔꯤ ꯚꯤꯂꯦꯖꯁꯤꯒ ꯂꯩꯔꯦ꯫ Which state hosted the Surajkund Mela 2025? ꯁꯨꯔꯖꯀꯨꯟ ꯃꯦꯂꯥ 2025ꯁꯦ ꯀꯔꯝꯕ ꯁ꯭ꯇꯦꯠꯅ ꯍꯣꯁ ꯇꯧꯔꯝꯃꯤ? ꯑꯟꯁꯔ ꯀꯔꯤ ꯑꯣꯏꯒꯅꯤ? ꯁꯨꯔꯖꯀꯨꯟ ꯃꯦꯂꯥꯁꯤ ꯀꯗꯥꯏꯗꯅꯣ ꯃꯌꯥꯝꯁꯦ? ꯍꯔꯤꯌꯥꯅꯥꯗꯀꯣ꯫ ꯍꯔꯤꯌꯥꯅꯥꯒꯤ ꯀꯔꯝꯕ ꯃꯐꯝꯗꯅꯣ ꯍꯪꯂꯛꯄꯁꯨ ꯌꯥꯏ꯫ ꯐꯔꯤꯗꯥꯕꯥꯗ ꯍꯥꯏꯔꯤꯗꯣ, ꯐꯔꯤꯗꯥꯕꯥꯗ꯫ ꯌꯥꯔꯦꯀꯣ, ꯐꯔꯤꯗꯥꯕꯥꯗ꯫ Exercise Cyclone 2025 has been conducted by India and exercise Cycloneꯁꯤ ꯏꯟꯗꯤꯌꯥꯒ ꯀꯔꯝꯕ ꯁ꯭ꯇꯦꯠꯀꯅꯣ? ꯖꯣꯏꯟ ꯃꯤꯂꯤꯇꯔꯤ ꯑꯦꯛꯁꯔꯁꯥꯏꯁꯁꯦꯀꯣ꯫ ꯃꯁꯤ ꯀꯔꯤ ꯑꯣꯏꯅꯤ ꯃꯌꯥꯝ ꯍꯥꯏꯔꯛꯑꯣ ꯌꯦꯡꯁꯤ꯫ ꯑꯦꯛꯁꯔꯁꯥꯏꯁꯁꯦ ꯀꯩꯅꯣꯒ, ꯏꯟꯗꯤꯌꯥꯒ ꯏꯖꯤꯞꯀ꯫ ꯀꯗꯥꯏꯗꯅꯣ? ꯂꯣꯀꯦꯁꯟ ꯍꯪꯉꯛꯄ ꯇꯥꯔꯒꯗꯤ राजस्थान में भाई, ठीक है, राजस्थान। Next, 32वां question, which state will host the 39th National Games? ꯀꯔꯝꯕ ꯁ꯭ꯇꯦꯠꯁꯦ, ꯀꯔꯝꯕ ꯁ꯭ꯇꯦꯠꯅ 39ꯁꯨꯕ ꯅꯦꯁꯅꯦꯜ ꯒꯦꯝꯁ ꯍꯣꯁ ꯇꯧꯅꯤ? ꯁꯤ ꯀꯗꯥꯏꯗ ꯑꯣꯏꯒꯅꯤ? ꯃꯦꯘꯥꯂꯌꯥꯗꯅꯦꯕꯀꯣ꯫ 38, 38ꯁꯨꯕꯁꯦ ꯀꯗꯥꯏꯗꯅꯣ ꯁꯥꯟꯅꯈꯤꯕꯗꯣ ꯃꯌꯥꯝ? ꯎꯠꯇꯔꯥꯈꯟꯗ ꯁꯥꯟꯅꯈꯤꯕꯅꯤ꯫ ꯃꯁꯤꯃꯁꯨ ꯈꯪꯖꯤꯜꯂꯣ꯫ ꯅꯦꯁꯅꯦꯜ ꯒꯦꯝꯁꯇꯒꯤꯗꯤ ꯀꯣꯏꯁꯟ ꯌꯥꯝꯅ ꯂꯥꯛꯏ ꯅꯈꯣꯏꯒꯤ ꯍꯟꯗꯛꯀꯤ ꯏꯗꯨꯀ꯭ꯋꯤꯇꯤꯅ ꯍꯪꯂꯛꯄ ꯀꯣꯏꯁꯟꯗꯨꯒꯤ ꯃꯅꯨꯡꯗ꯫ ꯌꯥꯔꯦꯀꯣ ꯃꯌꯥꯝ, ꯃꯌꯥꯝꯁꯦ ꯑꯩꯗꯤ ꯏꯆꯤꯛ ꯆꯤꯛꯂ ꯃꯥꯜꯂꯦ꯫ ꯀꯔꯤꯒꯤꯅꯣ? India's first open air Art World Museum has been inaugurated in which city high. Art world ꯃ꯭ꯌꯨꯖꯤꯌꯝꯁꯦ ꯀꯔꯝꯕ ꯁꯤꯇꯤꯗ ꯏꯅꯣꯒ꯭ꯔꯦꯠ ꯇꯧꯈꯤ ꯍꯥꯏ? ꯏꯟꯗꯤꯌꯥꯒꯤ ꯑꯍꯥꯟꯕ꯫ ꯀꯗꯥꯏꯗꯅꯣ ꯃꯌꯥꯝꯁꯦ? ꯑꯣꯞꯁꯟ ꯅꯝꯕꯔ ꯗꯤꯁꯦ, ꯃꯁꯤꯅ ꯑꯟꯁꯔ ꯑꯣꯏꯔꯅꯤ꯫ ꯃꯐꯝ ꯍꯪꯂꯛꯄ ꯇꯥꯔꯒꯗꯤ ꯃꯣꯁꯝ ꯚꯋꯟ, ꯃꯣꯁꯝ ꯚꯋꯟ, ꯗꯦꯜꯂꯤꯗꯀꯣ꯫ ꯌꯥꯔꯕ ꯃꯌꯥꯝ? ꯃꯊꯪ ꯌꯦꯡꯉꯨ, India conducted Dharma Guardian 2025 military exercise with which country? ꯙꯔꯃ ꯒꯥꯔꯖꯤꯌꯟꯁꯤ ꯏꯟꯗꯤꯌꯥ ꯀꯔꯝꯕ ꯀꯟꯇ꯭ꯔꯤꯒꯅꯣ? ꯀꯔꯝꯕ ꯀꯟꯇ꯭ꯔꯤꯒ ꯃꯤꯂꯤꯇꯔꯤ ꯑꯦꯛꯁꯔꯁꯥꯏꯁꯇꯒꯤ ꯀꯣꯏꯁꯟ ꯂꯥꯛꯑꯦ ꯃꯌꯥꯝ ꯀꯣ꯫ ꯀꯣꯏꯁꯟ ꯁꯤꯐꯠ ꯑꯃꯗ ꯀꯣꯏꯁꯟ ꯑꯅꯤꯒꯨꯝꯕ ꯑꯗꯨꯃꯥꯏꯅ ꯂꯥꯛꯏ꯫ ꯏꯟꯗꯤꯌꯥꯒ ꯙꯔꯃ ꯒꯥꯔꯖꯤꯌꯟ 2025ꯁꯦ ꯀꯔꯝꯕ ꯀꯟꯇ꯭ꯔꯤꯒꯅꯣ? USA ꯂꯩꯔꯦ, ꯖꯄꯥꯟ ꯂꯩꯔꯦ, ꯑꯗꯒꯤ UK ꯂꯩꯔꯦ, ꯁꯤꯒ ꯂꯩꯔꯦ ꯃꯌꯥꯝ꯫ ꯖꯄꯥꯟꯒ ꯀꯗꯥꯏꯗꯅꯣ ꯍꯥꯏꯔꯒꯅ ꯃꯥꯎꯟꯠ ꯐꯨꯖꯤ ꯍꯥꯏꯔꯤꯗꯣ ꯃꯗꯨꯗ, ꯃꯥꯎꯟꯠ ꯐꯨꯖꯤ꯫ ꯌꯥꯔꯕ ꯃꯌꯥꯝꯁꯦ? ꯃꯊꯪꯒꯤ ꯀꯣꯏꯁꯟ ꯑꯃꯨꯛ ꯆꯠꯂꯁꯤ꯫ Which Indian has been named among Time Magazine's Women of the Year? Time magazine ꯍꯥꯏꯅ ꯑꯃ ꯂꯩꯀꯣ, ꯃꯗꯨꯒꯤ ꯃꯇꯨꯡ ꯏꯟꯅ ꯏꯟꯗꯤꯌꯥꯒꯤ ꯅꯨꯄꯤꯁꯦ ꯃꯈꯣꯏꯒꯤ ꯇꯥꯏꯝ ꯃꯦꯒꯥꯖꯤꯟꯁꯤꯒꯤ ꯆꯍꯤꯒꯤ ꯑꯣꯏꯕ ꯅꯨꯄꯤ, ꯍꯥꯏꯗꯤ ꯅꯨꯄꯥꯗꯁꯨ ꯂꯩ, ꯅꯨꯄꯤꯗꯁꯨ ꯂꯩ, ꯑꯗꯨꯏꯗꯣ ꯀꯅꯥꯅꯣ ꯍꯥꯏ ꯃꯌꯥꯝ? ꯄꯨꯔꯅꯤꯃꯥ ꯗꯦꯕꯤ ꯕꯔꯃꯟ ꯂꯩꯔꯦ, ꯀꯤꯔꯟ ꯃꯖꯨꯝꯗꯥꯔ ꯁꯣ ꯂꯩꯔꯦ, ꯐꯥꯌꯦ ꯗꯤꯁꯨꯖꯥ, ꯑꯗꯒꯤ ꯅꯤꯔꯃꯂꯥ ꯁꯤꯇꯥꯔꯃꯟ꯫ ꯀꯅꯥ ꯑꯣꯏꯒꯅꯤ ꯃꯁꯤꯒꯤ ꯑꯟꯁꯔ? ꯅꯝꯕꯔ 35ꯀꯤ ꯑꯟꯁꯔ ꯍꯥꯏꯔꯛꯑꯣ ꯃꯌꯥꯝꯁꯦ꯫ ꯑꯣꯞꯁꯟ ꯅꯝꯕꯔ ꯕꯤ, ꯄꯨꯔꯅꯤꯃꯥ ꯗꯦꯕꯤ ꯕꯔꯃꯟꯁꯦ ꯃꯁꯤ ꯑꯣꯏꯔꯦ ꯃꯌꯥꯝꯁꯦ꯫ ꯀꯗꯥꯏꯒꯤꯅꯣ ꯍꯥꯏꯕ ꯇꯥꯔꯒꯗꯤ ꯑꯁꯥꯝꯒꯤꯅꯦꯕꯀꯣ꯫ অসম, আমাৰ অসম, Which state recently celebrated the Ali Aye Ligang festival? Ali Aye Ligang ꯐꯦꯁꯇꯤꯚꯦꯜꯁꯦ ꯑꯁꯥꯝꯒꯤꯅꯤ ꯃꯌꯥꯝ꯫ ꯇ꯭ꯔꯥꯏꯕ ꯍꯪꯂꯛꯄ ꯇꯥꯔꯒꯗꯤ ꯃꯤꯁꯤꯡ ꯇ꯭ꯔꯥꯏꯕ, ꯃꯤꯁꯤꯡ ꯇ꯭ꯔꯥꯏꯕ꯫ ꯌꯥꯔꯕ? ꯃꯊꯪꯒꯤ ꯑꯃꯨꯛ ꯆꯠꯂꯁꯤ꯫ Losar New Year festival is celebrated in which Indian state or union territory high. ꯂꯣꯁꯔꯁꯦ ꯏꯟꯗꯤꯌꯥꯒꯤ ꯀꯔꯝꯕ ꯁ꯭ꯇꯦꯠ ꯅꯠꯇ꯭ꯔꯒ ꯌꯨꯅꯤꯌꯟ ꯇꯦꯔꯤꯇꯣꯔꯤꯒꯤ ꯐꯦꯁꯇꯤꯚꯦꯜꯅꯣ ꯍꯥꯏ꯫ ꯂꯣꯁꯔꯁꯦ ꯇꯤꯕꯦꯠ ꯍꯥꯏꯅ ꯂꯩꯕꯗꯣ ꯈꯪꯕ꯭ꯔꯥ ꯃꯌꯥꯝ? ꯇꯤꯕꯦꯠꯀꯤ ꯃꯈꯣꯏꯒꯤ ꯅ꯭ꯌꯨ ꯌꯔ ꯐꯦꯁꯇꯤꯚꯦꯜꯅꯦꯕꯀꯣ꯫ ꯑꯗꯨꯑꯣꯏꯗꯤ ꯁꯤ ꯀꯔꯤ ꯑꯣꯏꯒꯅꯤ ꯃꯌꯥꯝꯁꯦ? ꯂꯗꯥꯛ ꯅꯠꯇ꯭ꯔꯣ? ꯂꯗꯥꯛꯀꯤ ꯑꯇꯣꯞꯄ ꯐꯦꯁꯇꯤꯚꯦꯜꯁꯨ ꯂꯩ, ꯍꯦꯃꯤꯁ ꯐꯦꯁꯇꯤꯚꯦꯜ ꯍꯥꯏꯅ ꯂꯩꯕꯅꯤꯀꯣ꯫ ꯍꯦꯃꯤꯁ ꯐꯦꯁꯇꯤꯚꯦꯜ ꯍꯥꯏꯅꯁꯨ ꯂꯩꯕꯅꯤ꯫ ꯁꯤ ꯑꯦꯛꯖꯥꯝ ꯈꯨꯗꯤꯡꯒꯤ ꯂꯥꯛꯄꯅꯤ ꯃꯌꯥꯝ꯫ ꯌꯥꯔꯦꯀꯣ, ꯃꯊꯪꯒꯤ 38 ꯌꯦꯡꯉꯁꯤ꯫ In January 2025, who has been appointed as the new Director General of CRPF high. Subodh Kumar Jaiswal, Kuldeep ꯁꯤꯡ, ꯒ꯭ꯌꯥꯅꯦꯟꯗ꯭ꯔ ꯄ꯭ꯔꯇꯥꯞ ꯁꯤꯡ, ꯔꯖꯅꯤꯁ ꯁꯤꯡ ꯍꯥꯏ꯫ ꯀꯅꯥ ꯑꯣꯏꯅꯤ? ꯖꯅꯋꯥꯔꯤ 2025ꯇ CRPFꯀꯤ ꯁꯦꯟꯇ꯭ꯔꯦꯜ ꯔꯤꯖꯔꯚ ꯄꯨꯂꯤꯁ ꯐꯣꯔꯁꯀꯤ ꯗꯥꯏꯔꯦꯛꯇꯔ ꯖꯦꯅꯔꯦꯜ ꯑꯃ ꯁꯦꯂꯦꯛꯁꯟ ꯇꯧꯈꯤ꯫ ꯃꯗꯨꯒꯤꯗꯣ ꯀꯅꯥꯅꯣ ꯍꯥꯏ ꯃꯌꯥꯝ? ꯀꯔꯤ ꯑꯣꯏꯅꯤꯁꯦ? ꯑꯟꯁꯔ ꯀꯔꯤ ꯑꯣꯏꯅꯤ ꯃꯌꯥꯝ? ꯁꯤ ꯑꯟꯁꯔ ꯀꯔꯤ ꯑꯣꯏꯔꯦ? ꯒ꯭ꯌꯥꯅꯦꯟꯗ꯭ꯔ ꯄ꯭ꯔꯇꯥꯞ ꯁꯤꯡ ꯍꯥꯏꯔꯤꯁꯦ, ꯒ꯭ꯌꯥꯅꯦꯟꯗ꯭ꯔ ꯄ꯭ꯔꯇꯥꯞ ꯁꯤꯡ꯫ ꯑꯗꯣ CRPFꯀꯤ ꯃꯇꯥꯡꯗ ꯍꯧꯖꯤꯛ ꯈꯪꯃꯤꯟꯅꯁꯤ꯫ ꯃꯈꯣꯏꯁꯦ ꯀꯔꯝꯕ ꯆꯍꯤꯗ ꯐꯥꯎꯟꯗꯦꯁꯟ ꯇꯧꯈꯤꯕꯅꯣ? 27 ꯖꯨꯂꯥꯏ 1939ꯗ꯫ ꯃꯈꯣꯏꯒꯤ ꯍꯦꯗꯀ꯭ꯋꯥꯔꯇꯔ ꯀꯗꯥꯏꯗ ꯂꯩ ꯃꯌꯥꯝ? ꯅ꯭ꯌꯨ ꯗꯦꯜꯍꯤꯗ꯫ ꯌꯥꯔꯕ? ꯑꯗꯨꯒꯤ ꯃꯇꯨꯡꯗ ꯃꯈꯣꯏꯁꯤ ꯀꯔꯝꯕ ꯃꯤꯅꯤꯁꯇ꯭ꯔꯤꯒꯤ ꯃꯅꯨꯡꯗ ꯆꯜꯂꯤ ꯍꯥꯏꯔꯒꯗꯤ Ministry of Home Affairs, Ministry of Home Affairsꯀꯤ ꯑꯟꯗꯔꯗꯅꯤ ꯃꯈꯣꯏꯁꯦꯀꯣ, MHA ꯍꯥꯏꯅ ꯍꯥꯏꯔꯦ ꯁꯤ꯫ ꯃꯊꯪꯒꯤ ꯀꯣꯏꯁꯟ, when is Pravasi Bharatiya Divas celebrated every year high. Pravasi Bharatiya ꯗꯤꯕꯁ, ꯃꯍꯥꯠꯃꯥ ꯒꯥꯟꯙꯤꯅ ꯑꯐ꯭ꯔꯤꯀꯥꯗꯒꯤ ꯍꯜꯂꯛꯄꯗꯣ, ꯃꯗꯨꯕꯨꯅꯤ ꯑꯩꯈꯣꯏꯅ NRI ꯍꯥꯏꯅ ꯑꯩꯈꯣꯏꯅ ꯁꯦꯂꯦꯕ꯭ꯔꯦꯠ ꯇꯧꯔꯤꯗꯣ꯫ ꯃꯗꯨꯒꯤ NRIꯁꯦ ꯀꯔꯝꯕ ꯗꯦꯠꯇꯅꯣ? 1915ꯗ ꯃꯍꯥꯠꯃꯥ ꯒꯥꯟꯙꯤꯅ ꯑꯐ꯭ꯔꯤꯀꯥꯗꯒꯤ ꯍꯜꯂꯛꯄꯅꯦꯕꯀꯣ ꯃꯌꯥꯝ꯫ ꯃꯗꯨꯏꯗ ꯑꯩꯈꯣꯏꯅ ꯁꯦꯂꯦꯕ꯭ꯔꯦꯠ ꯇꯧꯔꯤꯁꯦ ꯀꯔꯝꯕ ꯗꯦꯠꯇꯅꯣ? 9th ꯖꯅꯋꯥꯔꯤꯁꯦ ꯄ꯭ꯔꯕꯥꯁꯤ ꯚꯥꯔꯇꯤꯌ ꯗꯤꯕꯁ ꯍꯥꯏꯅ ꯁꯦꯂꯦꯕ꯭ꯔꯦꯠ ꯇꯧꯏ꯫ ꯌꯥꯔꯦꯀꯣ? ꯃꯊꯪꯒꯤ ꯀꯣꯏꯁꯟ ꯌꯦꯡꯉꯁꯤ꯫ When is World Hindi Day celebrated high. Hindi ꯗꯦ ꯋꯥꯔꯜꯒꯤ ꯑꯣꯏꯅꯀꯣ ꯀꯔꯝꯕ ꯇꯥꯔꯤꯛꯇ ꯁꯦꯂꯦꯕ꯭ꯔꯦꯠ ꯇꯧꯏ? ꯁꯤ ꯀꯔꯤ ꯑꯣꯏꯅꯤ ꯃꯌꯥꯝ? ꯑꯟꯁꯔ ꯍꯥꯏꯔꯛꯑꯣ ꯌꯦꯡꯁꯤ꯫ ꯑꯣꯞꯁꯟ ꯅꯝꯕꯔ ꯀꯌꯥ ꯑꯣꯏꯅꯤ? 10 ꯖꯅꯋꯥꯔꯤꯗꯀꯣ꯫ ꯌꯥꯔꯕꯁꯦ, ꯖꯅꯋꯥꯔꯤꯒꯤ ꯇꯥꯡ 10ꯗ ꯁꯤ꯫ ꯑꯗꯣ ꯁꯤꯒꯤ ꯃꯥꯅ ꯍꯪꯂꯛꯄꯁꯦ, what is the theme of the World, ꯀꯔꯤ ꯍꯥꯏꯕ, ꯍꯤꯟꯗꯤ ꯗꯦ ꯍꯥꯏꯅꯀꯣ꯫ A Global Voice of Unity, A Global Voice of Unity and the Cultural Pride ꯍꯥꯏꯕꯀꯣ꯫ ꯃꯁꯤꯅꯤ ꯋꯥꯔꯜ ꯍꯤꯟꯗꯤ ꯗꯦꯒꯤ ꯃꯈꯣꯏꯒꯤ ꯀꯔꯤ ꯍꯥꯏꯔꯤꯕ ꯊꯤꯝ꯫ ꯌꯥꯔꯕ ꯃꯌꯥꯝꯁꯦ? ꯃꯊꯪꯒꯤ ꯀꯣꯏꯁꯟ, where was the Flamingo Festival? Stephen Fleming ꯍꯥꯏꯗꯣ ꯃꯃꯤꯡ ꯇꯥꯔꯕ ꯅ꯭ꯌꯨ ꯖꯤꯂꯦꯟꯒꯤ ꯑꯐꯥꯎꯕ ꯕꯣꯂꯔ ꯑꯃ ꯑꯣꯏꯔꯝꯃꯤ꯫ ꯐ꯭ꯂꯦꯃꯤꯡꯒꯣ ꯐꯦꯁꯇꯤꯚꯦꯜꯁꯤ ꯀꯗꯥꯏꯗꯅꯣ ꯃꯌꯥꯝꯁꯦ? ꯑꯟꯙ꯭ꯔ ꯄ꯭ꯔꯗꯦꯁꯇ꯫ ꯌꯥꯔꯕ? ꯑꯟꯙ꯭ꯔ ꯄ꯭ꯔꯗꯦꯁꯇ꯫ ꯑꯗꯨꯒ ꯃꯁꯤꯁꯤ ꯀꯔꯤꯒꯤꯗꯃꯛꯇ ꯁꯦꯂꯦꯕ꯭ꯔꯦꯠ ꯇꯧꯔꯤꯕꯅꯣ, ꯁꯤꯃꯁꯨ ꯈꯪꯖꯤꯜꯂꯨ꯫ ꯁꯦꯂꯦꯕ꯭ꯔꯦꯇꯦꯠ ꯇꯨ ꯄ꯭ꯔꯣꯇꯦꯛ ꯀꯣ, ꯀꯔꯤ ꯀꯔꯤ ꯄ꯭ꯔꯣꯇꯦꯛ ꯇꯧꯕꯒꯤꯗꯃꯛꯇ ꯃꯌꯥꯝ ꯁꯦꯂꯦꯕ꯭ꯔꯦꯠ ꯇꯧꯔꯤꯃꯣꯁꯦ? Pulicat Lake, Pulicat Lake and Athapaththu Bird Sanctuary ꯑꯅꯤꯁꯦ ꯁꯦꯂꯦꯕ꯭ꯔꯦꯠ, ꯄ꯭ꯔꯣꯇꯦꯛ ꯇꯧꯕꯒꯤꯗꯃꯛꯇ ꯃꯁꯤꯒꯤ ꯐꯦꯁꯇꯤꯚꯦꯜ, ꯐ꯭ꯂꯦꯃꯤꯡꯒꯣ ꯐꯦꯁꯇꯤꯚꯦꯜꯁꯦ ꯃꯌꯥꯝ ꯁꯦꯂꯦꯕ꯭ꯔꯦꯠ ꯇꯧꯔꯤꯃꯦꯀꯣ꯫ ꯌꯥꯔꯕ? ꯅꯇꯥꯄꯇꯨꯔꯥ ꯅꯂꯥꯄꯇꯨꯔꯥ? ꯃꯌꯥꯝ ꯅꯇꯥ ꯅꯠꯇꯦ, ꯅꯦꯂꯥꯄꯇꯨ ꯍꯥꯏꯕꯅꯤꯀꯣ, ꯅꯦꯂꯥꯄꯇꯨ꯫ ꯁꯤ ꯑꯦꯛꯖꯥꯝꯗ ꯂꯥꯛꯄꯅꯤ, ꯁꯤ ꯀꯣꯏꯁꯟꯁꯤ ꯂꯥꯛ ꯁꯣꯏꯗ꯭ꯔꯕꯅꯤꯀꯣ, ꯅꯦꯂꯥꯄꯇꯨ ꯍꯥꯏꯕ꯫ ꯁꯤ ꯌꯥꯔꯕ ꯅꯠꯇ꯭ꯔꯥ? ꯃꯊꯪꯒꯤ 42 ꯀꯣꯏꯁꯟꯁꯤꯒ ꯂꯩꯔꯦ꯫ When is National Youth Day celebrated every year? ꯁꯤꯒ ꯏꯝꯄꯣꯔꯇꯦꯟ ꯗꯦꯁ ꯌꯥꯎꯔꯤ ꯃꯌꯥꯝ, ꯁ꯭ꯀꯤꯝ ꯌꯥꯎꯔꯤ, ꯃꯤꯂꯤꯇꯔꯤ ꯑꯦꯛꯁꯔꯁꯥꯏꯁ ꯌꯥꯎꯔꯤ, ꯁ꯭ꯄꯣꯔꯠꯁ ꯌꯥꯎꯔꯤ, ꯂꯣꯏ ꯌꯥꯎꯔꯦꯕꯀꯣ꯫ ꯅꯦꯁꯅꯦꯜ ꯌꯨꯠ ꯗꯦꯁꯤ ꯀꯅꯥꯒꯤ ꯕꯔꯊ ꯑꯦꯅꯤꯚꯔꯁꯔꯤꯗ ꯁꯦꯂꯦꯕ꯭ꯔꯦꯠ ꯇꯧꯏ ꯃꯌꯥꯝ ꯍꯥꯏꯔꯣ ꯌꯦꯡꯁꯤ꯫ ꯑꯟꯁꯔ ꯀꯔꯤ ꯑꯣꯏꯒꯅꯤ ꯃꯌꯥꯝ ꯍꯥꯏꯔꯛꯑꯣꯁꯦ꯫ ꯑꯣꯞꯁꯟ ꯅꯝꯕꯔ B ꯑꯣꯏꯔꯦ꯫ ꯁꯤ ꯀꯅꯥꯒꯤꯅꯣ ꯅꯦꯁꯅꯦꯜ ꯌꯨꯠ ꯗꯦ ꯍꯥꯏꯔꯤꯁꯦ? Birth anniversary of Swami ꯕꯤꯕꯦꯀꯥꯅꯟꯗꯔꯥ? Yes, Swami Vivekananda. Swami Vivekananda. ꯌꯥꯔꯕꯣ ꯁꯦ? ꯃꯊꯪꯒꯤ ꯀꯣꯏꯁꯟ ꯆꯠꯂꯁꯤꯁꯦ꯫ What is the name of India's first Ayurvedic diagnostic device ꯍꯥꯏꯌꯦ꯫ ꯀꯣ, ꯑꯥꯌꯨꯔꯕꯦꯗꯤꯛꯁꯦ ꯂꯥꯌꯦꯡꯕꯒꯤꯗꯃꯛꯇ ꯗꯤꯚꯥꯏꯁ ꯑꯃ ꯄꯨꯊꯣꯛꯑꯦꯕꯀꯣ꯫ ꯃꯗꯨꯒꯤ ꯗꯤꯚꯥꯏꯁ ꯑꯗꯨꯒꯤ ꯏꯟꯗꯤꯌꯥꯒꯤ ꯑꯍꯥꯟꯕꯅꯤ꯫ ꯃꯗꯨꯒꯤ ꯗꯤꯚꯥꯏꯁ ꯑꯗꯨꯒꯤ ꯃꯃꯤꯡ ꯀꯔꯤ ꯀꯧꯏ? ꯀꯔꯤ ꯑꯣꯏꯅꯤ ꯃꯌꯥꯝꯁꯦ? ꯅꯥꯗꯤ ꯇꯔꯪꯒꯤꯅꯤ ꯍꯥꯏꯔꯤꯁꯦ꯫ ꯃꯁꯦ ꯁꯤ ꯌꯦꯡꯉꯨ, ꯐꯥꯔꯁꯇ ꯆꯜꯂꯕꯅꯤ, ꯐꯥꯔꯁ ꯏꯟ ꯏꯟꯗꯤꯌꯥ꯫ ꯃꯁꯤꯒꯤ ꯇꯣꯄꯤꯛꯁꯦ ꯌꯦꯡꯉꯨ, ꯐꯥꯔꯁ ꯏꯟ ꯏꯟꯗꯤꯌꯥꯗ ꯆꯜꯂꯕꯅꯤ꯫ ꯕꯠ ꯁꯤꯒ ꯃꯦꯜ ꯐꯤꯃꯦꯜ ꯅꯨꯄꯥ ꯅꯨꯄꯤꯒꯤ ꯋꯥ ꯅꯠꯇꯦ꯫ ꯁꯤꯒꯅ ꯏꯟꯗꯤꯌꯥꯒꯤ ꯑꯦꯅꯤ ꯗꯤꯚꯥꯏꯁ ꯑꯣꯏꯒꯦꯔꯥ, ꯅꯠꯇ꯭ꯔꯒ ꯅꯨꯄꯥ ꯅꯠꯇ꯭ꯔꯒ ꯅꯨꯄꯤ ꯑꯣꯏꯒꯦꯔꯥ, ꯃꯗꯨꯒꯤ ꯃꯅꯨꯡꯗ꯫ Who became the youngest female to conquer the highest peak on each of the seven continents ꯍꯥꯏ꯫ ꯀꯟꯇꯤꯅꯦꯟ ꯇꯔꯦꯠꯃꯛꯀꯤ ꯄꯤꯛ ꯆꯤꯡꯗꯣꯜ ꯑꯋꯥꯡꯕ ꯂꯩꯌꯦꯕ, ꯃꯗꯨꯒꯤ ꯆꯤꯡꯗꯣꯜ ꯑꯋꯥꯡꯕ ꯇꯔꯦꯠꯃꯛꯇꯣ ꯀꯥꯈ꯭ꯔꯕ ꯅꯨꯄꯤ ꯑꯗꯨ ꯀꯅꯥꯅꯣ? ꯑꯩ ꯌꯪꯒꯦꯁꯅꯦ, ꯈ꯭ꯋꯥꯏꯗꯒꯤ ꯍꯦꯟꯅ ꯑꯉꯥꯡ ꯑꯣꯏꯔꯤꯕ ꯀꯅꯥꯅꯣ ꯃꯌꯥꯝ ꯍꯥꯏꯔꯣ ꯌꯦꯡꯁꯤ꯫ ꯁꯤ ꯌꯦꯡꯉꯨ ꯃꯌꯥꯝꯁꯤꯒ ꯂꯩꯔꯦ, ꯀꯥꯝꯌꯥ ꯀꯥꯔꯊꯤꯀꯦꯌꯥ ꯍꯥꯏꯔꯤꯁꯦ ꯆꯍꯤ 17ꯇ ꯐꯥꯔꯤꯕꯤ ꯅꯨꯄꯤ ꯃꯆꯥꯅꯦꯕꯀꯣ, ꯃꯨꯝꯕꯥꯏꯒꯤ꯫ ꯃꯥꯎꯟ ꯗꯦꯅꯥꯂꯤ, ꯃꯥꯎꯟ ꯑꯦꯀꯣꯟꯀꯥꯒꯨꯋꯥ, ꯃꯥꯎꯟ ꯑꯦꯚꯔꯦꯁ ꯀꯥꯏꯅ ꯂꯩꯇ꯭ꯔꯣ? ꯆꯤꯡꯗꯣꯜ ꯇꯔꯦꯠ, ꯀꯟꯇꯤꯅꯦꯟ ꯇꯔꯦꯠꯀꯤ ꯍꯥꯏꯌꯦꯁ ꯄꯤꯛꯅꯦꯕ, ꯃꯗꯨꯁꯤꯡꯗꯨ ꯂꯣꯏꯅ ꯃꯍꯥꯛ ꯀꯥꯔꯨꯔꯕ ꯅꯨꯄꯤꯅꯤ꯫ Which country won the 2025 Women's Cricket World Cup? 2025 Women's Cricket World Cupꯀꯤ winner ꯀꯅꯥꯅꯣ? ꯀꯅꯥꯅꯣ ꯍꯥꯏꯔꯣ ꯌꯦꯡꯁꯤ꯫ ꯏꯟꯗꯤꯌꯥꯒ ꯀꯅꯥꯒꯅꯣ ꯐꯥꯏꯅꯦꯜ ꯁꯥꯟꯅꯕꯗꯣ? ꯁꯥꯎꯠ ꯑꯐ꯭ꯔꯤꯀꯥꯒ ꯅꯠꯇ꯭ꯔꯥ? ꯏꯟꯗꯤꯌꯥꯒ ꯃꯌꯥꯝ ꯀꯅꯥꯒꯅꯣ? ꯏꯟꯗꯤꯌꯥ ꯚꯔꯁꯦꯁ ꯁꯥꯎꯠ ꯑꯐ꯭ꯔꯤꯀꯥ ꯅꯠꯇ꯭ꯔꯥ? ꯑꯗꯨꯒ ꯍꯣꯁ ꯀꯟꯇ꯭ꯔꯤꯁꯤ ꯀꯅꯥ ꯀꯅꯥꯅꯣ? ꯍꯣꯁꯁꯤꯅ, ꯍꯣꯁꯇꯨ ꯁꯦꯝ ꯏꯟꯗꯤꯌꯥ, ꯑꯗꯒꯤ ꯁ꯭ꯔꯤ ꯂꯪꯀꯥ꯫ ꯌꯥꯔꯦꯀꯣ? ꯃꯈꯥ ꯇꯥꯕꯗꯤ ꯁꯤꯒꯤ ꯋꯤꯟꯅꯔ ꯀꯅꯥꯅꯣ? ꯏꯟꯗꯤꯌꯥꯒꯤ, ꯏꯟꯗꯤꯌꯥ ꯑꯣꯏꯔꯦ꯫ ꯏꯟꯗꯤꯌꯥꯒꯤ ꯀꯦꯞꯇꯦꯟ ꯀꯅꯥꯅꯣ? ꯁꯤꯃ ꯈꯪꯖꯤꯜꯂꯨ, ꯍꯔꯃꯟꯄ꯭ꯔꯤꯠ ꯀꯧꯔ, ꯍꯔꯃꯟꯄ꯭ꯔꯤꯠ ꯀꯧꯔ, ꯍꯔꯃꯟꯄ꯭ꯔꯤꯠ ꯀꯧꯔ꯫ ꯌꯥꯔꯕ? ꯑꯗꯣ ꯃꯦꯟ ꯑꯣꯐ the match ꯀꯅꯥꯅ ꯐꯪꯂꯝꯃꯤ? ꯁꯦꯐꯂꯤ ꯕꯔꯃꯥ꯫ ꯁꯦꯐꯂꯤ ꯕꯔꯃꯥꯁꯦ ꯃꯦꯟ ꯑꯣꯐ the ꯃꯦꯆꯅꯤ ꯃꯌꯥꯝ꯫ ꯑꯗꯨꯒꯤ ꯃꯇꯨꯡꯗ ꯄ꯭ꯂꯦꯌꯔ ꯑꯣꯐ the tournament ꯀꯅꯥꯅ ꯐꯪꯂꯝꯃꯤ? ꯄ꯭ꯂꯦꯌꯔ ꯑꯣꯐ the series ꯍꯥꯏꯔꯁꯨ ꯌꯥꯔꯦ꯫ ꯁꯤꯅ ꯗꯤꯞꯇꯤ ꯁꯔꯃꯥ ꯍꯥꯏꯔꯦ, ꯗꯤꯞꯇꯤ ꯁꯔꯃꯥ꯫ ꯑꯗꯨꯒꯤ ꯃꯇꯨꯡꯗ ꯍꯥꯏꯌꯦꯁ ꯃꯣꯁ ꯔꯟꯁ ꯍꯥꯏꯔꯣ, 2025 ꯇꯨꯔꯅꯥꯃꯦꯟ ꯑꯗꯨꯒꯤ ꯀꯅꯥꯅꯣ? ꯁꯥꯎꯠ ꯑꯐ꯭ꯔꯤꯀꯥꯒꯤ ꯀꯦꯞꯇꯦꯟ ꯂꯣꯔꯥ ꯋꯨꯜꯕꯔꯠ ꯍꯥꯏꯔꯤꯗꯣ, ꯂꯣꯔꯥ ꯋꯨꯜꯕꯔꯠ, ꯂꯣꯔꯥ ꯋꯨꯜꯕꯔꯠ꯫ ꯌꯥꯔꯕꯁꯦ ꯃꯌꯥꯝ? ꯁꯤ ꯑꯣꯏꯔꯦ꯫ ज़िंदगी और कुछ भी नहीं। Who has been crowned as Miss Universe 2025? Miss Universe 2025 ꯁꯤ ꯀꯅꯥꯅ ꯉꯝꯂꯝꯂꯦ? ꯁꯤ ꯀꯅꯥ ꯑꯣꯏꯒꯅꯤ? ꯐꯥꯇꯤꯃꯥ ꯕꯣꯁ ꯍꯥꯏꯔꯤꯁꯤꯀꯣ꯫ ꯐꯥꯇꯤꯃꯥ ꯕꯣꯁꯁꯤ ꯀꯗꯥꯏꯒꯤꯅꯣ? ꯃꯦꯛꯁꯤꯀꯣꯒꯤꯅꯤꯀꯣ꯫ ꯃꯦꯛꯁꯤꯀꯣ꯫ ꯌꯥꯔꯦ꯫ ꯃꯊꯪꯒꯤ ꯀꯣꯏꯁꯟ ꯑꯃꯨꯛ ꯆꯠꯂꯁꯤ꯫ Who became the 53rd Chief Justice of India? ꯏꯟꯗꯤꯌꯥꯒꯤ 53rd chief justice ꯀꯅꯥꯅꯣ? ꯁꯤ ꯑꯟꯁꯔ ꯀꯔꯤꯅꯤ ꯃꯌꯥꯝ ꯍꯥꯏꯔꯣ ꯌꯦꯡꯁꯤ꯫ 53rd chief justice, CJI ꯀꯣ꯫ ꯀꯅꯥꯅꯣ ꯃꯌꯥꯝꯁꯦ? 47ꯒꯤ ꯑꯟꯁꯔ꯫ ꯑꯃꯤꯠ ꯀꯨꯃꯥꯔ, ꯌꯨ ꯌꯨ ꯂꯂꯤꯠ ꯂꯩꯔꯦ, ꯁꯨꯔ꯭ꯌꯀꯥꯟꯠ ꯂꯩꯔꯦ, ꯁꯟꯖꯤꯞ ꯈꯟꯅꯥ ꯂꯩꯔꯦ꯫ ꯁꯤ ꯀꯔꯤ ꯑꯣꯏꯅꯤ? ꯁꯤ ꯂꯩꯔꯦꯀꯣ꯫ ꯁꯤ ꯍꯧꯖꯤꯛ 24 ꯅꯣꯕꯦꯝꯕꯔꯗꯅꯤ ꯃꯥꯅ, 24 ꯅꯣꯕꯦꯝꯕꯔꯗꯅꯤ ꯃꯥꯅ ꯑꯣꯐꯤꯁ, ꯍꯥꯏꯗꯤ ꯖꯣꯏꯟ ꯇꯧꯔꯤꯁꯦ, ꯑꯣꯐꯤꯁ ꯑꯦꯖ꯭ꯌꯨꯝ ꯇꯧꯔꯤꯁꯤꯀꯣ꯫ ꯌꯥꯔꯕꯁꯦ? ꯑꯍꯥꯟꯕ ꯐꯥꯔꯁ ꯆꯤꯐ ꯖꯁꯇꯤꯁ ꯀꯅꯥꯅꯣ? ꯐꯥꯔꯁ CJIꯁꯦ ꯀꯅꯥꯅꯣ? ꯍꯤꯔꯥꯂꯥꯜ ꯖꯦ ꯀꯅꯩꯌꯥ꯫ ꯍꯤꯔꯥꯂꯥꯜ ꯖꯦ ꯀꯅꯩꯌꯥ꯫ ꯑꯗꯨꯒꯤ ꯃꯇꯨꯡꯗ ꯁꯤꯒꯤ ꯍꯧꯖꯤꯛꯀꯤ ꯁꯨꯔ꯭ꯌꯀꯥꯟꯠꯁꯤꯒꯤ ꯃꯃꯥꯡꯗ ꯀꯅꯥꯅ ꯑꯣꯏꯔꯝꯃꯤ? ꯕꯤ ꯑꯥꯔ ꯒꯕꯥꯏ ꯍꯥꯏꯕꯀꯣ, ꯕꯤ ꯑꯥꯔ ꯒꯕꯥꯏ꯫ ꯌꯥꯔꯕ ꯃꯌꯥꯝꯁꯦ? ꯚꯤꯔ ꯕꯤꯔ ꯕꯤ ꯑꯥꯔ ꯒꯕꯥꯏꯁꯦ? ꯚꯤꯅꯤ ꯃꯌꯥꯝ, ꯆꯨꯝꯃꯦ꯫ ꯁꯤꯃ ꯈꯪꯖꯤꯜꯂꯣ꯫ ꯃꯊꯪ number 48, who has won Booker Prize? Booker Prize ꯍꯥꯏꯔꯤꯁꯤ ꯏꯪꯂꯤꯁ ꯂꯤꯇꯔꯦꯆꯔꯗ ꯄꯤꯕ ꯑꯦꯋꯥꯔꯗ ꯑꯃꯅꯤ ꯃꯌꯥꯝ꯫ ꯃꯁꯤꯒꯤ ꯕꯨꯀꯔ ꯄ꯭ꯔꯥꯏꯖꯁꯦ ꯀꯅꯥꯅ ꯐꯪꯂꯝꯃꯤ ꯀꯣ? ꯁꯃꯟꯊꯥ ꯍꯥꯔꯕꯦ ꯂꯩꯔꯦ, ꯗꯦꯕꯤꯗ ꯁꯖꯂꯦ ꯂꯩꯔꯦꯀꯣ꯫ ꯑꯗꯨ ꯃꯇꯨꯡꯗ ꯖꯤꯑꯣꯔꯖꯤ ꯒꯣꯁꯄꯣꯗꯤꯅꯣꯞ ꯂꯩꯔꯦ, ꯖꯦꯅꯤ ꯑꯦꯔꯄꯦꯟꯕꯦꯛ ꯂꯩꯔꯦ꯫ ꯀꯅꯥꯅꯣ ꯍꯥꯏꯔꯣ ꯌꯦꯡꯁꯤ꯫ ꯁꯃꯟꯊꯥ ꯍꯥꯔꯕꯦꯔꯥ? ꯑꯣꯞꯁꯟ ꯅꯝꯕꯔ ꯀꯔꯤ ꯑꯣꯏꯅꯤ ꯃꯌꯥꯝ? Option number B, option number A ꯍꯥꯏꯔꯛꯑꯣ ꯌꯦꯡꯁꯤ꯫ ꯗꯦꯕꯤꯗ ꯁꯖꯂꯦꯁꯦ ꯃꯁꯤꯅ ꯑꯣꯏꯔꯅꯤꯀꯣ꯫ ꯑꯗꯣ ꯃꯥꯅ ꯀꯔꯤꯒꯤꯅꯣ ꯐꯪꯉꯤꯁꯦ ꯃꯌꯥꯝ? ꯃꯍꯥꯛꯀꯤ ꯅꯣꯕꯦꯜ ꯑꯃꯒꯤꯅꯦꯕꯀꯣ꯫ ꯅꯣꯕꯦꯜ ꯍꯥꯏꯔꯤꯁꯦ ꯀꯩꯅꯣ? ꯑꯗꯣ ꯋꯥꯔꯤ ꯃꯆꯥ ꯍꯥꯏꯔꯁꯨ ꯌꯥꯔꯦ, ꯐ꯭ꯂꯦꯁ ꯍꯥꯏꯔꯤꯕ ꯅꯣꯕꯦꯜꯗꯨꯒꯤꯅꯤ, ꯃꯁꯤꯒꯤꯅꯤ꯫ ꯌꯥꯔꯦꯀꯣ? ꯃꯊꯪꯒꯤ ꯀꯣꯏꯁꯟ, what is the rank of India in Climate Change Performance Index high. Climate performance ꯏꯟꯗꯦꯛꯁꯇ ꯏꯟꯗꯤꯌꯥꯒꯤ ꯔꯦꯡꯛꯁꯤ ꯀꯌꯥꯅꯣ ꯃꯌꯥꯝ? ꯑꯟꯁꯔ ꯀꯔꯤ ꯑꯣꯏꯅꯤ? ꯁꯥꯔ, PDF ꯊꯥꯕꯤꯔꯛꯑꯣ꯫ ꯍꯣꯏ, ꯊꯥꯔꯛꯀꯅꯤ, ꯊꯥꯔꯛꯀꯅꯤ ꯃꯌꯥꯝ꯫ Answer option number D, option number A, option number B, ꯀꯔꯤ ꯑꯣꯏꯅꯤ? ꯄ꯭ꯔꯞ ꯄ꯭ꯔꯞ ꯍꯥꯏꯔꯛꯑꯣ꯫ ꯏꯟꯗꯤꯌꯥꯁꯦ ꯀꯌꯥꯗꯅꯣ? 23ꯔ, 11ꯂ, 08ꯂ ꯃꯌꯥꯝꯁꯦ? ꯑꯣꯞꯁꯟ ꯅꯝꯕꯔ A ꯍꯥꯏꯔꯤꯕ ꯏꯟꯗꯤꯌꯥꯁꯦ 12ꯇꯅꯤ ꯃꯌꯥꯝ ꯀꯣ꯫ ꯑꯗꯒꯤ ꯔꯦꯡꯛ 1, 2ꯗꯤ ꯂꯩꯇ꯭ꯔꯦ ꯁꯤꯒ ꯀꯣ꯫ ꯔꯦꯡꯛ 1, 2ꯁꯨ ꯀꯅꯥꯝ ꯑꯣꯏꯕ ꯉꯝꯗꯦ, ꯑꯗꯨꯅ ꯏꯟꯗꯤꯌꯥꯁꯤ ꯀꯩꯅꯣꯗ ꯔꯦꯡꯛ 12ꯇ ꯂꯩꯔꯦ꯫ Who won the 2025 FIDE Chess World Cup high. Answer ꯀꯔꯤ ꯑꯣꯏꯅꯤ ꯍꯥꯏꯔꯣ? ꯖꯕꯣꯈꯤꯔ ꯁꯤꯟꯗꯔꯣꯞ ꯂꯩꯔꯦ, ꯃꯦꯒꯅꯁ ꯀꯥꯔꯜꯁꯟ ꯂꯩꯔꯦ, D ꯒꯨꯀꯦꯁ ꯂꯩꯔꯦ, D ꯒꯨꯀꯦꯁ, ꯑꯗꯨꯒꯤ ꯃꯇꯨꯡꯗ ꯐꯦꯕꯤꯌꯥꯅꯣ ꯀꯦꯔꯨꯋꯥꯅꯥ꯫ ꯑꯗꯣ ꯁꯤ ꯑꯟꯁꯔ ꯀꯔꯤ ꯑꯣꯏꯅꯤ ꯃꯌꯥꯝ? ꯃꯦꯒꯅꯁ ꯀꯥꯔꯜꯁꯟ ꯍꯥꯏꯔꯤꯕ, ꯃꯦꯒꯅꯁ ꯀꯥꯔꯜꯁꯟ ꯅꯠꯇꯦ ꯃꯌꯥꯝꯁꯤ꯫ ꯑꯟꯁꯔ ꯀꯔꯤ ꯑꯣꯏꯅꯤ? ꯖꯦꯕꯣꯈꯤꯔ ꯁꯤꯟꯗꯔꯣꯞꯁꯦ ꯃꯁꯤꯅ ꯑꯟꯁꯔ ꯑꯣꯏꯔꯦ꯫ ꯑꯗꯣ ꯃꯁꯤꯒꯤꯁꯤ ꯌꯦꯡꯉꯨ, ꯀꯗꯥꯏꯗꯅꯣ ꯍꯣꯁ ꯇꯧꯔꯤꯁꯦ? ꯍꯣꯁ ꯒꯣꯋꯥꯗꯅꯤ ꯃꯌꯥꯝ ꯀꯣ꯫ ꯑꯗꯨꯒ ꯀꯔꯝꯕ ꯏꯗꯤꯁꯟꯅꯣ ꯍꯥꯏꯔꯒꯗꯤ 11 ꯏꯗꯤꯁꯟꯅꯤ꯫ ꯖꯦꯕꯣꯈꯤꯔꯁꯦ ꯀꯗꯥꯏꯒꯤꯅꯣ ꯍꯥꯏꯕ ꯇꯥꯔꯒꯗꯤ ꯎꯖꯕꯦꯀꯤꯁꯇꯥꯟꯒꯤꯅꯤ, ꯎꯖꯕꯦꯀꯤꯁꯇꯥꯟ꯫ ꯎꯖꯕꯦꯀꯤꯁꯇꯥꯟ꯫ ꯌꯥꯔꯕ ꯃꯌꯥꯝꯁꯦ? ꯁꯤꯃ ꯈꯪꯖꯤꯜꯂꯣ꯫ ꯑꯗꯣ ꯃꯍꯥꯛ ꯑꯁꯦ ꯌꯪꯒꯦꯁ ꯇꯥꯏꯇꯜ ꯐꯪꯕ ꯃꯤ ꯑꯃꯅꯤ, ꯌꯪꯒꯦꯁ꯫ ꯑꯗꯣ ꯁꯤꯃꯁꯨ ꯈꯪꯖꯤꯜꯂꯣ, youngest player to win World Cup꯫ ꯌꯥꯔꯕ? PDF ꯐꯪꯒꯅꯤ, ꯅꯣꯏ ꯑꯗꯨꯒꯤ ꯀꯔꯤꯝ ꯇꯦꯟꯁꯟ ꯂꯧꯔꯨꯅꯨ꯫ ꯉꯁꯤ ꯃꯤꯁꯤꯗꯤ ꯀꯩꯅꯣ ꯃꯌꯥꯝ, ꯂꯥꯏꯚꯁꯤ ꯏꯂꯩ ꯂꯩꯇꯦꯗ ꯇꯧꯔꯤꯁꯦ꯫ ꯀꯔꯤ ꯄ꯭ꯔꯣꯕ꯭ꯂꯦꯝ ꯂꯩꯕꯅꯣ? क्या प्रॉब्लम है भाई? ꯍꯧꯖꯤꯛ ꯌꯦꯡꯉꯣ ꯃꯌꯥꯝꯁꯦ, ꯍꯧꯖꯤꯛ ꯀꯔꯤ ꯋꯥꯠꯂꯤ? ꯉꯥꯏꯈꯣ꯫ ꯃꯌꯥꯝ ꯑꯝꯇꯪ ꯉꯥꯏꯈꯣꯀꯣ꯫ ꯍꯧꯖꯤꯛ ꯑꯩꯈꯣꯏꯅ ꯑꯃꯨꯛ ꯇꯧꯗꯣꯔꯤꯁꯦ ꯃꯌꯥꯝ ꯀꯣ, ꯁ꯭ꯄꯣꯔꯠꯁꯀꯤ ꯀꯔꯦꯟ ꯑꯦꯐꯤꯌꯔꯁ꯫ ꯀꯔꯤꯒꯤꯅꯣ ꯍꯥꯏꯗꯤ ꯁ꯭ꯄꯣꯔꯠꯁꯇꯒꯤ ꯀꯣꯏꯁꯟ ꯌꯥꯝꯅ ꯂꯥꯛꯏ, ꯀꯔꯦꯟ ꯑꯦꯐꯤꯌꯔꯁꯄꯨ ꯑꯣꯏꯒꯦꯔꯥ, ꯁ꯭ꯇꯦꯇꯤꯛ GKꯒꯤ ꯑꯣꯏꯒꯦꯔꯥ꯫ ꯁ꯭ꯄꯣꯔꯠꯁ ꯀꯔꯦꯟ ꯑꯦꯐꯤꯌꯔꯁ ꯀꯔꯝꯕꯅꯣ? ꯑꯩꯈꯣꯏ ꯃꯌꯥꯝ, ꯑꯩ ꯀꯩꯅꯣ ꯇꯧꯕ ꯃꯊꯧ ꯇꯥꯔꯅꯤ꯫ ꯈꯤꯇꯪ ꯑꯩ, ꯃꯌꯥꯝ ꯃꯤꯅꯤꯠ ꯑꯃꯇꯪ ꯉꯥꯏꯈꯣ꯫ ꯁ꯭ꯄꯣꯔꯠꯁ, ꯃꯌꯥꯝ ꯁꯤꯒ ꯂꯩꯔꯦ꯫ ꯁ꯭ꯄꯣꯔꯠꯁꯀꯤ ꯀꯔꯦꯟ ꯑꯦꯐꯤꯌꯔꯁꯅꯤ, ꯇꯧꯔꯣ ꯌꯦꯡꯁꯤ ꯃꯌꯥꯝ꯫ ꯁ꯭ꯄꯣꯔꯠꯁꯀꯤ ꯌꯥꯝꯅ ꯂꯥꯛꯏ꯫ Support from Thailand. ꯁꯤ ꯑꯟꯁꯔ ꯀꯔꯤ ꯑꯣꯏꯅꯤ ꯃꯌꯥꯝ ꯍꯥꯏꯔꯛꯎ꯫ Which country won the 2025 Davis Cup title high. Davis ꯀꯞ 2025ꯁꯦ ꯀꯅꯥꯅ ꯉꯝꯂꯝꯃꯤ ꯍꯥꯏꯔꯣ ꯌꯦꯡꯁꯤ꯫ ꯑꯟꯁꯔ ꯀꯔꯤ ꯑꯣꯏꯒꯅꯤ? ꯗꯦꯕꯤꯁ ꯀꯞ 2025 ꯀꯦꯅꯥꯗꯥ ꯍꯥꯏꯔꯤꯕ, ꯀꯦꯅꯥꯗꯥ ꯀꯥꯏꯗ ꯑꯣꯏꯗꯧꯔꯤ ꯃꯌꯥꯝ? ꯗꯦꯕꯤꯁ ꯀꯞ 2025ꯁꯦ, ꯗꯦꯕꯤꯁ ꯀꯞꯁꯦ ꯀꯔꯝꯕ ꯁ꯭ꯄꯣꯔꯠꯁꯀ ꯃꯔꯤ ꯂꯩꯅꯩ ꯍꯥꯏꯔꯒꯗꯤ ꯁꯤꯒꯤꯁꯦ ꯂꯣꯟ ꯇꯦꯅꯤꯁ ꯀꯣ, ꯂꯣꯟ ꯇꯦꯅꯤꯁꯀ ꯃꯔꯤ ꯂꯩꯅꯩ ꯃꯌꯥꯝ꯫ ꯑꯗꯨꯒ ꯑꯗꯣ ꯍꯣꯁ ꯍꯥꯏꯔꯒꯗꯤ ꯍꯣꯁ ꯀꯟꯇ꯭ꯔꯤꯁꯤ ꯀꯔꯝꯕꯅꯣ? ꯁꯨꯝ ꯏꯇꯂꯤꯗ ꯑꯣꯏꯔꯦꯀꯣ꯫ ꯑꯗꯨꯒ ꯏꯇꯂꯤꯒ ꯀꯅꯥꯒꯅꯣ ꯁꯥꯟꯅꯔꯝꯃꯤꯗꯣ? ꯁ꯭ꯄꯦꯟꯒ꯫ ꯁꯤꯃ ꯈꯪꯖꯤꯜꯂꯣ, ꯋꯤꯅꯔꯗꯤ ꯀꯅꯥꯅꯣ? ꯏꯇꯂꯤꯅꯤ꯫ ꯌꯥꯔꯕ ꯃꯌꯥꯝꯁꯦ? ꯑꯗꯣ ꯀꯔꯝꯕ ꯏꯗꯤꯁꯟ ꯍꯪꯉꯛꯄ ꯇꯥꯔꯒꯗꯤ, ꯏꯗꯤꯁꯟ ꯍꯪꯂꯛꯄꯁꯨ ꯌꯥꯏ꯫ ꯏꯗꯤꯁꯟꯁꯤꯅ 113, 113ꯁꯨꯕ ꯏꯗꯤꯁꯟꯅꯤ꯫ ꯑꯃ ꯇꯧꯔꯤꯉꯩꯗ ꯑꯃ ꯑꯃꯨꯛ ꯇꯧꯃꯤ, ꯑꯃ ꯑꯃꯨꯛ ꯇꯧꯔꯛꯀꯅꯤ, ꯃꯊꯪ ꯃꯊꯪ ꯇꯧꯔꯛꯀꯅꯤꯗꯅ꯫ Who was named tournament ambassador for the ICC Men's T20 World Cup ꯍꯥꯏꯕ꯫ ICC T20 world ꯀꯞꯁꯤ ꯃꯌꯥꯝ ꯀꯗꯥꯏꯗꯅꯣ ꯁꯥꯟꯅꯗꯧꯔꯤꯁꯤ ꯈꯪꯕ꯭ꯔꯥ? 2026ꯁꯤ ꯍꯧꯖꯤꯛ ꯃꯊꯪ ꯊꯥꯗꯅꯦꯕꯀꯣ꯫ ꯃꯊꯪ ꯊꯥꯁꯤꯒ ꯃꯦꯟꯁ T20 world ꯀꯞꯁꯤ ꯀꯗꯥꯏꯗ ꯁꯥꯟꯅꯒꯅꯤ ꯃꯌꯥꯝ? ꯑꯗꯨꯒ ꯃꯁꯤꯒꯤ ꯑꯦꯝꯕꯦꯁꯦꯗꯔꯁꯤ ꯀꯅꯥꯅꯣ? ꯃꯁꯤꯒꯤ ꯑꯦꯝꯕꯦꯁꯦꯗꯔꯗꯤ ꯍꯤꯠꯃꯦꯟ ꯔꯣꯍꯤꯠ ꯁꯔꯃꯥꯁꯦ ꯍꯤꯠꯃꯦꯟ ꯍꯥꯏꯅ ꯈꯪꯅꯅꯤꯀꯣ꯫ ꯍꯤꯠꯃꯦꯟ ꯍꯥꯏꯅ ꯈꯪꯅꯗ꯭ꯔꯣꯁꯦ ꯔꯣꯍꯤꯠ ꯁꯔꯃꯥꯁꯦ? ꯑꯗꯣ ꯁꯥꯟꯅꯗꯧꯔꯤꯕ ꯍꯣꯁ ꯀꯟꯇ꯭ꯔꯤꯁꯤ ꯀꯔꯝ ꯀꯔꯝꯕꯅꯣ? ꯏꯟꯗꯤꯌꯥꯒ, ꯍꯣꯁꯁꯦ ꯏꯟꯗꯤꯌꯥ ꯑꯦꯟ ꯁ꯭ꯔꯤ ꯂꯪꯀꯥ꯫ ICC 2024ꯒꯤ ꯋꯤꯅꯔꯗꯤ ꯀꯅꯥꯅꯣ? ꯃꯌꯥꯝ ꯈꯪꯉꯤꯗꯨꯅꯤ꯫ ꯏꯟꯗꯤꯌꯥꯒ ꯀꯅꯥꯒ ꯁꯥꯟꯅꯔꯤꯕ? ꯏꯟꯗꯤꯌꯥ ꯚꯔꯁꯦꯁ ꯁꯥꯎꯠ ꯑꯐ꯭ꯔꯤꯀꯥ ꯅꯠꯇ꯭ꯔꯣ? ꯁꯨꯔ꯭ꯌꯀꯨꯃꯥꯔ ꯌꯥꯗꯕꯅ ꯂꯥꯁ ꯕꯣꯜ 6 ꯃꯊꯧ ꯇꯥꯕꯗ ꯃꯥꯅ ꯕꯥꯎꯟꯗ꯭ꯔꯤꯗꯒꯤ 6 ꯊꯣꯝꯂꯛꯄꯗ ꯂꯣꯛꯈꯤꯕꯗꯣ, ꯃꯗꯨꯗꯣ ꯀꯣ, ꯏꯟꯗꯤꯌꯥꯒꯤ ꯑꯟꯗꯔꯗ, ꯁꯤ ꯀꯅꯥꯅꯣ? ꯔꯣꯍꯤꯠ ꯁꯔꯃꯥꯒꯤ ꯑꯟꯗꯔꯗꯅꯤ ꯐꯥꯏꯅꯦꯜ ꯂꯧꯔꯤꯗꯣ꯫ ꯁꯤꯃ ꯈꯪꯖꯤꯜꯂꯣ ꯃꯌꯥꯝ, ꯔꯣꯍꯤꯠ ꯁꯔꯃꯥ꯫ ꯌꯥꯔꯕ? ꯃꯊꯪꯒꯤ ꯀꯣꯏꯁꯟ ꯑꯃꯨꯛ ꯆꯠꯂꯁꯤ꯫ Which country won the Women's Kabaddi World Cup 2025 title ꯍꯥꯏ꯫ ꯅꯨꯄꯤꯒꯤ ꯀꯕꯗꯤ ꯋꯥꯔꯜ ꯀꯞ 2025 ꯇꯥꯏꯇꯜꯁꯤ ꯀꯅꯥꯅ ꯉꯝꯃꯤ ꯍꯥꯏ? ꯏꯔꯥꯟ, ꯊꯥꯏꯂꯦꯟ, ꯏꯟꯗꯤꯌꯥ, ꯑꯗꯩ ꯃꯇꯨꯡꯗ ꯁꯤ ꯑꯟꯁꯔ ꯀꯔꯤ ꯑꯣꯏꯒꯅꯤ ꯃꯌꯥꯝꯁꯦ? ꯋꯨꯃꯦꯟꯁ ꯀꯕꯗꯤ ꯋꯥꯔꯜ ꯀꯞꯅꯤ, ꯅꯨꯄꯤꯒꯤ ꯀꯕꯗꯤ ꯋꯥꯔꯜ ꯀꯞꯅꯦꯕꯀꯣ꯫ ꯀꯗꯥꯏꯗꯅꯣ ꯁꯥꯟꯅꯔꯤꯁꯦ? ꯙꯥꯀꯥ, ꯕꯪꯒ꯭ꯂꯥꯗꯦꯁꯇ꯫ ꯙꯥꯀꯥ, ꯕꯪꯒ꯭ꯂꯥꯗꯦꯁ꯫ ꯑꯗꯨꯒꯤ ꯃꯇꯨꯡꯗ ꯏꯟꯗꯤꯌꯥꯒ ꯁꯥꯟꯅꯔꯤꯁꯦꯀꯣ, ꯏꯟꯗꯤꯌꯥ ꯚꯔꯁꯦꯁ ꯀꯅꯥꯒ? ꯆꯥꯏꯅꯤꯁ ꯇꯥꯏꯄꯦ ꯍꯥꯏꯔꯤꯗꯣ, ꯆꯥꯏꯅꯤꯁ ꯇꯥꯏꯄꯦ꯫ ꯋꯤꯅꯔꯅ ꯀꯅꯥꯅꯣ? ꯏꯟꯗꯤꯌꯥ ꯑꯣꯏꯔꯦ꯫ ꯌꯥꯔꯦꯀꯣ ꯃꯌꯥꯝ? ꯀꯩꯅꯣ ꯄꯪꯁꯟꯈ꯭ꯔꯕꯗꯤ? ꯀ꯭ꯂꯥꯁꯁꯤ ꯅꯨꯡꯉꯥꯏꯇ꯭ꯔꯣ? ꯂꯣꯏꯁꯤꯜꯂꯁꯤꯔꯣ? ꯃꯤꯁꯤ ꯉꯁꯤꯗꯤ ꯌꯥꯝꯒꯗꯧ ꯃꯥꯜꯂꯝꯕꯅꯤ, ꯑꯗꯨ ꯏꯂꯤꯛ ꯂꯤꯛꯊꯩꯗ ꯇꯧꯔꯤꯁꯤ꯫ ꯃꯊꯪ ꯌꯦꯡꯉꯨꯁꯦ, which country top the medal table at the 2025 World Boxing Cup high. World ꯀꯞ ꯕꯣꯛꯁꯤꯡꯒꯤꯀꯣ꯫ ꯑꯗꯣ ꯁꯤꯒꯤꯁꯦ ꯀꯗꯥꯏꯗ? ꯏꯟꯗꯤꯌꯥꯅ, ꯀꯔꯝꯕ ꯀꯟꯇ꯭ꯔꯤꯅ ꯃꯦꯗꯜꯒꯤ ꯇꯦꯂꯤꯗ ꯇꯣꯞ ꯑꯣꯏꯔꯝꯃꯤ? ꯁꯤ ꯑꯟꯁꯔ ꯀꯔꯤ ꯑꯣꯏꯅꯤ ꯃꯌꯥꯝ? 11:30 ꯐꯥꯎ ꯇꯧꯁꯤ꯫ ꯑꯁ, ꯂꯣꯏꯔꯦ ꯑꯗꯨꯗꯤ, ꯁꯤꯔꯅꯤ ꯁꯨꯝ꯫ 9:30ꯗꯩ 11:30꯫ ꯁꯤꯒꯤꯁꯦ ꯏꯟꯗꯤꯌꯥꯒꯤ ꯃꯦꯗꯜ, ꯁꯤ ꯏꯟꯗꯤꯌꯥꯅ ꯁꯤ ꯂꯧꯔꯝꯃꯦꯀꯣ꯫ ꯏꯟꯗꯤꯌꯥꯅ, ꯁꯣꯔꯤ, ꯃꯦꯗꯜ ꯇꯦꯂꯤꯗ ꯏꯟꯗꯤꯌꯥꯁꯤ ꯇꯣꯞꯇꯅꯤ ꯂꯩꯔꯤꯁꯤ ꯃꯌꯥꯝ꯫ ꯁꯤ ꯀꯗꯥꯏꯗꯅꯣ ꯁꯥꯟꯅꯔꯤꯁꯤ ꯃꯌꯥꯝ? ꯒ꯭ꯔꯦꯇꯔ ꯅꯣꯏꯗꯥꯗꯀꯣ, ꯒ꯭ꯔꯦꯇꯔ ꯅꯣꯏꯗꯥ꯫ ꯑꯗꯣ ꯃꯦꯗꯜ ꯇꯦꯂꯤꯗ ꯏꯟꯗꯤꯌꯥꯅ ꯅꯝꯕꯔ 1ꯗ ꯂꯩ꯫ ꯑꯗꯣ ꯏꯟꯗꯤꯌꯥꯅ ꯒꯣꯜ ꯀꯌꯥ ꯐꯪꯉꯤ, ꯁꯤꯜꯚꯔ ꯀꯌꯥ ꯐꯪꯉꯤ ꯌꯦꯡꯉꯨ꯫ ꯏꯟꯗꯤꯌꯥꯅ ꯐꯪꯉꯤꯁꯦ 13, ꯑꯗꯒꯤ 12 ꯂꯩꯔꯦ, ꯑꯗꯒꯤ 15, ꯇꯣꯇꯦꯜ ꯀꯌꯥꯅꯣ ꯃꯌꯥꯝ? 40 ꯐꯪꯉꯦꯕꯀꯣ꯫ ꯁꯤꯅ 13 ꯒꯣꯜꯅꯤ, ꯑꯁꯤꯅ ꯁꯤꯜꯚꯔꯅꯤ, ꯑꯁꯤꯅ ꯕ꯭ꯔꯣꯟꯖꯅꯤ꯫ ꯌꯥꯔꯕꯁꯦ? ꯑꯅꯤꯁꯨꯕꯗꯅ ꯐꯪꯉꯤꯁꯤꯅ ꯀꯅꯥꯅꯣ? ꯑꯗꯨꯒꯤ ꯃꯇꯨꯡꯗ 12 ꯂꯩꯔꯦ, 5 ꯂꯩꯔꯦ, 13 ꯂꯩꯔꯦ, ꯇꯣꯇꯦꯜ ꯀꯌꯥꯅꯣ ꯃꯌꯥꯝ? 30 ꯂꯩꯔꯦ꯫ ꯑꯅꯤꯁꯨꯕꯁꯦ ꯀꯥꯖꯀꯤꯁꯇꯥꯟ ꯀꯣ꯫ ꯏꯟꯗꯤꯌꯥꯗꯤ ꯅꯝꯕꯔ 1ꯗꯅ, ꯅꯝꯕꯔ 1ꯁꯤꯅ ꯏꯟꯗꯤꯌꯥ ꯂꯩꯔꯦ ꯃꯌꯥꯝ꯫ ꯑꯅꯤꯁꯨꯕꯁꯤꯅ ꯀꯥꯖꯀꯤꯁꯇꯥꯟ, ꯀꯥꯖꯀꯤꯁꯇꯥꯟ꯫ ꯁꯤ ꯑꯅꯤꯁꯤꯃ ꯈꯪꯖꯤꯜꯂꯣ꯫ ꯕꯕꯨꯋꯥ ꯍꯥꯏꯗꯤ ꯃꯈꯣꯏꯒꯤ ꯀꯩꯅꯣꯅꯤ, ꯚꯣꯖꯄꯨꯔꯤ ꯃꯔꯣꯟꯅꯤ꯫ "ꯑꯔꯦ ꯑꯣ ꯕꯕꯨꯋꯥ, ꯀꯥ ꯍꯥꯜ ꯕꯥ" ꯀꯥꯏꯅ ꯇꯧꯗ꯭ꯔꯣ ꯑꯗꯨꯏꯗꯣ? Who became India's 91st chess grandmaster high. 91st chess ꯒ꯭ꯔꯦꯟꯃꯥꯁꯇꯔ꯫ ꯍꯧꯖꯤꯛ ꯌꯦꯡꯉꯨ ꯁꯤꯒ, ꯆꯦꯁ ꯒ꯭ꯔꯦꯟꯃꯥꯁꯇꯔ, ꯑꯗꯒꯤ ꯁꯤꯒꯤꯁꯤ ꯆꯦꯁ ꯒ꯭ꯔꯦꯟꯃꯥꯁꯇꯔꯅꯤ꯫ ꯃꯁꯤꯗꯤ ꯀꯗꯥꯏꯗ ꯂꯥꯛꯂꯤꯕꯅꯣ? ꯃꯁꯤꯒꯤꯁꯦ ꯏꯂꯣ ꯔꯦꯇꯤꯡ ꯁꯤꯁꯇꯦꯝ ꯍꯥꯏꯅ ꯂꯩ꯫ ꯀ꯭ꯔꯤꯀꯦꯠꯀꯤꯁꯨ ꯐꯨꯠꯕꯣꯜꯒꯤꯁꯨ ꯔꯦꯇꯤꯡ ꯂꯩꯇ꯭ꯔꯥ? ꯃꯗꯨꯒꯤ ꯔꯦꯇꯤꯡꯗꯨ ꯃꯈꯣꯏꯒꯤ ꯁꯥꯟꯅꯔꯤꯕ ꯃꯦꯠꯁꯇꯨꯒꯤ ꯃꯇꯨꯡ ꯏꯟꯅ ꯁꯤ ꯂꯥꯛꯑꯦꯕꯀꯣ꯫ ꯏꯂꯣ ꯔꯦꯇꯤꯡ ꯁꯤꯁꯇꯦꯝꯗꯨꯗꯒꯤꯅꯤ ꯃꯁꯤꯗꯒꯤ ꯒ꯭ꯔꯦꯟꯃꯥꯁꯇꯔ ꯂꯥꯛꯏꯗꯨ ꯃꯌꯥꯝ ꯈꯪꯉꯕ? ꯑꯗꯒꯤ ꯑꯗꯨꯒꯤ ꯃꯇꯨꯡꯗ ꯍꯧꯖꯤꯛꯀꯤ 91st ꯀꯅꯥꯅꯣ ꯌꯦꯡꯉꯨꯁꯦ꯫ 91st chess ꯒ꯭ꯔꯦꯟꯃꯥꯁꯇꯔꯁꯤ ꯀꯅꯥꯅꯣ? ꯔꯥꯍꯨꯜ VS ꯍꯥꯏꯗꯣ, ꯔꯥꯍꯨꯜ VS꯫ ꯃꯥꯁꯤ ꯀꯗꯥꯏꯒꯤꯅꯣ? ꯚꯔꯁꯦꯁ ꯅꯠꯇꯦꯀꯣ, ꯁꯤ ꯆꯦꯟꯅꯥꯏ ꯍꯥꯏꯔꯤꯕ ꯃꯌꯥꯝꯁꯦ꯫ 90ꯒꯤꯅ, 90 ꯆꯦꯁ ꯒ꯭ꯔꯥꯟꯃꯥꯁꯇꯔꯁꯤꯅ ꯀꯅꯥꯅꯣ? ꯏꯂꯥꯝꯄꯔꯊꯤ AR ꯍꯥꯏꯕ ꯃꯃꯤꯡꯁꯦ ꯃꯑꯣꯡ ꯃꯑꯣꯡ ꯑꯃꯅꯤ꯫ ꯀꯣꯔꯤꯌꯥ, ꯁꯣꯔꯤ, ꯀꯦꯔꯂꯥꯔꯣꯝꯒꯤ, ꯆꯦꯟꯅꯥꯏꯔꯣꯝꯒꯤ ꯃꯤꯁꯦ, ꯃꯈꯣꯏꯁꯦ ꯃꯃꯤꯡ ꯃꯑꯣꯡ ꯑꯃꯅꯦꯕꯀꯣ꯫ ꯆꯦꯟꯅꯥꯏ ꯋꯥ꯫ ꯌꯥꯔꯕ ꯃꯌꯥꯝꯁꯤ ꯈꯪꯖꯤꯜꯂꯨ, ꯁꯤ ꯑꯦꯛꯖꯥꯝꯗ ꯂꯥꯛꯄꯅꯤ꯫ 91stꯅ ꯔꯥꯍꯨꯜ VS, ꯆꯦꯟꯅꯥꯏꯒꯤꯀꯣ꯫ ꯑꯗꯨꯒꯤ ꯃꯇꯨꯡꯗ, ꯑꯗ ꯁꯤꯅ ꯏꯂꯝꯄꯔꯊꯤ AR ꯍꯥꯏꯕ꯫ ꯔꯥꯍꯨꯜ, ꯃꯊꯪ ꯀꯣꯏꯁꯟ, which country won the 2025 Under 20 FIFA World Cup? Under 20 FIFA World Cup 2025ꯁꯤ ꯀꯅꯥꯅ ꯉꯝꯂꯝꯃꯤ? ꯉꯁꯤꯒꯤ ꯋꯤꯟꯅꯔꯗꯤ ꯑꯟꯗꯔ 20ꯒꯤꯁꯤꯅ ꯃꯌꯥꯝꯁꯨ ꯈꯪꯉꯝꯒꯅꯤ, ꯃꯣꯔꯣꯀꯣ ꯅꯠꯇ꯭ꯔꯣꯁꯦ? ꯃꯣꯔꯣꯀꯣꯒ ꯀꯅꯥꯒ ꯁꯥꯟꯅꯔꯤꯕ? ꯑꯥꯔꯖꯦꯟꯇꯤꯅꯥ ꯍꯥꯏꯅ ꯍꯥꯏꯕꯗꯣ ꯑꯩ ꯑꯥꯔꯖꯦꯟꯇꯤꯅꯥ ꯍꯥꯏꯅ ꯍꯥꯏꯔꯒꯦ꯫ ꯍꯣꯁ ꯀꯟꯇ꯭ꯔꯤꯁꯤ ꯀꯅꯥꯅꯣ ꯃꯌꯥꯝꯁꯦ? ꯆꯤꯂꯤ꯫ ꯌꯥꯔꯕ? ꯑꯗꯨꯒ ꯄ꯭ꯂꯦꯌꯔ ꯑꯣꯐ the ꯇꯨꯔꯅꯥꯃꯦꯟꯁꯤ ꯀꯅꯥꯅꯣ? ꯑꯣꯊꯃꯥꯅꯦ ꯃꯥꯃꯥ ꯍꯥꯏꯕꯀꯣ꯫ ꯄ꯭ꯂꯦꯌꯔ ꯑꯣꯐ the ꯇꯨꯔꯅꯥꯃꯦꯟꯁꯦ, player of the tournament, best player ꯍꯥꯏꯕꯅꯦꯕꯀꯣ꯫ Best player ꯅꯠꯇ꯭ꯔꯒ ꯁꯤ ꯕꯦꯁ ꯄ꯭ꯂꯦꯌꯔꯁꯨ ꯍꯥꯏ꯫ ꯑꯣꯊꯃꯥꯅꯦ ꯃꯥꯃꯥ꯫ ꯁꯤꯅꯤ ꯃꯌꯥꯝ꯫ ꯁꯤ ꯀꯗꯥꯏꯒꯤꯅꯣ? ꯃꯣꯔꯣꯀꯣꯒꯤꯅꯤ, ꯁꯤꯃ ꯈꯪꯖꯤꯜꯂꯨ꯫ Player of the tournament means best player ꯀꯣ, ꯕꯦꯁ ꯄ꯭ꯂꯦꯌꯔ꯫ ꯃꯊꯪꯒꯤ ꯀꯣꯏꯁꯟ ꯆꯠꯂꯁꯤ꯫ Which medal did the Indian girls team win at the 2025 Asian Youth Games in Kabaddi? Asian youth ꯒꯦꯝꯁꯇ ꯀꯕꯗꯤꯗ ꯏꯟꯗꯤꯌꯥꯅ ꯀꯔꯝꯕ ꯃꯦꯗꯜ ꯂꯧꯔꯛꯑꯦ ꯏꯟꯗꯤꯌꯥꯅ? ꯑꯦꯁꯤꯌꯥꯟ ꯌꯨꯠ ꯒꯦꯝꯁ ꯀꯕꯗꯤ, ꯀꯕꯗꯤꯗꯗꯤ ꯏꯟꯗꯤꯌꯥꯁꯤ ꯐꯥꯎꯕꯅꯤꯀꯣ꯫ ꯏꯟꯗꯤꯌꯥꯅ ꯂꯧꯔꯛꯏꯁꯤ ꯃꯌꯥꯝ ꯒꯣꯜꯅꯦꯕꯀꯣ, ꯒꯣꯜ ꯃꯦꯗꯜ ꯂꯧꯔꯛꯏ꯫ ꯑꯗꯨ ꯃꯤ ꯄ꯭ꯂꯦꯌꯔ ꯍꯧꯖꯤꯛꯁꯤ ꯍꯣꯁ ꯀꯗꯥꯏꯗꯅꯣ ꯁꯥꯟꯅꯔꯤꯁꯤ ꯌꯦꯡꯉꯨ꯫ ꯍꯣꯁ ꯀꯟꯇ꯭ꯔꯤꯁꯤ ꯕꯍꯔꯦꯟ ꯍꯥꯏꯗꯨ ꯇꯥꯔꯕ ꯃꯃꯤꯡ? ꯕꯍꯔꯦꯟ ꯋꯥ ꯍꯥꯏꯗꯣ ꯑꯗꯨꯒꯤ ꯃꯐꯝꯗꯣ ꯃꯗꯨꯗꯅꯤ꯫ ꯑꯗꯣ ꯏꯟꯗꯤꯌꯥꯅ, ꯆꯥꯏꯅꯥ ꯃꯦꯗꯜ ꯇꯦꯂꯤꯗ ꯃꯌꯥꯝꯁꯦ ꯆꯥꯏꯅꯥ ꯅꯝꯕꯔ 1ꯗ ꯂꯥꯛꯑꯦ꯫ ꯑꯗꯣ ꯏꯟꯗꯤꯌꯥꯁꯤꯅ 6 ꯄꯣꯖꯤꯁꯟꯗꯅꯦꯕꯀꯣ꯫ ꯏꯟꯗꯤꯌꯥꯅ ꯂꯧꯔꯤꯁꯦ 13 ꯒꯣꯜ ꯄ꯭ꯂꯁ 8 ꯁꯤꯜꯚꯔ, ꯑꯗꯨꯒꯤ ꯃꯇꯨꯡꯗ 17 ꯕ꯭ꯔꯣꯟꯖ ꯀꯣ꯫ ꯑꯗꯨꯗꯤ ꯁꯤ ꯀꯌꯥ ꯑꯣꯏꯔꯦ? 48 ꯃꯦꯗꯜ ꯇꯣꯇꯦꯜ ꯁꯤꯅꯤ ꯃꯌꯥꯝ꯫ ꯑꯗꯣ ꯁꯤꯒ ꯈꯪꯒꯗꯕ ꯑꯃꯅ, ꯃꯦꯟꯁ ꯋꯨꯃꯦꯟꯁ, ꯏꯟꯗꯤꯌꯥꯒꯤ ꯃꯦꯟꯒ ꯋꯨꯃꯦꯟ ꯇꯤꯝ, ꯅꯨꯄꯤ ꯑꯅꯤꯃꯛꯁꯨ, ꯅꯨꯄꯥꯁꯨ ꯅꯨꯄꯤꯁꯨ ꯀꯣ, ꯑꯅꯤꯃꯛꯁꯨ ꯒꯣꯜ ꯃꯦꯗꯜ ꯂꯧꯔꯛꯄꯅꯤ ꯀꯕꯗꯤꯗ꯫ ꯀꯕꯗꯤ ꯇꯤꯝꯒꯤ ꯑꯣꯏꯅꯀꯣ꯫ ꯌꯥꯔꯕ? Which country won the title of 2025 Men's T20 Asia Cup high. Men's T20 Asia ꯀꯞꯀꯤ ꯇꯥꯏꯇꯜꯁꯦ ꯑꯦꯁꯤꯌꯥ ꯀꯞꯇꯨꯅꯦꯕꯀꯣ, ꯑꯦꯁꯤꯌꯥ ꯀꯞ ꯍꯥꯏꯅ ꯈꯪꯅꯕꯗꯣ, ꯃꯗꯨꯗꯣ 2016ꯗꯒꯤ ODI, ꯑꯗꯒꯤ 2016ꯗꯒꯤ ꯑꯍꯥꯟꯕ ꯆꯍꯤ ꯐꯥꯔꯁꯀꯤꯁꯤ ODI ꯁꯥꯟꯅꯔꯦꯅ ꯈꯜꯂꯣ꯫ ꯃꯊꯪꯒꯤ ꯑꯥꯐꯇꯔ 2 ꯌꯔꯁ, ꯆꯍꯤ 2ꯒꯤ ꯃꯇꯨꯡꯗ ꯃꯁꯤ ꯑꯃꯨꯛ ꯀꯔꯤ ꯁꯥꯟꯅꯒꯅꯤ? T20 ꯑꯣꯏꯅ ꯁꯥꯟꯅꯒꯅꯤ꯫ ꯁꯤꯗꯤ ꯏꯟꯗꯤꯌꯥꯅ ꯉꯝꯗ꯭ꯔꯁꯦ, ꯏꯟꯗꯤꯌꯥꯒ ꯄꯥꯀꯤꯁꯇꯥꯟꯒ ꯅꯠꯇ꯭ꯔꯣ ꯁꯥꯟꯅꯔꯤꯗꯣ? ꯗꯨꯕꯩꯗ ꯁꯥꯟꯅꯕꯗꯣ ꯏꯟꯗꯤꯌꯥꯒꯤ ꯄ꯭ꯂꯦꯌꯔꯁꯤꯡꯅ ꯇ꯭ꯔꯣꯐꯤ ꯂꯧꯗꯕꯗꯣ, ꯀꯩꯅꯣꯗꯒꯤ ACC, Asian cricket ꯀꯥꯎꯟꯁꯤꯜꯒꯤ ꯄ꯭ꯔꯦꯁꯤꯗꯦꯟꯒꯤ ꯃꯈꯨꯠꯇꯒꯤ ꯂꯧꯈꯤꯗꯦꯕꯀꯣ꯫ ꯌꯥꯔꯕ ꯃꯌꯥꯝꯁꯦ? ꯑꯗꯨ ꯑꯣꯏꯗꯤ ꯁꯤ ꯃꯁꯤꯗꯒꯤ ꯄ꯭ꯂꯦꯌꯔ ꯑꯣꯐ the tournament ꯀꯅꯥꯅ ꯐꯪꯂꯝꯃꯤ? ꯄ꯭ꯂꯦꯌꯔ ꯑꯣꯐ the tournament ꯁꯤꯃ ꯈꯪꯖꯤꯜꯂꯨ꯫ ꯄ꯭ꯂꯦꯌꯔ ꯑꯣꯐ the ꯇꯨꯔꯅꯥꯃꯦꯟꯁꯤ ꯀꯅꯥꯅꯣ? ꯑꯚꯤꯁꯦꯛ ꯁꯔꯃ꯫ ꯑꯚꯤꯁꯦꯛ ꯁꯔꯃ꯫ ꯃꯣꯁ ꯔꯟꯁꯅꯦꯕꯀꯣ꯫ ꯑꯗꯨꯒꯤ ꯃꯇꯨꯡꯗ ꯃꯣꯁ ꯔꯟꯁ, ꯑꯗꯨꯒꯤ ꯃꯇꯨꯡꯗ ꯃꯣꯁ ꯋꯤꯀꯦꯠꯁ ꯀꯅꯥꯅ ꯐꯪꯉꯤꯁꯦ? ꯃꯣꯁ ꯋꯤꯀꯦꯠꯁꯅ ꯀꯨꯜꯗꯤꯞ ꯌꯥꯗꯕ, ꯀꯨꯜꯗꯤꯞ ꯌꯥꯗꯕ꯫ ꯌꯥꯔꯕ? ꯃꯊꯪꯒꯤ ꯀꯣꯏꯁꯟ ꯇꯧꯔꯣ ꯌꯦꯡꯁꯤ꯫ Who has won men's single title at the 2025 US Open high. 2025 US Openꯒꯤ ꯋꯤꯅꯔꯁꯤ ꯀꯅꯥꯅꯣ? ꯁꯤꯡꯒꯜꯒꯤ꯫ क्या करूँ हाय, कुछ कुछ होता है। ꯀꯥꯔꯂꯣꯁ ꯑꯜꯀꯥꯔꯥꯖ ꯍꯥꯏꯔꯤꯁꯤꯀꯣ ꯃꯌꯥꯝꯁꯤ ꯁ꯭ꯄꯦꯟꯒꯤꯅꯤ꯫ ꯁ꯭ꯄꯦꯟꯒꯤ ꯃꯥꯅ ꯃꯥꯏꯊꯤꯕ ꯄꯤꯔꯝꯃꯤꯁꯤ ꯀꯅꯥꯅꯣ? ꯖꯦꯅꯤꯛ ꯁꯤꯅꯔ ꯍꯥꯏꯔꯤꯗꯣ꯫ ꯖꯦꯅꯤꯛ ꯁꯤꯅꯔ꯫ ꯖꯦꯅꯤꯛ ꯁꯤꯅꯔ꯫ ꯌꯥꯔꯕ ꯃꯌꯥꯝꯁꯦ? ꯑꯗꯨ ꯅꯪꯅ ꯁꯤ ꯖꯦꯅꯤꯛ ꯁꯤꯅꯔꯁꯤ ꯀꯅꯥ, ꯀꯗꯥꯏꯒꯤꯅꯣ ꯍꯥꯏꯅ ꯈꯪꯅꯤꯡꯂꯝꯕꯁꯨ ꯌꯥꯏ, ꯃꯗꯨ ꯏꯇꯂꯤ꯫ ꯃꯈꯥ ꯑꯃꯨꯛ ꯌꯦꯡꯁꯤ, ꯅꯨꯄꯤꯒꯤ ꯑꯃꯨꯛ ꯀꯅꯥꯅꯣ ꯌꯦꯡꯉꯨ꯫ US Open 2025 women's single title ꯍꯥꯏ, ꯅꯨꯄꯤꯒꯤ ꯁꯤꯡꯒꯜꯒꯤ ꯇꯥꯏꯇꯜꯁꯦ ꯀꯣꯀꯣ ꯒꯣꯐ ꯂꯩꯔꯦ, ꯑꯣꯟꯁ ꯖꯦꯕꯤꯌꯔ ꯂꯩꯔꯦ, ꯑꯗꯨꯒꯤ ꯃꯇꯨꯡꯗ ꯑꯦꯔꯤꯅꯥ ꯁꯕꯥꯂꯦꯡꯀꯥ, ꯀꯦꯔꯣꯂꯤꯟ ꯒꯥꯔꯁꯤꯌꯥ꯫ ꯃꯁꯤꯒꯤ ꯋꯤꯅꯔ ꯀꯅꯥꯅꯣ? ꯑꯦꯔꯤꯅꯥ ꯁꯕꯥꯂꯦꯡꯀꯥꯁꯤ ꯀꯗꯥꯏꯒꯤꯅꯣ ꯃꯌꯥꯝꯁꯦ? ꯕꯦꯂꯥꯔꯨꯁ ꯍꯥꯏꯔꯤꯗꯣꯀꯣ, ꯃꯗꯨꯒꯤꯅꯤ꯫ ꯃꯗꯨ ꯑꯟꯁꯔ ꯁꯤ ꯑꯣꯏꯔꯦ꯫ ꯁꯤꯒ ꯌꯥꯝ ꯊꯦꯡꯊꯅ ꯐꯥꯎꯅꯗꯦ꯫ Which team won the 2025 Duleep Trophy high. ꯗꯂꯤꯞ ꯇ꯭ꯔꯣꯐꯤꯁꯦ ꯀꯔꯝꯕ ꯁ꯭ꯄꯣꯔꯠꯁꯀ ꯃꯔꯤ ꯂꯩꯅꯩ? ꯀ꯭ꯔꯤꯀꯦꯠꯀ ꯅꯠꯇ꯭ꯔꯣ ꯃꯔꯤ ꯂꯩꯅꯔꯤꯁꯦ? ꯁꯤ ꯀꯔꯤ ꯑꯣꯏꯒꯅꯤ ꯃꯌꯥꯝꯁꯦ? ꯁꯤꯒꯤ ꯁꯦꯟꯇ꯭ꯔꯦꯜ ꯖꯣꯟ ꯀꯅꯥꯒ ꯁꯥꯟꯅꯔꯤꯕ? ꯑꯣꯞꯁꯟ Aꯁꯤꯒ ꯁꯥꯟꯅꯔꯤꯕꯀꯣ, ꯁꯥꯎꯠ ꯖꯣꯟꯒ ꯁꯥꯟꯅꯔꯦ꯫ ꯑꯗ ꯋꯤꯟꯅꯔꯗꯤ ꯀꯅꯥ ꯑꯣꯏꯔꯦ? Central zone. ꯁꯤ ꯈꯪꯖꯤꯜꯂꯣ꯫ Who became the new BCCI president? ꯃꯤꯊꯨꯟ ꯃꯟꯍꯥꯁ ꯅꯠꯇ꯭ꯔꯣ ꯁꯦ? BCCI ꯀꯔꯝꯕ ꯆꯍꯤꯗ ꯁꯦꯝꯈꯤꯕꯅꯣ? 1928ꯇ ꯅꯠꯇ꯭ꯔꯣ? BCCIꯒꯤ ꯍꯦꯗꯀ꯭ꯋꯥꯔꯇꯔ ꯀꯗꯥꯏꯗ ꯂꯩ ꯃꯌꯥꯝ? ꯃꯨꯝꯕꯥꯏꯗ ꯂꯩꯕꯅꯤ ꯅꯠꯇ꯭ꯔꯣ? ꯑꯗꯨ ꯃꯇꯨꯡꯗ BCCIꯒꯤ ꯁꯦꯀ꯭ꯔꯦꯇꯔꯤ ꯀꯅꯥꯅꯣ? ꯍꯧꯖꯤꯛ ꯍꯧꯖꯤꯛ ꯑꯣꯏꯔꯤꯗꯣ ꯗꯦꯕꯖꯤꯠ ꯁꯦꯀꯤꯌꯥ ꯍꯥꯏꯕꯀꯣ, ꯗꯦꯕꯖꯤꯠ ꯁꯦꯀꯤꯌꯥ ꯂꯩꯔꯦ꯫ ꯑꯗꯨꯒꯤ ꯃꯇꯨꯡꯗ BCCIꯒꯤ ꯃꯦꯟꯁꯀꯤ ꯀꯣꯆ, ꯃꯦꯟꯁ ꯀꯣꯆ ꯀꯅꯥꯅꯣ? ꯒꯧꯇꯝ ꯒꯝꯚꯤꯔ, ꯃꯌꯥꯝꯁꯨ ꯈꯪꯉꯤꯗꯣ ꯅꯠꯇ꯭ꯔꯣ? ꯑꯗꯨꯒꯤ ꯃꯇꯨꯡꯗ ꯅꯨꯄꯤꯒꯤꯅ ꯀꯅꯥꯅꯣ? ꯁꯤꯗꯤ ꯅꯍꯥꯟꯁꯨ ꯇꯥꯈ꯭ꯔꯕꯅꯤ, ꯑꯃꯣꯜ ꯃꯖꯨꯝꯗꯥꯔ ꯍꯥꯏꯗ꯭ꯔꯣ? ꯑꯃꯣꯜ ꯃꯖꯨꯝꯗꯥꯔ꯫ ꯑꯗꯣ BCCIꯒꯤ ꯐꯥꯔꯁ ꯄ꯭ꯔꯁꯤꯗꯦꯟ ꯀꯅꯥꯅꯣ? BCCIꯒꯤ ꯐꯥꯔꯁ ꯄ꯭ꯔꯁꯤꯗꯦꯟ R.E. Grant ꯒꯣꯕꯟ ꯍꯥꯏꯕ, R.E. Grant ꯒꯣꯕꯟ ꯂꯩꯔꯦ ꯃꯌꯥꯝ꯫ ꯑꯗꯨꯒꯤ ꯃꯇꯨꯡꯗ BCCIꯒꯤ ꯐꯥꯔꯁ ꯁꯦꯀ꯭ꯔꯦꯇꯔꯤ ꯀꯅꯥꯅꯣ? ꯐꯥꯔꯁ ꯁꯦꯀ꯭ꯔꯦꯇꯔꯤꯁꯦ ꯑꯦꯟꯊꯅꯤ ꯗꯤ ꯃꯦꯂꯣ ꯍꯥꯏꯕ, ꯑꯦꯟꯊꯅꯤ ꯗꯤ ꯃꯦꯂꯣ꯫ ꯌꯥꯔꯕ? ꯗꯂꯤꯞ ꯇ꯭ꯔꯣꯐꯤ ꯍꯥꯏꯔꯤꯁꯦ ꯃꯌꯥꯝ ꯀ꯭ꯔꯤꯀꯦꯠꯀꯤꯀꯣ꯫ ꯃꯊꯪꯒꯤ ꯀꯣꯏꯁꯟ ꯑꯃꯨꯛ ꯆꯠꯂꯁꯤꯁꯦ꯫ In which city was India's largest sports complex inaugurated ꯍꯥꯏ꯫ ꯀꯔꯝꯕ ꯏꯟꯗꯤꯌꯥꯒꯤ ꯁꯤꯇꯤꯗ ꯈ꯭ꯋꯥꯏꯗꯒꯤ ꯍꯦꯟꯅ ꯆꯥꯎꯕ ꯁ꯭ꯄꯣꯔꯠꯁ ꯀꯝꯄ꯭ꯂꯦꯛꯁ ꯑꯃ ꯏꯅꯣꯒ꯭ꯔꯦꯠ ꯇꯧꯔꯝꯃꯦ? ꯁꯦꯝꯂꯝꯃꯦꯅ ꯍꯦꯛꯇ ꯍꯥꯏꯔꯣ ꯏꯁꯝ ꯁꯝꯅꯕꯀꯣ꯫ ꯀꯔꯝꯕ ꯁꯤꯇꯤꯗꯅꯣ ꯃꯌꯥꯝ? ꯀꯔꯝꯕ ꯁꯤꯇꯤꯗꯅꯣ ꯁꯦ? ꯁꯤ ꯑꯟꯁꯔ ꯀꯔꯤ ꯑꯣꯏꯒꯅꯤ? ꯑꯍꯃꯦꯗꯕꯥꯗꯇ꯫ ꯀꯔꯤ ꯀꯧꯏ ꯍꯥꯏꯔꯒ ꯁ꯭ꯄꯣꯔꯠꯁ ꯀꯝꯄ꯭ꯂꯦꯛꯁ ꯑꯗꯨꯒꯤ ꯃꯃꯤꯡ ꯕꯤꯔ ꯁꯕꯔꯀꯔ Sports complex. Sports complex ꯀꯅꯥꯅ ꯏꯅꯣꯒ꯭ꯔꯦꯁꯟ ꯇꯧꯏ? ꯍꯣꯝ ꯃꯤꯅꯤꯁꯇꯔ ꯑꯃꯤꯠ ꯁꯥꯍꯅꯀꯣ, ꯑꯃꯤꯠ ꯁꯥꯍ꯫ ꯃꯊꯪꯒꯤ ꯀꯣꯏꯁꯟ ꯇꯧꯔꯣ꯫ Which country top medal table at the 2025 ISSF Junior World Cup ꯍꯥꯏꯕ? International Shooting Sports Federation ꯍꯥꯏꯕ ISSF ꯍꯥꯏꯗꯤ ꯁꯤꯒ ꯀꯔꯝꯕ ꯖꯨꯅꯤꯌꯔ ꯋꯥꯔꯜ ꯀꯞꯇ, 2025 ISSF junior world ꯀꯞꯇ ꯀꯔꯝꯕ ꯀꯟꯇ꯭ꯔꯤꯅ ꯃꯦꯗꯜ ꯇꯦꯂꯤꯗ ꯇꯣꯞ ꯇꯧꯔꯝꯃꯤ ꯍꯥꯏ ꯃꯌꯥꯝ? ꯁꯤ ꯀꯅꯥ ꯑꯣꯏꯒꯅꯤ ꯃꯌꯥꯝ ꯈꯪꯕ꯭ꯔꯥ? ꯑꯟꯁꯔ ꯈꯪꯕ꯭ꯔꯥ? ꯑꯟꯁꯔ ꯀꯔꯤ ꯑꯣꯏꯅꯤ ꯃꯌꯥꯝ ꯍꯥꯏꯔꯛꯑꯣ꯫ 2025 ISSF junior world ꯀꯞꯁꯦ ꯀꯗꯥꯏꯗ ꯁꯥꯟꯅꯔꯝꯃꯤ ꯌꯦꯡꯉꯨ꯫ ꯃꯐꯝ ꯑꯅꯤꯗꯅꯤ ꯃꯌꯥꯝꯁꯦ꯫ ꯖꯔꯃꯅꯤ ꯂꯩꯔꯦ, ꯑꯗꯒꯤ ꯑꯃꯅ ꯅ꯭ꯌꯨ ꯗꯦꯜꯍꯤ ꯂꯩꯔꯦ꯫ ꯌꯥꯔꯕ? ꯑꯗꯣ ꯑꯟꯁꯔꯗꯤ ꯀꯔꯤꯅꯣ? ꯑꯟꯁꯔꯗꯤ ꯏꯟꯗꯤꯌꯥꯅꯦꯕ ꯃꯁꯤꯒꯤ ꯇꯣꯞ ꯇꯧꯔꯝꯃꯤꯁꯦ ꯃꯦꯗꯜꯗꯀꯣ꯫ ꯑꯗꯣ ꯏꯟꯗꯤꯌꯥꯅ ꯃꯦꯗꯜ ꯀꯌꯥ ꯂꯧꯏ ꯌꯦꯡꯉꯨ ꯃꯌꯥꯝꯁꯦ꯫ 11 ꯒꯣꯜ ꯂꯩꯔꯦ, ꯑꯗꯨꯒꯤ ꯃꯇꯨꯡꯗ 14 ꯁꯤꯜꯚꯔ ꯂꯩꯔꯦ, ꯑꯗꯨꯒꯤ ꯃꯇꯨꯡꯗ 12 ꯕ꯭ꯔꯣꯟꯖ ꯂꯩꯔꯦ꯫ ꯇꯣꯇꯦꯜ ꯀꯌꯥꯅꯣ ꯐꯪꯉꯤꯁꯦ? 25, 37 ꯂꯩꯔꯕꯁꯦ, ꯇꯣꯇꯦꯜ 37 ꯃꯦꯗꯜ ꯁꯤꯅꯤ ꯐꯪꯉꯤꯁꯦ꯫ ꯆꯥꯏꯅꯥ ꯅꯠꯇꯦ ꯃꯌꯥꯝ, ꯏꯟꯗꯤꯌꯥꯅꯤ꯫ ꯌꯥꯔꯕ? ꯃꯊꯪꯒꯤ ꯀꯣꯏꯁꯟ ꯑꯃꯨꯛ ꯆꯠꯂꯁꯤ꯫ Who won India's first ever gold medal at the Speed Skating World Championship high. Skating world championship ꯑꯗꯨꯁꯨ ꯁ꯭ꯄꯤꯗꯇ ꯀꯟꯅ ꯊꯧꯕ ꯁ꯭ꯀꯦꯇꯤꯡꯗꯨꯀꯣ, ꯃꯗꯨꯗꯨꯒꯤ ꯁ꯭ꯄꯤꯗ ꯁ꯭ꯀꯦꯇꯤꯡ ꯋꯥꯔꯜ ꯆꯦꯝꯄꯤꯌꯟꯁꯤꯞꯁꯤꯗ ꯏꯟꯗꯤꯌꯥꯒꯤ ꯑꯍꯥꯟꯕ ꯒꯣꯜ ꯃꯦꯗꯜ ꯂꯧꯔꯛꯄ ꯃꯤꯗꯨ ꯀꯅꯥꯅꯣ? ꯀꯅꯥ ꯑꯣꯏꯅꯤꯁꯦ? ꯅꯤꯔꯖ ꯆꯣꯄ꯭ꯔꯥꯗꯤ ꯅꯠꯇꯦ, ꯑꯅꯨꯞ ꯀꯨꯃꯥꯔꯔꯥ, ꯑꯅꯟꯗ ꯀꯨꯃꯥꯔ, ꯕꯦꯜ ꯀꯨꯃꯥꯔꯔꯥ, ꯔꯃꯦꯁ ꯀꯨꯃꯥꯔꯔꯥ? ꯁꯤ ꯀꯔꯤ ꯑꯣꯏꯒꯅꯤ ꯃꯌꯥꯝꯁꯦ? ꯑꯅꯟꯗ ꯀꯨꯃꯥꯔ, ꯕꯦꯜ ꯀꯨꯃꯥꯔꯁꯦ ꯃꯁꯤꯅꯤ꯫ ꯃꯥꯅ ꯂꯧꯔꯛꯏꯁꯦ ꯒꯣꯜ ꯃꯦꯗꯜ ꯑꯅꯤꯅꯤ, ꯄ꯭ꯂꯁ ꯕ꯭ꯔꯣꯟꯖ ꯑꯃ꯫ ꯌꯥꯔꯕ? ꯁ꯭ꯀꯦꯇꯤꯡ ꯋꯥꯔꯜ ꯆꯦꯝꯄꯤꯌꯟꯁꯤꯞ 2025ꯇ꯫ ꯌꯥꯔꯦꯀꯣ ꯃꯌꯥꯝ? ꯑꯗꯣ ꯅꯪ ꯁꯤꯒꯒꯤ 1000 ꯃꯤꯇꯔ ꯁ꯭ꯄ꯭ꯔꯤꯟꯠꯇꯅꯤ ꯃꯥꯅ ꯂꯧꯔꯛꯏꯁꯦꯀꯣ꯫ ꯗꯦꯠ ꯃꯤꯟꯁ 1 ꯀꯤꯂꯣꯃꯤꯇꯔꯒꯤꯗ꯫ ꯁꯤꯐꯥꯎ ꯈꯪꯖꯤꯜꯂꯣ꯫ ꯑꯗꯨꯏ ꯃꯈꯥ ꯇꯥꯕꯗꯤ ꯌꯥꯔꯦ, ꯈꯪꯗ꯭ꯔꯁꯨ ꯌꯥꯔꯦ꯫ ꯑꯗꯣ ꯁꯤꯒ ꯅꯪ ꯍꯣꯁ ꯀꯟꯇ꯭ꯔꯤ ꯈꯪꯅꯤꯡꯉꯦ, ꯍꯣꯁꯁꯤ ꯀꯗꯥꯏꯗꯅꯣ ꯁꯤ ꯃꯌꯥꯝꯁꯦ? ꯆꯥꯏꯅꯥꯗ꯫ ꯆꯥꯏꯅꯥꯗꯀꯣ꯫ ꯃꯊꯪ ꯌꯦꯡꯁꯦ, how many gold medals did India win at the 2025 World Archery Championship say. World archery championship 2025ꯇ ꯏꯟꯗꯤꯌꯥꯅ gold medal ꯀꯌꯥ ꯂꯧꯔꯛꯑꯦ ꯃꯌꯥꯝ? ꯒꯣꯜ ꯃꯦꯗꯜ ꯑꯅꯤꯔꯥ ꯑꯃꯔꯥ ꯀꯌꯥꯅꯣ ꯃꯌꯥꯝꯁꯦ? ꯒꯣꯜ ꯃꯦꯗꯜ ꯑꯃ ꯀꯣ, ꯒꯣꯜ ꯃꯦꯗꯜ ꯑꯃꯈꯛ ꯃꯌꯥꯝꯁꯤ ꯈꯪꯕ? ꯒꯣꯜ ꯃꯦꯗꯜ ꯑꯃꯒ ꯑꯗꯒꯤ ꯁꯤꯜꯚꯔ ꯑꯃꯒ ꯏꯟꯗꯤꯌꯥꯅ ꯁꯤ ꯂꯧꯔꯛꯏꯁꯤ꯫ ꯑꯗꯨ ꯍꯣꯁ ꯀꯟꯇ꯭ꯔꯤ ꯍꯥꯏꯔꯛꯄꯁꯨ ꯌꯥꯏ꯫ ꯃꯁꯤ ꯍꯣꯁ ꯀꯟꯇ꯭ꯔꯤꯁꯤ ꯅꯪꯅ ꯈꯪꯅꯤꯡꯕ ꯇꯥꯔꯒꯗꯤ, ꯍꯣꯏ, ꯂꯥꯛꯄꯅꯤ, ꯁꯤꯁꯨ ꯂꯥꯛꯄꯅꯤꯕꯀꯣ꯫ ꯍꯣꯁ ꯀꯟꯇ꯭ꯔꯤꯁꯤꯃ ꯈꯪꯖꯤꯜꯂꯨ꯫ ꯁꯤ ꯂꯩꯔꯦ꯫ ꯁ꯭ꯄꯣꯔꯠꯁꯅ ꯍꯦꯟꯅ ꯌꯥꯝꯃꯤ ꯀꯔꯦꯟ ꯑꯦꯐꯤꯌꯔꯁꯀꯤ ꯊꯤꯒꯠꯂꯨꯔꯗꯤ꯫ Which country top the medal table at the 2025 World Boxing Championship high. 2025 world boxing ꯆꯦꯝꯄꯤꯌꯟꯁꯤꯞꯇ ꯏꯟꯗꯤꯌꯥꯅ medal ꯀꯌꯥ ꯂꯧꯔꯦ? ꯁꯣꯔꯤ, ꯀꯔꯝꯕ ꯀꯟꯇ꯭ꯔꯤꯅ ꯃꯦꯗꯜ ꯇꯦꯂꯤꯗ ꯈ꯭ꯋꯥꯏꯗꯒꯤ ꯍꯦꯟꯅ ꯇꯣꯞ ꯑꯣꯏꯔꯝꯃꯤ? ꯀꯥꯖꯥꯈꯁꯇꯥꯟꯂ, ꯏꯟꯗꯤꯌꯥꯔ, ꯔꯁꯤꯌꯥꯔ, ꯏꯪꯂꯦꯟꯂ ꯃꯌꯥꯝ? ꯀꯔꯤ ꯑꯣꯏꯅꯤꯁꯦ? ꯇꯣꯞ ꯑꯣꯏꯔꯝꯕꯁꯤ ꯀꯥꯖꯥꯈꯁꯇꯥꯟꯅꯤ꯫ ꯀꯔꯝꯕ ꯀꯟꯇ꯭ꯔꯤꯗꯅꯣ ꯁꯥꯟꯅꯔꯝꯃꯤꯁꯤ? ꯁꯤ ꯃꯌꯥꯝ ꯏꯪꯂꯦꯟꯗꯅꯤ, ꯁꯤꯃ ꯈꯪꯖꯤꯜꯂꯨꯀꯣ, ꯏꯪꯂꯦꯟꯗ꯫ ꯌꯥꯔꯕ? ꯑꯗꯣ ꯏꯟꯗꯤꯌꯥꯅ ꯀꯌꯥ ꯐꯪꯉꯤꯕ? ꯏꯟꯗꯤꯌꯥꯒꯤ ꯃꯦꯗꯜꯁꯦ, ꯏꯟꯗꯤꯌꯥꯒꯤꯁꯦ ꯒꯣꯜ ꯑꯅꯤ ꯂꯩꯔꯦ, ꯑꯗꯒꯤ ꯁꯤꯜꯚꯔ ꯑꯃ, ꯑꯗꯒꯤ ꯕ꯭ꯔꯣꯟꯖ ꯑꯃ꯫ ꯌꯥꯔꯕ? ꯑꯗꯨꯗꯤ ꯁꯤ ꯀꯌꯥꯅꯣ? ꯐꯣꯔ ꯂꯩꯔꯕ? ꯐꯣꯔ ꯃꯦꯗꯜ, ꯃꯦꯗꯜ ꯃꯔꯤ ꯐꯪꯉꯤ ꯃꯌꯥꯝ꯫ ꯑꯗꯣ ꯏꯟꯗꯤꯌꯥꯒꯤ ꯔꯦꯡꯛ ꯍꯥꯏꯕ ꯇꯥꯔꯒꯗꯤ ꯏꯟꯗꯤꯌꯥꯁꯤ ꯅꯝꯕꯔ 3ꯗ ꯂꯩꯀꯣ, ꯁꯤꯃꯁꯨ ꯈꯪꯖꯤꯜꯂꯨ꯫ ꯃꯊꯪꯒꯤ ꯀꯣꯏꯁꯟ ꯆꯠꯂꯁꯤ꯫ Which country won the title of 2025 ICC World Test Championship? ꯁꯤꯗꯤ ꯃꯌꯥꯝꯁꯨ ꯈꯪꯉꯝꯒꯅꯤ, ꯀ꯭ꯔꯤꯀꯦꯠ ꯌꯦꯡꯉꯗꯤ꯫ ꯁꯥꯎꯠ ꯑꯐ꯭ꯔꯤꯀꯥꯒ ꯀꯅꯥꯒ ꯁꯥꯟꯅꯔꯤꯕ ꯃꯌꯥꯝ? ꯑꯣꯁꯇ꯭ꯔꯦꯂꯤꯌꯥꯒ꯫ ꯑꯁꯇ꯭ꯔꯦꯂꯤꯌꯥꯒ ꯑꯍꯥꯟꯕ ꯑꯣꯏꯅ ꯃꯈꯣꯏ ꯉꯝꯕꯅꯦꯕ꯫ ꯀꯗꯥꯏꯗ ꯁꯥꯟꯅꯔꯤꯃꯣ? ꯏꯪꯂꯦꯟꯒꯤ ꯂꯣꯔꯗꯁ ꯍꯥꯏꯔꯤꯕ ꯃꯐꯝꯗꯣ, ꯂꯣꯔꯗꯁ ꯍꯥꯏꯔꯤꯕ ꯃꯐꯝꯗꯨꯗ ꯆꯍꯤ 2 2ꯗ ICC Test Cricket World Cupꯁꯤ ꯁꯥꯟꯅꯩ꯫ ꯃꯊꯪ ꯀꯣ, ꯃꯊꯪꯒꯤ ꯀꯣꯏꯁꯟ ꯆꯠꯂꯁꯤ꯫ Which state won the first Hockey India Masters Cup 2025 title ꯍꯥꯏ꯫ Hockey India Masters Cup 2025ꯁꯦ ꯀꯅꯥꯅ ꯉꯝꯃꯤ ꯍꯥꯏ? ꯁꯤ ꯋꯤꯟꯅꯔ ꯀꯔꯤ ꯑꯣꯏꯒꯅꯤ ꯃꯌꯥꯝꯁꯦ? ꯇꯥꯃꯤꯜ ꯅꯥꯗꯨ ꯑꯣꯏꯔꯦ꯫ ꯁꯤꯅ ꯀꯅꯥꯒꯤꯅꯣ? ꯃꯦꯟꯁꯀꯤꯕꯀꯣ, ꯅꯨꯄꯥꯒꯤꯅꯤ, ꯃꯦꯟꯁꯀꯤ꯫ ꯑꯗꯩ ꯋꯨꯃꯦꯟꯁꯀꯤꯅ ꯀꯅꯥꯅꯣ ꯃꯌꯥꯝ? ꯁꯤꯁꯨ ꯈꯪꯖꯤꯜꯂꯨ, ꯆꯦꯟꯅꯩꯗ꯫ ꯆꯦꯟꯅꯩ, ꯋꯨꯃꯦꯟꯁꯀꯤ ꯋꯤꯟꯅꯔꯁꯦ ꯀꯅꯥꯅꯣ? ꯆꯦꯟꯅꯩ꯫ ꯌꯥꯔꯕ? ꯑꯣꯞꯁꯟ ꯅꯝꯕꯔ C ꯅꯠꯇꯦ, ꯑꯣꯞꯁꯟ ꯅꯝꯕꯔ, ꯁꯣꯔꯤ, ꯋꯨꯃꯦꯟꯁꯀꯤ ꯃꯌꯥꯝ ꯆꯦꯟꯅꯩ ꯅꯠꯇꯦ꯫ ꯋꯨꯃꯦꯟꯁꯀꯤꯁꯦ ꯆꯦꯟꯅꯩ ꯅꯠꯇꯦ, ꯁꯤꯒꯤꯁꯦ ꯋꯨꯃꯦꯟꯁꯀꯤꯁꯦ ꯑꯣꯔꯤꯁꯥ ꯍꯥꯏꯕ, ꯑꯣꯔꯤꯁꯥ꯫ ꯑꯗꯨ ꯀꯔꯝꯕ ꯃꯐꯝꯗ ꯁꯥꯟꯅꯔꯤꯁꯦ? ꯍꯣꯁꯁꯦ ꯀꯗꯥꯏꯗꯅꯣ ꯁꯥꯟꯅꯔꯤꯁꯦ? ꯆꯦꯟꯅꯩꯗ꯫ ꯌꯥꯔꯦꯀꯣ, ꯃꯊꯪ ꯌꯦꯡꯉꯁꯤ꯫ Who has won men's single title at the French Open 2025? French Openꯁꯤ ꯀꯗꯥꯏꯗ ꯁꯥꯟꯅꯩꯌꯦ? ꯁꯣꯔꯤ, ꯀꯅꯥꯅ ꯉꯝꯂꯝꯃꯦꯀꯣ? ꯁꯤꯁꯨ ꯁꯦꯝ ꯃꯌꯥꯝꯁꯦ, ꯃꯃꯥꯡꯒꯤꯗꯣ ꯀꯥꯔꯂꯣꯁ ꯑꯜꯀꯥꯔꯥꯖꯁꯦ ꯁ꯭ꯄꯦꯟꯒꯤ ꯅꯠꯇ꯭ꯔꯣ? ꯁꯤꯅ ꯃꯍꯥꯛꯅ ꯋꯤꯟꯅꯔꯅꯤ ꯐ꯭ꯔꯦꯟꯆ ꯑꯣꯄꯦꯟ꯫ ꯃꯊꯪꯒꯤ ꯅꯨꯄꯤꯒꯤꯅ ꯀꯅꯥꯅꯣ? ꯏꯒꯥ ꯁ꯭ꯋꯤꯇꯦꯛ ꯂꯩꯔꯦ, ꯀꯦꯔꯣꯂꯤꯅꯥ ꯃꯨꯆꯣꯕꯥ ꯂꯩꯔꯦ, ꯀꯣꯀꯣ ꯒꯣꯐ ꯂꯩꯔꯦ, ꯅꯟ ꯂꯩꯔꯦ꯫ ꯀꯔꯤ ꯑꯣꯏꯅꯤ ꯁꯦ? ꯁꯤ ꯑꯟꯁꯔ ꯅꯨꯄꯤꯒꯤꯁꯤ ꯀꯅꯥꯅꯣ? ꯁꯤ ꯑꯟꯁꯔ ꯑꯣꯞꯁꯟ ꯅꯝꯕꯔ C ꯑꯣꯏꯔꯅꯤ꯫ ꯁꯤ ꯀꯗꯥꯏꯒꯤꯅꯣ ꯍꯪꯂꯒꯗꯤ ꯅꯨꯄꯤꯒꯤꯁꯤ USA, United States of America, Donald ꯗꯛ ꯍꯣꯏꯒꯤ ꯃꯈꯣꯏꯒꯤ ꯀꯟꯇ꯭ꯔꯤꯒꯤꯅꯤ꯫ Which country won the 2025 UEFA Nations League? ꯁꯤꯗꯤ ꯅꯈꯣꯏꯁꯨ ꯈꯪꯂꯝꯒꯅꯤ, ꯐꯨꯠꯕꯣꯜꯒꯤ ꯃꯇꯥꯡꯗꯗꯤ ꯅꯈꯣꯏꯅ ꯍꯦꯟꯅ ꯈꯪꯕ ꯅꯠꯇ꯭ꯔꯣ ꯃꯌꯥꯝ? ꯌꯨएꯐꯥ ꯅꯦꯁꯟꯁ ꯂꯤꯒꯁꯤ ꯀꯅꯥꯒꯅꯣ? ꯄꯣꯔꯇꯨꯒꯥꯜꯒ ꯁ꯭ꯄꯦꯟꯒ ꯅꯠꯇ꯭ꯔꯣ ꯃꯌꯥꯝ ꯁꯥꯟꯅꯔꯤꯗꯣ? Portugal versus Spain. ꯀꯗꯥꯏꯗ ꯁꯥꯟꯅꯔꯤꯕ? ꯖꯔꯃꯅꯤꯗ ꯅꯠꯇ꯭ꯔꯣ? ꯖꯔꯃꯅꯤꯗ꯫ ꯕꯦꯁ ꯄ꯭ꯂꯦꯌꯔ ꯀꯅꯥꯅ ꯐꯪꯉꯤꯕ? BP ꯍꯥꯏꯔꯒ ꯕꯦꯁ ꯄ꯭ꯂꯦꯌꯔꯗꯤ ꯅꯨꯅꯣ ꯃꯦꯟꯗꯤꯁ ꯍꯥꯏꯅ ꯂꯩꯕꯅꯦꯕꯀꯣ, ꯅꯨꯅꯣ ꯃꯦꯟꯗꯤꯁ꯫ ꯌꯥꯔꯕ? ꯁꯤ ꯍꯣꯁꯅꯤꯀꯣ, ꯍꯣꯁ ꯀꯟꯇ꯭ꯔꯤ꯫ ꯃꯊꯪꯒꯤ ꯀꯣꯏꯁꯟ ꯆꯠꯂꯁꯤ꯫ Which team won the IPL 2025 title ꯍꯥꯏ꯫ 2025 IPL title ꯀꯅꯥꯅ ꯂꯧꯔꯝꯃꯤ꯫ 2025ꯁꯦ ꯃꯌꯥꯝ RCBꯅ ꯅꯠꯇ꯭ꯔꯣ? ꯔꯣꯌꯦꯜ ꯆꯦꯂꯦꯟꯖꯔꯁ ꯕꯦꯡꯒꯂꯨꯔꯨ, ꯅꯈꯣꯏꯁꯨ ꯈꯪꯉꯝꯒꯅꯤ꯫ ꯑꯗꯣ ꯀꯅꯥ ꯀꯅꯥ ꯁꯥꯟꯅꯔꯤꯕ? RCBꯒ ꯔꯣꯌꯦꯜ ꯆꯦꯂꯦꯟꯖꯔꯁ ꯕꯦꯡꯒꯂꯨꯔꯨꯒ ꯄꯟꯖꯥꯕ ꯀꯤꯡꯁꯀ, PBKS ꯍꯥꯏꯔꯣ꯫ ꯑꯗꯣ RCBꯒꯤ ꯀꯦꯞꯇꯦꯟꯁꯤ ꯀꯅꯥꯅꯣ ꯃꯌꯥꯝ? ꯔꯥꯖꯠ ꯄꯇꯤꯗꯥꯔ ꯍꯥꯏꯕ, ꯔꯥꯖꯠ ꯄꯇꯤꯗꯥꯔ꯫ ꯌꯥꯔꯦꯀꯣ? ꯑꯗꯨꯒꯤ ꯃꯇꯨꯡꯗ ꯑꯣꯔꯦꯟꯖ ꯀꯦꯞ ꯀꯅꯥꯅ ꯐꯪꯉꯝꯃꯤ? ꯑꯣꯔꯦꯟꯖ ꯀꯦꯞ꯫ ꯑꯗꯨꯒꯤ ꯃꯇꯨꯡꯗ ꯄꯔꯄꯜ ꯀꯦꯞ, ꯁꯤꯃ ꯈꯪꯖꯤꯜꯂꯣ꯫ ꯑꯣꯔꯦꯟꯖ ꯀꯦꯞꯇꯤ ꯀꯅꯥꯅꯣ ꯔꯟ ꯌꯥꯝꯅ ꯊꯨꯝꯂꯝꯕꯗꯣ? ꯄꯔꯄꯜ ꯀꯦꯞꯁꯤꯗꯤ ꯈꯪꯉꯦ, ꯄ꯭ꯔꯁꯤꯗ ꯀ꯭ꯔꯤꯁꯅ ꯍꯥꯏꯕꯀꯣ, ꯄ꯭ꯔꯁꯤꯗ ꯀ꯭ꯔꯤꯁꯅ, ꯋꯤꯀꯦꯠ ꯌꯥꯝꯅ ꯂꯧꯕꯒꯤ꯫ ꯑꯗꯨ ꯃꯇꯨꯡꯗ ꯄꯔꯄꯜ ꯀꯦꯞ ꯂꯩꯔꯒ ꯏꯃꯥꯔꯖꯤꯡ ꯄ꯭ꯂꯦꯌꯔ, ꯏꯃꯥꯔꯖꯤꯡ ꯄ꯭ꯂꯦꯌꯔ꯫ ꯑꯗꯨꯒꯤ ꯃꯇꯨꯡꯗ ꯃꯣꯁ ꯐꯣꯔ ꯂꯩꯔꯦ, ꯐꯣꯔ ꯌꯥꯝꯅ ꯊꯣꯝꯕ꯫ ꯑꯗꯨꯒꯤ ꯃꯇꯨꯡꯗ ꯑꯃꯨꯛꯀ ꯃꯣꯁ ꯁꯤꯛꯁ ꯂꯩꯔꯦ꯫ ꯃꯣꯁ ꯁꯤꯛꯁꯁꯤꯅ ꯀꯅꯥꯅꯣ ꯃꯌꯥꯝꯁꯦ? ꯒꯨꯖꯔꯥꯠ ꯖꯥꯏꯟꯁꯀꯤ ꯅꯤꯀꯣꯂꯁ ꯄꯨꯔꯟ ꯍꯥꯏꯔꯤꯗꯣ ꯅꯈꯣꯏꯁꯨ ꯃꯃꯤꯡ ꯈꯪꯉꯝꯒꯅꯤ꯫ ꯑꯗꯨꯒꯤ ꯃꯇꯨꯡꯗ ꯁꯤꯒꯤ ꯏꯃꯥꯔꯖꯤꯡ ꯄ꯭ꯂꯦꯌꯔꯁꯦ ꯃꯃꯤꯡꯗꯣ ꯀꯩꯅꯣ ꯍꯥꯏꯕꯅꯤꯅ ꯃꯌꯥꯝꯁꯦ, ꯁꯤ ꯑꯣꯔꯦꯟꯖ ꯀꯦꯞꯁꯦ, ꯁꯦ ꯈꯪꯉꯦ, ꯁꯥꯏ ꯁꯨꯗꯔꯁꯟ ꯍꯥꯏꯕ, ꯁꯥꯏ ꯁꯨꯗꯔꯁꯟ ꯀꯣ, ꯃꯥꯁꯦ ꯔꯟ ꯌꯥꯝꯅ ꯊꯣꯝꯕꯒꯤꯅꯤ꯫ ꯃꯊꯪꯗ ꯑꯃꯨꯛꯀ ꯌꯦꯡꯉꯨꯁꯤ, ꯏꯃꯥꯔꯖꯤꯡ ꯄ꯭ꯂꯦꯌꯔꯁꯨ ꯁꯦꯝ ꯁꯥꯏ ꯁꯨꯗꯔꯁꯟꯅꯤ, ꯁꯥꯏ ꯁꯨꯗꯔꯁꯟ ꯂꯩꯔꯦ꯫ ꯑꯗꯨꯒꯤ ꯃꯇꯨꯡꯗ ꯃꯣꯁ ꯐꯣꯔꯁꯨ ꯁꯦꯝ ꯁꯥꯏ ꯁꯨꯗꯔꯁꯟ, ꯁꯤꯁꯨ ꯄꯨꯁꯜꯂꯒꯦ꯫ ꯑꯗꯣ ꯀꯔꯝꯕ ꯒ꯭ꯔꯥꯎꯟꯗꯅꯣ ꯃꯌꯥꯝ ꯁꯥꯟꯅꯔꯝꯃꯤꯗꯣ? ꯁꯤꯁꯨ ꯂꯥꯛꯄꯅꯤ ꯐꯥꯏꯅꯦꯜꯗ, ꯅꯔꯦꯟꯗ꯭ꯔ ꯃꯣꯗꯤ ꯁ꯭ꯇꯦꯗꯤꯌꯝꯗ ꯁꯥꯟꯅꯕꯅꯦꯕꯀꯣ, ꯅꯔꯦꯟꯗ꯭ꯔ ꯃꯣꯗꯤ ꯁ꯭ꯇꯦꯗꯤꯌꯝ ꯑꯍꯃꯦꯗꯥꯕꯥꯗꯇ, ꯅꯔꯦꯟꯗ꯭ꯔ ꯃꯣꯗꯤ ꯁ꯭ꯇꯦꯗꯤꯌꯝ ꯑꯍꯃꯦꯗꯥꯕꯥꯗ꯫ ꯌꯥꯔꯕ? ꯁꯤꯅꯤ꯫ ꯃꯦꯟ ꯑꯣꯐ the ꯃꯦꯆꯇꯤ ꯀ꯭ꯔꯨꯅꯥꯜ ꯄꯥꯟꯗꯤꯌꯥꯅꯦꯕꯀꯣ꯫ ꯃꯦꯟ ꯑꯣꯐ the ꯃꯦꯆꯁꯨ ꯏꯁꯜꯒꯅꯤ ꯍꯥꯏ ꯏꯁꯜꯂꯨ, ꯀꯥꯎꯗꯅꯕ꯫ MOM ꯍꯥꯏꯕꯗꯤ ꯃꯦꯟ ꯑꯣꯐ the match ꯀ꯭ꯔꯨꯅꯥꯜ ꯄꯥꯟꯗꯤꯌꯥ, ꯍꯥꯔꯗꯤꯛ ꯄꯥꯟꯗꯤꯌꯥꯒꯤ ꯕ꯭ꯔꯗꯔꯗꯨꯅꯦꯕ, ꯄꯥꯟꯗꯤꯌꯥ ꯕ꯭ꯔꯗꯔꯁ ꯍꯥꯏꯅ ꯍꯥꯏꯗ꯭ꯔꯣ? ꯁꯤꯅꯤ ꯃꯌꯥꯝ꯫ ꯌꯥꯔꯕ? ꯃꯊꯪꯒꯤ ꯀꯣꯏꯁꯟ ꯌꯦꯡꯉꯨ꯫ Which player won the Norway Chess 2025 tournament high. Norway chess 2025 ꯇꯨꯔꯅꯥꯃꯦꯟꯁꯦ ꯀꯅꯥꯅ ꯉꯝꯂꯝꯃꯤ? ꯁꯤꯒꯤꯗꯤ ꯗꯥꯏꯔꯦꯛ ꯃꯦꯒꯅꯁ ꯀꯥꯔꯜꯁꯦꯟꯁꯦ ꯁꯤ ꯑꯟꯁꯔ ꯑꯣꯏꯔꯦ ꯃꯌꯥꯝ ꯀꯣ꯫ ꯃꯦꯒꯅꯁ ꯀꯥꯔꯜꯁꯦꯟ꯫ ꯃꯊꯪꯒꯤ ꯀ꯭ꯋꯦꯁꯆꯟ ꯌꯦꯡꯉꯨ꯫ Who authored the autobiography titled Dhawan: Cricket, My Life and More? Shikhar Dhawan, ꯏꯟꯗꯤꯌꯥꯒꯤ ꯑꯦꯛꯁ ꯄ꯭ꯂꯦꯌꯔꯅꯤ ꯁꯦ꯫ ꯍꯧꯖꯤꯛꯇꯤ ꯇꯤꯝꯗ ꯈꯟꯕꯤꯗꯕꯅ ꯃꯔꯝ ꯑꯣꯏꯔꯒ ꯃꯍꯥꯛꯁꯨ ꯔꯤꯇꯥꯌꯔ ꯂꯧꯊꯣꯛꯈ꯭ꯔꯦꯕ꯫ बहुत हालत खराब है भाई हमारे भारत में। Who won the FIDE Women's Chess World Cup ꯍꯥꯏꯌꯦ ꯀꯣ꯫ ꯍꯧꯖꯤꯛ ꯆꯦꯁ ꯋꯥꯔꯜ ꯀꯞ ꯁꯤ ꯀꯅꯥꯅ ꯂꯧꯔꯝꯃꯤ? ꯗꯤꯕ꯭ꯌꯥ ꯗꯦꯁꯃꯨꯈꯁꯦ ꯃꯁꯤꯅ ꯂꯧꯔꯝꯃꯤ꯫ ꯀꯅꯥꯒ ꯁꯥꯟꯅꯔꯝꯃꯤꯕ? ꯀꯣꯅꯦꯔꯨ ꯍꯝꯄꯤ ꯍꯥꯏꯅ ꯂꯩꯕꯅꯤ, ꯁꯤꯁꯨ ꯈꯪꯖꯤꯜꯂꯨꯕꯀꯣ꯫ ꯀꯣꯅꯦꯔꯨ ꯍꯝꯄꯤꯁꯦ, ꯁꯤꯁꯨ ꯃꯈꯣꯏ ꯑꯅꯤꯃꯛꯁꯨ ꯏꯟꯗꯤꯌꯥꯒꯤꯅꯤ ꯃꯌꯥꯝ꯫ ꯑꯗꯣ ꯋꯤꯅꯔꯁꯤꯗꯤ ꯗꯤꯕ꯭ꯌꯥ ꯗꯦꯁꯃꯨꯈꯁꯦ ꯃꯁꯤꯅ ꯋꯤꯅꯔ ꯑꯣꯏꯔꯦ꯫ ꯑꯗꯣ ꯃꯁꯤꯒꯤ ꯍꯣꯁ ꯀꯟꯇ꯭ꯔꯤ ꯍꯥꯏꯔꯛꯄꯁꯨ ꯌꯥꯏ ꯃꯌꯥꯝ꯫ 2025 ꯐꯥꯏꯗ ꯋꯨꯃꯦꯟꯁꯦ ꯀꯗꯥꯏꯗ ꯁꯥꯟꯅꯔꯤꯕ? ꯕꯥꯇꯨꯃꯤ ꯍꯥꯏꯔꯗꯨ ꯖꯤꯑꯣꯔꯖꯤꯌꯥꯗ꯫ ꯃꯃꯤꯡ ꯇꯥꯔꯕ ꯖꯤꯑꯣꯔꯖꯤꯌꯥ ꯍꯥꯏꯔꯗꯨ ꯃꯌꯥꯝ꯫ ꯋꯥꯔꯜ ꯀꯞꯇꯁꯨ ꯑꯃꯨꯛ ꯃꯣꯏꯁꯦ ꯊꯣꯛꯂꯛꯄꯅꯤ꯫ Who has won men's single title at the 2025 Wimbledon? 2025 ꯋꯤꯝꯕꯜꯗꯟꯁꯦ ꯀꯅꯥꯅ ꯂꯧꯔꯝꯃꯤ? ꯁꯨꯝ ꯑꯂꯧꯕ ꯅꯠꯇ꯭ꯔ ꯁꯨꯝ ꯂꯧꯔꯦ ꯃꯣꯏꯁꯤꯡꯁꯦ ꯀꯣ꯫ ꯑꯗꯣ ꯁꯤꯒꯤꯁꯦ ꯋꯤꯝꯕꯜꯗꯟꯒꯤꯁꯦ ꯖꯦꯅꯤꯛ ꯁꯤꯅꯔ ꯁꯤ ꯑꯣꯏꯔꯦ ꯑꯟꯁꯔ, ꯑꯇꯩ ꯑꯦꯛꯁꯄ꯭ꯂꯦꯟ ꯇꯧꯔꯣꯏ꯫ ꯃꯊꯪꯒꯤ ꯋꯤꯝꯕꯜꯗꯟꯒꯤ ꯋꯨꯃꯦꯟꯒꯤꯁꯤꯅ ꯀꯩꯅꯣ? ꯏꯒꯥ ꯁ꯭ꯋꯤꯇꯦꯛ, ꯀꯦꯔꯣꯂꯤꯅꯥ ꯃꯨꯆꯣꯚꯥ, ꯕꯥꯔꯕꯣꯔꯥ ꯀ꯭ꯔꯦꯁꯤꯀꯣꯚꯥ꯫ ꯁꯤ ꯀꯔꯤ ꯑꯣꯏꯅꯤ ꯃꯌꯥꯝꯁꯦ? ꯏꯒꯥ ꯁ꯭ꯋꯤꯇꯦꯛꯁꯦ, ꯏꯒꯥ ꯁ꯭ꯋꯤꯌꯥꯇꯦꯛꯁꯤ ꯃꯁꯤꯅ ꯑꯟꯁꯔ ꯑꯣꯏꯔꯦ꯫ India won how many medals in 2025 Summer World University Games high. HS exam ꯂꯩꯗꯨꯅ ꯂꯥꯏꯚ ꯀ꯭ꯂꯥꯁ ꯌꯥꯎꯕ ꯉꯝꯗ꯭ꯔꯦ꯫ ꯑꯣꯀꯦ꯫ ꯁꯝꯃꯔ ꯋꯥꯔꯜ ꯌꯨꯅꯤꯚꯔꯁꯤꯇꯤ ꯒꯦꯝꯁꯇ ꯏꯟꯗꯤꯌꯥꯁꯦ ꯀꯔꯝꯕ ꯃꯦꯗꯜ ꯀꯌꯥ ꯐꯪꯂꯛꯏ ꯍꯥꯏꯕ? ꯏꯟꯗꯤꯌꯥꯅ ꯃꯦꯗꯜ ꯀꯌꯥ ꯐꯪꯂꯛꯏ? ꯃꯌꯥꯝ, ꯏꯟꯗꯤꯌꯥꯅ ꯃꯦꯗꯜ ꯂꯧꯔꯛꯏꯁꯦ 12ꯅꯦꯕꯀꯣ꯫ ꯁꯝꯃꯔ ꯋꯥꯔꯜ ꯌꯨꯅꯤꯚꯔꯁꯤꯇꯤ ꯒꯦꯝꯁꯦ ꯀꯗꯥꯏꯗ ꯁꯥꯟꯅꯩ ꯍꯥꯏꯔꯒꯗꯤ ꯍꯣꯁꯁꯤꯃꯁꯨ ꯈꯪꯖꯤꯜꯂꯨ꯫ ꯁꯤꯅ ꯀꯩꯅꯣ ꯍꯥꯏꯕꯗ ꯃꯌꯥꯝꯁꯦ ꯖꯔꯃꯅꯤꯀꯣ, ꯖꯔꯃꯅꯤꯗ꯫ ꯑꯗꯣ ꯏꯟꯗꯤꯌꯥꯅ ꯂꯧꯔꯛꯏꯁꯦ ꯒꯣꯜ ꯃꯦꯗꯜ ꯑꯅꯤ ꯂꯩꯔꯦ, ꯑꯗꯩ ꯁꯤꯜꯚꯔ ꯃꯉꯥ ꯂꯩꯔꯦ, ꯑꯗꯨꯒꯤ ꯃꯇꯨꯡꯗ ꯕ꯭ꯔꯣꯟꯖ ꯃꯉꯥ ꯂꯩꯔꯦ꯫ ꯑꯗꯩꯗꯤ ꯁꯤ ꯀꯌꯥ ꯑꯣꯏꯔꯦ? 12 ꯑꯣꯏꯔꯕ ꯃꯌꯥꯝ꯫ ꯅꯝꯕꯔ 1ꯗ ꯇꯣꯞ ꯂꯩꯔꯤꯁꯤ ꯀꯅꯥꯅꯣ? ꯆꯥꯏꯅꯥ ꯂꯩꯔꯦ ꯃꯌꯥꯝ꯫ ꯁꯤꯃ ꯈꯪꯖꯤꯜꯂꯣ꯫ ꯌꯥꯔꯕ? ꯑꯗꯨ ꯃꯌꯥꯝꯁꯤ ꯀꯩꯅꯣ ꯏꯆꯣꯛ ꯆꯣꯛꯊꯕꯒꯨꯝ ꯇꯧꯏ꯫ ꯉꯥꯏꯈꯣ, ꯃꯌꯥꯝꯁꯦ ꯅꯝꯕꯔ 1ꯁꯦ ꯆꯥꯏꯅꯥ ꯅꯠꯇꯦ, ꯅꯝꯕꯔ 1ꯁꯦ ꯖꯄꯥꯟꯅꯦꯕꯀꯣ꯫ ꯖꯄꯥꯟ, ꯅꯝꯕꯔ 2ꯗ ꯆꯥꯏꯅꯥꯅꯤ꯫ ꯑꯗꯒꯤ ꯏꯟꯗꯤꯌꯥꯒꯤꯗꯤ ꯃꯌꯥꯝ 20ꯗꯅꯤ꯫ ꯏꯟꯗꯤꯌꯥꯗꯤ ꯍꯧꯖꯤꯛ ꯔꯦꯡꯛꯇ ꯌꯥꯝꯅ ꯂꯩꯇ꯭ꯔꯦꯗꯅ꯫ ꯏꯟꯗꯤꯌꯥꯗꯤ ꯍꯧꯖꯤꯛ ꯃꯟꯗꯤꯔ ꯃꯁꯖꯤꯠ ꯀꯟꯅ ꯇꯧꯅꯔꯤ ꯄꯥꯔꯂꯥꯃꯦꯟꯇꯁꯨ꯫ ꯑꯗꯒꯤ ꯑꯩꯈꯣꯏꯒꯤ ꯃꯣꯗꯤꯖꯤꯅ ꯕꯤꯁ꯭ꯋꯒꯨꯔꯨ ꯑꯃꯨꯛ ꯑꯣꯏꯁꯜꯂꯕꯅꯤꯅ ꯌꯥꯝꯅ ꯏꯟꯗꯤꯌꯥꯁꯤ ꯆꯥꯎꯈꯠꯂꯦꯍꯦ꯫ 88 ꯆꯦꯁ ꯒ꯭ꯔꯥꯟ ꯃꯥꯁꯇꯔꯗꯤ ꯀꯅꯥꯅꯣ ꯍꯥꯏ? ꯗꯤꯕꯤꯌꯥ ꯗꯦꯁꯃꯨꯈ, ꯃꯁꯤ ꯂꯩꯔꯦ ꯑꯟꯁꯔ ꯀꯣ꯫ ꯍꯧꯖꯤꯛꯇ ꯐꯥꯏꯗꯦ ꯆꯦꯁ ꯋꯥꯔꯜ ꯀꯞ ꯂꯧꯈꯤꯕ ꯃꯤꯗꯣ꯫ 89th chess ꯒ꯭ꯔꯥꯟ ꯃꯥꯁꯇꯔꯁꯤ ꯀꯅꯥꯅꯣ ꯍꯥꯏ? 89th ꯋꯥꯁꯤꯅ ꯃꯌꯥꯝ ꯀꯅꯥꯅꯣ? ꯁꯤꯒꯤꯁꯦ ꯀꯣ, ꯁꯤꯅ 89 ꯁꯨꯕ ꯁꯤ ꯂꯥꯛꯄꯅꯤꯀꯣ ꯃꯌꯥꯝ꯫ ꯃꯊꯪ ꯌꯦꯡꯉꯁꯤ, which country top the medal tally at the Commonwealth Weightlifting Championship 2025? Commonwealth Weightlifting Championship 2025ꯇ ꯀꯔꯝꯕ ꯀꯟꯇ꯭ꯔꯤꯅ ꯇꯣꯞ ꯃꯦꯗꯜ ꯂꯧꯔꯛꯏ? ꯀꯔꯤ ꯑꯣꯏꯅꯤ ꯃꯌꯥꯝꯁꯦ? ꯑꯟꯁꯔ ꯀꯔꯤ ꯑꯣꯏꯅꯤ? मुस्कुराने की बात करते हो ꯀꯥꯏꯅ ꯇꯧꯔꯗꯅ, ꯍꯥ? Which country top the medal tally at the Commonwealth Weightlifting Championship? Commonwealth Weightlifting Championshipꯇ ꯏꯟꯗꯤꯌꯥꯅ ꯇꯣꯞ ꯑꯣꯏꯔꯛꯑꯦꯕꯀꯣ ꯋꯦꯠ ꯂꯤꯐꯇꯤꯡꯗ꯫ ꯑꯗꯣ ꯍꯣꯁꯠꯁꯦ ꯀꯗꯥꯏꯗꯅꯣ ꯃꯌꯥꯝꯁꯤ ꯌꯦꯡꯉꯨ꯫ ꯒꯨꯖꯔꯥꯠ ꯑꯍꯃꯦꯗꯥꯕꯥꯗꯇꯀꯣ, ꯒꯨꯖꯔꯥꯠ ꯑꯍꯃꯦꯗꯥꯕꯥꯗꯇ ꯍꯣꯁꯠ꯫ मेज़बानी अहमदाबाद में हुआ था। फिर ꯃꯊꯪꯗ ꯏꯟꯗꯤꯌꯥꯅ ꯃꯦꯗꯜ ꯂꯧꯔꯛꯏꯁꯦ 27 ꯒꯣꯜ, ꯑꯗꯨꯒꯤ ꯃꯇꯨꯡꯗ 10 silver plus 3 bronze. India top in medal tally, ꯏꯟꯗꯤꯌꯥꯅ medal ꯇꯦꯂꯤꯗ ꯇꯣꯞꯇ ꯂꯥꯛꯑꯦꯕꯀꯣ꯫ ꯑꯗꯣ ꯃꯁꯤꯗꯒꯤ ꯏꯝꯄꯣꯔꯇꯦꯟ ꯑꯣꯏꯕ ꯃꯤꯑꯣꯏ ꯑꯃꯅꯤ ꯃꯌꯥꯝ ꯈꯪꯉꯤꯁꯦ ꯃꯌꯥꯝ ꯀꯣ, ꯃꯤꯔꯥꯕꯥꯏ ꯆꯅꯨ꯫ ꯃꯤꯔꯥꯕꯥꯏ ꯆꯅꯨꯁꯤꯁꯨ ꯃꯌꯥꯝ ꯒꯣꯜ ꯂꯧꯔꯛꯏꯀꯣ꯫ ꯀꯔꯝꯕ ꯀꯦꯖꯤꯗ? 48 ꯀꯦꯖꯤ ꯀꯦꯇꯥꯒꯣꯔꯤꯗ, 48 ꯀꯦꯖꯤꯗ ꯑꯖꯤꯠ ꯅꯥꯔꯥꯌꯟ꯫ ꯑꯖꯤꯠ ꯅꯥꯔꯥꯌꯅꯁꯤꯅ ꯀꯔꯝꯕ ꯀꯦꯇꯥꯒꯣꯔꯤꯗ? 71 ꯀꯦꯖꯤꯗ꯫ ꯑꯗꯨ ꯃꯇꯨꯡꯗ ꯁꯥꯏꯔꯥꯁ ꯄꯔꯗꯦꯁꯤ꯫ ꯁꯤꯁꯨ, ꯃꯍꯥꯛ ꯑꯁꯤꯁꯨ ꯒꯣꯜ ꯃꯦꯗꯜ ꯂꯧꯔꯛꯄ ꯄ꯭ꯂꯦꯌꯔꯅꯤ꯫ ꯌꯥꯔꯕꯣ ꯃꯌꯥꯝꯁꯦ? ꯑꯗꯨ ꯑꯣꯏꯔꯗꯤ ꯁꯤ ꯀꯌꯥꯅꯣ? 30, 40 ꯃꯦꯗꯜ ꯅꯠꯇ꯭ꯔꯥ? ꯇꯣꯇꯦꯜ 40 ꯃꯦꯗꯜꯁ ꯏꯟꯗꯤꯌꯥꯅ ꯂꯧꯔꯛꯏ꯫ ꯁꯤ ꯈꯪꯖꯤꯜꯂꯣ꯫ ꯃꯁꯤꯗꯒꯤ ꯅꯈꯣꯏꯒꯤ ꯀꯣꯏꯁꯟ ꯍꯪꯉꯛꯏꯗꯣ ꯁꯨꯃꯥꯏꯅ ꯍꯥꯏꯕꯗꯤ, ꯑꯁꯤꯗꯤ ꯃꯦꯖꯔ ꯅꯠꯇꯦ, ꯃꯥꯏꯅꯔ ꯑꯩꯈꯣꯏꯒꯤ ꯇꯨꯔꯅꯥꯃꯦꯟꯠꯀꯨꯝꯕꯅꯤ꯫ ꯅꯈꯣꯏꯒꯤ ꯑꯌꯥꯝꯕ ꯃꯦꯗꯜ ꯃꯁꯤꯡ ꯍꯪꯉꯤꯗꯣ ꯁꯤꯒꯨꯝꯕꯗꯩ ꯍꯪꯉꯛꯀꯅꯦꯕ꯫ ꯑꯦꯁꯤꯌꯥꯟ ꯒꯦꯝꯁ ꯂꯩꯔꯦ, ꯀꯃꯟꯋꯦꯜꯊ ꯒꯦꯝꯁ ꯂꯩꯔꯦ, ꯑꯗꯒꯤ ꯑꯣꯂꯤꯝꯄꯤꯛ ꯒꯦꯝꯁ ꯂꯩꯔꯦ꯫ ꯍꯥꯏꯔꯤꯕ ꯒꯦꯝꯁꯤꯡꯁꯤꯒ ꯏꯟꯗꯤꯌꯥꯅ 2025ꯇ ꯒꯣꯜ ꯃꯦꯗꯜ ꯀꯌꯥ ꯂꯧꯔꯛꯈꯤ, ꯅꯠꯇ꯭ꯔꯒ 2022ꯒꯤ ꯀꯃꯟꯋꯦꯜꯊ ꯒꯦꯝꯁꯇ ꯏꯟꯗꯤꯌꯥꯅ ꯁꯤꯜꯚꯔ ꯀꯌꯥ ꯂꯧꯔꯛꯈꯤ, ꯕ꯭ꯔꯣꯟꯖ ꯀꯌꯥ ꯂꯧꯔꯛꯈꯤ, ꯑꯗꯨꯃꯥꯏꯅ ꯂꯥꯛꯀꯅꯦꯕ꯫ Which team won the title of Durand Cup? ꯑꯣ ꯕꯕꯨꯋꯥ, Durand Cup. I love Mizoram. Hello, I am from Lucknow. अच्छा, बहुत बढ़िया मेरे भाई, क्या हाल चाल है? बता दो ज़रा। Which team won the title of Durand Cup? Durand Cupꯀ winner ꯀꯅꯥꯅꯣ ꯁꯦ? ꯁꯤ ꯅꯠꯇ꯭ꯔꯣ? ꯅꯣꯔꯠ ꯏꯁ ꯌꯨꯅꯥꯏꯇꯦꯗ ꯅꯠꯇ꯭ꯔꯣ? ꯅꯣꯔꯠ ꯏꯁ ꯌꯨꯅꯥꯏꯇꯦꯗ ꯚꯔꯁꯦꯁ ꯀꯅꯥ ꯀꯅꯥꯒꯤ? ꯗꯥꯏꯃꯟ ꯍꯥꯔꯕꯔ ꯍꯥꯏꯕ ꯅꯠꯇ꯭ꯔꯣ ꯃꯌꯥꯝꯁꯦ? ꯗꯥꯏꯃꯟ ꯍꯥꯔꯕꯔ꯫ ꯑꯗꯣ ꯃꯁꯤꯗ ꯌꯦꯡꯉꯨꯁꯤ, ꯀꯔꯝꯕ ꯏꯗꯤꯁꯟꯅꯣ ꯍꯥꯏꯅ ꯍꯪꯂꯛꯄ ꯇꯥꯔꯒꯗꯤ 134th ꯏꯗꯤꯁꯟꯅꯦꯕꯀꯣ, 134th edition. ꯑꯗꯨ ꯃꯇꯨꯡꯗ ꯗꯦꯠꯅꯕꯨ 23rd ꯖꯨꯂꯥꯏꯗꯒꯤ, ꯑꯗꯨ ꯃꯇꯨꯡꯗ ꯀꯌꯥ ꯐꯥꯎꯕ? 23rd ꯑꯣꯒꯁ ꯐꯥꯎꯕ꯫ ꯌꯥꯔꯕ? ꯑꯗꯣ ꯁꯤꯁꯨ ꯑꯦꯛꯖꯥꯝꯗ ꯂꯥꯛꯄꯅꯤ꯫ ꯁꯤ ꯍꯟꯗꯛꯀꯤ ꯏꯗꯨꯀ꯭ꯋꯤꯇꯤꯒꯤꯗ ꯀꯣꯏꯁꯟ ꯂꯥꯛꯈ꯭ꯔꯕꯅꯤ ꯃꯌꯥꯝ, ꯑꯗꯨꯒꯤꯅꯤꯀꯣ꯫ ꯃꯊꯪꯒꯤ ꯀꯣꯏꯁꯟ ꯌꯦꯡꯉꯨꯁꯦ꯫ Which country won most medals at the 2025 Asian Shooting Championship? 2025 Asian Shooting Championshipꯇ ꯀꯔꯝꯕ ꯀꯟꯇ꯭ꯔꯤꯅ ꯈ꯭ꯋꯥꯏꯗꯒꯤ ꯍꯦꯟꯅ ꯃꯦꯗꯜ ꯂꯧꯔꯛꯈꯤ? ꯏꯟꯗꯤꯌꯥꯁꯤ ꯂꯧꯗꯤ ꯂꯧꯕ ꯖꯥꯠꯅꯤ ꯐꯖꯅ꯫ सैयारा तू तो बदला नहीं है, मौसम ज़रा सा रूठा हुआ है, तू पास है मेरे पास है से। ꯍꯣꯁ ꯀꯗꯥꯏꯗꯅꯣ ꯁꯦ ꯃꯌꯥꯝ? ꯀꯥꯖꯀꯤꯁꯇꯥꯟ꯫ ꯀꯥꯖꯀꯤꯁꯇꯥꯟ꯫ ꯁꯤ ꯑꯣꯏꯔꯦ ꯃꯌꯥꯝ꯫ ꯏꯟꯗꯤꯌꯥ ꯇꯣꯞ ꯃꯦꯗꯜ ꯇꯦꯂꯤꯗ ꯅꯝꯕꯔ 1 में भारत है꯫ ꯏꯟꯗꯤꯌꯥꯅ ꯃꯦꯗꯜꯅꯦꯕꯀꯣ꯫ 50 gold plus 26 silver plus 23 bronze, total medal जीता, ꯇꯣꯇꯦꯜ ꯃꯦꯗꯜ ꯀꯌꯥꯅꯣ? 99꯫ ꯌꯥꯔꯕ? 50 gold plus 26 silver plus 23 bronze꯫ जे हो सकता है, जे ꯑꯣꯏꯔꯝꯕꯁꯨ ꯌꯥꯏ, ꯀꯩꯁꯨ ꯀꯥꯏꯗꯦ꯫ ꯀꯥꯖꯀꯤꯁꯇꯥꯟ, ꯀꯥꯖꯀꯤꯁꯇꯥꯟ꯫ ꯖꯦꯅꯤ, ꯀꯥꯏꯗꯒꯤ ꯖꯦꯅꯣ? ꯃꯊꯪ ꯌꯦꯡꯉꯨꯁꯦ꯫ Which state topped the medal tally at the Khelo India Youth Games? बहुत सवाल आया भाई, ये एडुक्विटी का एकदम ट्रेंडिंग क्वेश्चन है। ये एडुक्विटी का ट्रेंडिंग क्वेश्चन है भाई। अभी जो कुछ 1-2 महीने पहले जो एग्ज़ाम लिया था एडुक्विटी ने, यहाँ से बहुत सवाल आया। ꯑꯦꯗꯨꯀ꯭ꯋꯤꯇꯤꯅ ꯈꯔꯅꯤ ꯃꯃꯥꯡꯗ ꯑꯦꯛꯖꯥꯝ ꯂꯧꯕꯗꯣ, ꯃꯗꯨꯗ ꯀꯩꯅꯣ ꯂꯥꯛꯑꯦꯕ, ꯀꯣꯏꯁꯟ ꯌꯥꯝ ꯂꯥꯛꯑꯦ꯫ RWAꯒꯤ ꯁꯟꯗꯦ ꯃꯣꯛ ꯇꯦꯁꯇ 96 ꯐꯪꯉꯤ, ꯍꯟꯗꯛ ꯁꯦꯂꯦꯛ ꯑꯣꯏꯒꯗ꯭ꯔꯥ ꯁꯥꯔ? ꯑꯣꯏꯅꯤ, ꯑꯣꯏꯅꯤ, ꯑꯣꯏꯅꯤ꯫ Nice song, I really like it, sir. गाना करो ꯁꯥꯔ꯫ ꯑꯦꯗꯚꯔꯇꯥꯏꯁ ꯂꯥꯛꯑꯦ꯫ ꯀꯔꯝꯕꯒꯤ ꯑꯦꯗꯚꯔꯇꯥꯏꯁ ꯂꯥꯛꯑꯦꯕ? ꯑꯒꯅꯤꯕꯤꯔ ꯖꯋꯥꯅꯣ ꯀꯤꯗ꯭ꯔꯣ? ꯁꯤꯒ ꯃꯥꯅ ꯍꯥꯏꯔꯤꯁꯦ ꯀꯔꯝꯕ ꯁ꯭ꯇꯦꯠꯅ ꯇꯣꯞ ꯑꯣꯏꯔꯝꯃꯦ ꯃꯌꯥꯝ ꯀꯣ? ꯁꯤꯒ ꯀꯔꯤ ꯑꯣꯏꯒꯅꯤ? ꯁ꯭ꯇꯦꯠ ꯇꯣꯞ ꯑꯣꯏꯕꯁꯤꯗꯤ ꯃꯍꯥꯔꯥꯁꯇ꯭ꯔ ꯑꯣꯏꯕꯅꯤꯀꯣ, ꯃꯍꯥꯔꯥꯁꯇ꯭ꯔ꯫ ꯍꯧꯖꯤꯛ ꯌꯦꯡꯉꯨ, ꯈꯦꯂꯣ ꯏꯟꯗꯤꯌꯥ ꯌꯨꯠ ꯒꯦꯝꯁ 2025ꯀꯤ ꯃꯇꯥꯡꯗ ꯈꯪꯉꯁꯦꯕꯀꯣ꯫ ꯈꯦꯂꯣ ꯏꯟꯗꯤꯌꯥ ꯌꯨꯠ ꯒꯦꯝꯁ 2025 ꯀꯗꯥꯏꯗ ꯁꯥꯟꯅꯔꯝꯃꯤ? कहाँ खेला गया? बिहारवा में। और स्टेट सिटी जो है, ꯀꯔꯝ ꯀꯔꯝꯕ ꯁꯤꯇꯤꯗꯅꯣ ꯁꯥꯟꯅꯔꯝꯃꯤꯗꯣ ꯌꯦꯡꯉꯨ ꯃꯌꯥꯝ ꯀꯣ꯫ ꯁꯤꯇꯤꯁꯤ ꯀꯔꯤ ꯀꯔꯤꯅꯣ? ꯄꯠꯅꯥ ꯂꯩꯔꯦ, ꯄꯠꯅꯥ, ꯔꯥꯖꯒꯤꯔ ꯀꯣ, ꯄꯠꯅꯥ ꯂꯩꯔꯦ, ꯔꯥꯖꯒꯤꯔ ꯂꯩꯔꯦ꯫ ꯑꯗꯨꯒꯤ ꯃꯇꯨꯡꯗ ꯅꯦꯛꯁ है ꯚꯒꯜꯄꯨꯔ, ꯚꯒꯜꯄꯨꯔ ꯂꯩꯔꯦ꯫ ꯑꯗꯨꯒꯤ ꯃꯇꯨꯡꯗ ꯕꯦꯒꯨꯁꯔꯥꯏ, ꯑꯗꯩ ꯑꯃꯁꯨ ꯂꯩꯕꯅꯤ ꯃꯌꯥꯝ, ꯑꯃꯗꯨꯅ ꯀꯔꯤꯅꯣ? ꯁꯤꯅꯤ꯫ ꯄ꯭ꯂꯁ ꯀꯨꯆ ꯀꯨꯆ ꯍꯥꯏꯗꯤ ꯁ꯭ꯄꯣꯔꯠꯁ ꯈꯔ ꯅ꯭ꯌꯨ ꯗꯦꯜꯂꯤꯗꯁꯨ ꯁꯥꯟꯅꯔꯝꯃꯦꯕꯀꯣ, ꯁ꯭ꯄꯣꯔꯠꯁ ꯈꯔ ꯅ꯭ꯌꯨ ꯗꯦꯜꯂꯤꯗꯁꯨ ꯁꯥꯟꯅꯔꯝꯃꯤ꯫ ꯑꯗꯩ ꯃꯐꯝ ꯑꯇꯣꯞꯄ ꯑꯃꯁꯨ ꯂꯩꯔꯦ ꯃꯌꯥꯝꯁꯦ꯫ ꯔꯥꯖꯒꯤꯔꯒꯤ ꯃꯇꯨꯡꯗꯁꯦ ꯒꯌꯥ, ꯕꯨꯙ ꯒꯌꯥ, ꯒꯌꯥ, ꯄꯠꯅꯥ, ꯔꯥꯖꯒꯤꯔ, ꯒꯌꯥ, ꯕꯒꯜꯄꯨꯔ, ꯕꯦꯒꯨꯁꯔꯥꯏ, ꯑꯗꯒꯤ ꯁ꯭ꯄꯣꯔꯠꯁ ꯈꯔ ꯑꯗꯒꯤ ꯅ꯭ꯌꯨ ꯗꯦꯜꯂꯤꯗ ꯁꯥꯟꯅꯔꯝꯃꯤ꯫ सर, आपकी नाम क्या है? भाई, मेरा नाम, मैं एमडी सर हूँ, लोग मुझे एमडी सर कहते हैं। ꯁꯤꯒꯤ ꯌꯦꯡꯉꯨ, ꯃꯣꯇꯣ, मोटो क्या है भाई? ꯃꯣꯇꯣ ꯁꯤ ꯈꯪꯖꯤꯜꯂꯨ, ꯒꯖꯥ ꯁꯤꯝꯍꯥ, ꯒꯖꯥ ꯁꯤꯝꯍꯥ ꯀꯣ, ये बहुत इम्पोर्टेंट है। अरे भाई, मोटो नहीं है ये, ꯁꯤꯒꯤꯁꯦ ये ꯃꯣꯇꯣ ꯅꯠꯇꯦ ꯃꯌꯥꯝꯁꯦ, ꯃꯥꯁꯀꯠ, ꯃꯥꯁꯀꯠ ꯍꯥꯏꯕꯅꯤꯀꯣ, ꯃꯥꯁꯀꯠ꯫ ꯍꯧꯖꯤꯛ ꯃꯦꯗꯜꯒꯤ ꯃꯇꯥꯡꯗ ꯑꯃꯨꯛ ꯃꯌꯥꯝ ꯈꯪꯃꯤꯟꯅꯔꯁꯤ ꯅꯠꯇ꯭ꯔꯥ? ꯃꯦꯗꯜ ꯇꯦꯂꯤꯗꯤ ꯂꯥꯛꯑꯦ ꯃꯌꯥꯝ ꯀꯣ, ꯑꯗꯣ ꯁꯤ ꯅꯈꯣꯏ ꯐꯖꯅ ꯈꯪꯖꯤꯜꯂꯨ꯫ बहुत अच्छा नाम है। ꯌꯥꯔꯕꯁꯦ ꯃꯌꯥꯝ? ꯍꯧꯖꯤꯛ ꯌꯦꯡꯉꯨꯁꯦ, ꯃꯦꯗꯜ ꯇꯦꯂꯤꯒꯤ ꯃꯇꯥꯡꯗ ꯌꯦꯡꯉꯨ, ꯃꯦꯗꯜ ꯇꯦꯂꯤ꯫ ꯃꯦꯗꯜ ꯇꯦꯂꯤ ꯁꯤ ꯃꯊꯧ ꯇꯥꯏ ꯌꯥꯝꯅꯀꯣ꯫ ꯁꯤ ꯃꯌꯥꯝ ꯈꯪꯖꯤꯜꯂꯨ꯫ ꯅꯝꯕꯔ 1ꯗ ꯃꯍꯥꯔꯥꯁꯇ꯭ꯔ, ꯃꯍꯥꯔꯥꯁꯇ꯭ꯔ, ꯑꯗꯨꯒꯤ ꯃꯇꯨꯡꯗ ꯅꯝꯕꯔ 2ꯗ ꯀꯅꯥꯅꯣ? ꯍꯔꯤꯌꯥꯅꯥ ꯂꯩꯔꯦ, 2 ꯅꯝꯕꯔ ꯀꯣ꯫ ꯑꯅꯤꯁꯤ ꯈꯪꯖꯤꯜꯂꯨ꯫ 3 नंबर में, ꯅꯝꯕꯔ 3ꯗ ꯔꯥꯖꯁꯊꯥꯟ ꯂꯩꯔꯦ ꯃꯌꯥꯝ, ꯔꯥꯖꯁꯊꯥꯟ꯫ ꯑꯗꯨꯒꯤ ꯃꯇꯨꯡꯗ ꯌꯦꯡꯉꯨꯁꯦ, ꯃꯍꯥꯔꯥꯁꯇ꯭ꯔꯅ ꯃꯦꯗꯜ ꯀꯌꯥ ꯐꯪꯉꯤꯕ? 58, ꯑꯗꯨꯒꯤ ꯃꯇꯨꯡꯗ 47 ꯂꯩꯔꯦ, ꯑꯗꯒꯤ 53 ꯂꯩꯔꯦ, ꯑꯗꯨꯒꯤ ꯃꯇꯨꯡꯗ 39, ꯑꯗꯒꯤ 27, ꯑꯗꯒꯤ 51 ꯂꯩꯔꯦ, ꯑꯗꯨꯒꯤ ꯃꯇꯨꯡꯗ 24, ꯑꯗꯒꯤ 12, ꯑꯗꯒꯤ 24 ꯁꯤꯅꯦꯕꯀꯣ꯫ ꯑꯗꯣ ꯁꯤ ꯀꯌꯥꯅꯣ? 158 ꯂꯩꯔꯦ ꯃꯌꯥꯝ, 117 ꯂꯩꯔꯦ, ꯑꯗꯩ 60, 48, 12, 60꯫ ꯁꯤ ꯀꯩꯅꯣ? ये सब क्या है भाई? ये गोल्ड है, ये सिल्वर है, ये ब्रॉन्ज है, याद रखना। ꯁꯤ ꯀꯩꯅꯣ ꯇꯧꯋꯣꯕꯀꯣ꯫ ꯌꯥꯔꯕꯣ ꯃꯌꯥꯝ, ꯒ꯭ꯌꯥꯟ ꯇꯥꯔꯕꯣ? ꯃꯊꯪ ꯌꯦꯡꯉꯨ, who became India's 86th Chess Grandmaster in May 2025? ꯃꯦ 2025ꯇ ꯏꯟꯗꯤꯌꯥꯒꯤ 86 ꯆꯦꯁ ꯒ꯭ꯔꯥꯟ ꯃꯥꯁꯇꯔꯁꯤ ꯀꯅꯥꯅ ꯑꯣꯏꯔꯝꯃꯤ? ꯁꯤꯗꯗꯤ there is nothing to explain, Shri Hari LR ꯁꯤꯅ ꯑꯣꯏꯔꯦꯕꯀꯣ꯫ Who became the first Indian to win a Formula 2 race at the Monaco Grand Prix? ꯃꯣꯅꯥꯀꯣꯁꯤ ꯀꯗꯥꯏꯗꯅꯣ? ꯃꯣꯅꯥꯀꯣꯁꯤ ꯐ꯭ꯔꯥꯟꯁꯇꯅꯤ ꯃꯌꯥꯝ ꯀꯣ, ꯐ꯭ꯔꯥꯟꯁꯇ꯫ ꯀꯅꯥꯅꯣ? ꯀꯨꯁ ꯃꯥꯏꯅꯤ, ꯖꯦꯍꯥꯟ ꯗ꯭ꯔꯨꯕꯂꯥ, ꯑꯔꯖꯨꯟ ꯃꯥꯏꯅꯤ, ꯀꯔꯨꯟ ꯆꯥꯟꯗꯣꯛ ꯍꯥꯏ꯫ ꯀꯔꯤ ꯑꯣꯏꯅꯤ ꯃꯌꯥꯝꯁꯦ? कुश माइनी, जेहान दरूबाला, अर्जुन माइनी, करुण चांडोक। क्या होगा भाई? आंसर बता दो जल्दी। कुश माइनी from Bengaluru, Karnataka. Who won Laureus Sportsman of the Year Award 2025? Laureus Sportsman of the Year Award 2025. ꯃꯌꯥꯝ ꯀꯨꯏꯗ꯭ꯔꯦ, ꯂꯣꯏꯗꯣꯔꯦ꯫ ꯁꯤ ꯑꯟꯁꯔ ꯀꯔꯤ ꯑꯣꯏꯅꯤ ꯃꯌꯥꯝꯁꯦ? ꯃꯣꯟꯗꯣ ꯗꯨꯄ꯭ꯂꯥꯟꯇꯤꯁ ꯁꯤ ꯑꯣꯏꯔꯅꯤ꯫ ꯁꯤ ꯀꯔꯤꯒꯤꯅꯣ? ꯄꯣꯜ ꯚꯣꯜꯠ ꯍꯥꯏꯅ ꯂꯩꯕꯅꯦꯕꯀꯣ, ꯖꯤꯝꯅꯥꯁꯇꯤꯛꯀꯤ ꯄꯣꯜ ꯚꯣꯜꯠ꯫ ꯃꯊꯪ ꯀꯣꯏꯁꯟ ꯆꯠꯂꯁꯤ꯫ Which team won the ICC Champions Trophy 2025? ꯁꯤꯗꯤ ꯏꯂꯥꯏ ꯂꯥꯏꯕ ꯀꯣꯏꯁꯟꯅꯤꯗ꯫ ICC champions trophy winner India ꯅꯠꯇ꯭ꯔꯣ? ꯏꯟꯗꯤꯌꯥ ꯚꯔꯁꯦꯁ ꯅ꯭ꯌꯨ ꯖꯤꯂꯦꯟꯗ, ꯏꯟꯗꯤꯌꯥ ꯚꯔꯁꯦꯁ ꯅ꯭ꯌꯨ ꯖꯤꯂꯦꯟ꯫ ꯍꯣꯁ ꯀꯗꯥꯏꯗꯅꯣ? ꯄꯥꯀꯤꯁꯇꯥꯟ ꯑꯦꯟꯗ UAE꯫ बस ये याद रखना, ꯌꯥꯔꯦ꯫ Which team won the 2025 Kabaddi World Cup? ꯁꯤ ꯑꯩꯈꯣꯏ ꯇꯧꯈ꯭ꯔ ꯃꯥꯜꯂꯦ ꯁꯤ ꯀꯣꯏꯁꯟꯁꯦ꯫ ꯏꯟꯗꯤꯌꯥꯒ ꯏꯪꯂꯦꯟꯒ꯫ इंडिया आएगा भाई को। तो यहाँ ये कहाँ हुआ था? इंग्लैंड में। होस्ट कंट्री, होस्ट कंट्री ꯀꯗꯥꯏꯗꯅꯣ? ꯏꯪꯂꯦꯟꯗ꯫ तो इंडिया वर्सेस इंग्लैंड था, ꯏꯟꯗꯤꯌꯥꯒ ꯏꯪꯂꯦꯟꯒ꯫ विनर कौन था? इंडिया। ꯃꯊꯪꯗ, which team topped the medal tally in the Khelo India Winter Games 2025 overall? ꯈꯦꯂꯣ ꯏꯟꯗꯤꯌꯥ ꯋꯤꯟꯇꯔ ꯒꯦꯝꯁ ꯍꯥꯏꯅꯁꯨ ꯂꯩ ꯃꯌꯥꯝ ꯀꯣ꯫ ꯈꯦꯂꯣ ꯏꯟꯗꯤꯌꯥ ꯋꯤꯟꯇꯔ ꯒꯦꯝꯁ ꯁꯤꯒꯤ ꯑꯟꯁꯔ ꯀꯔꯤ ꯑꯣꯏꯔꯅꯤ? ꯈꯦꯂꯣ India winter games, Indian army, Ladakh, Himachal Pradesh, ꯁꯤ ꯑꯣꯏꯔꯅꯤ꯫ ꯁꯤ ꯏꯟꯗꯤꯌꯟ ꯑꯥꯔꯃꯤ, ꯏꯟꯗꯤꯌꯟ ꯑꯥꯔꯃꯤ꯫ ꯌꯥꯔꯦꯀꯣ? ꯃꯊꯪ ꯌꯦꯡꯉꯨꯁꯦ꯫ Who won the Hockey India Balbir Singh Award for Player of the Year Men ꯍꯥꯏꯔꯤꯕꯀꯣ꯫ Hockey India Balbir ꯁꯤꯡ ꯑꯦꯋꯥꯔꯗ ꯍꯥꯏꯅ ꯂꯩꯌꯦꯕ, ꯌꯔꯂꯤ ꯄꯤꯕ ꯅꯨꯄꯥꯒꯤꯀꯣ꯫ ꯃꯗꯨꯒꯤꯗꯨ ꯐꯪꯕ ꯃꯤꯁꯛ ꯑꯗꯨ, ꯍꯣꯀꯤ ꯄ꯭ꯂꯦꯌꯔ ꯑꯗꯨ ꯀꯅꯥꯅꯣ? ꯀꯅꯥꯅꯣ ꯑꯝꯇ ꯍꯥꯏꯔꯛꯑꯣ ꯌꯦꯡꯁꯤ꯫ ꯍꯔꯃꯟꯄ꯭ꯔꯤꯠ ꯀꯣꯔ ꯍꯥꯏꯅ ꯑꯃ ꯂꯩꯕꯅꯤ ꯃꯌꯥꯝ ꯀꯣ, ꯃꯗꯨꯗꯤ ꯀ꯭ꯔꯤꯀꯦꯠ ꯄ꯭ꯂꯦꯌꯔꯅꯤ꯫ ꯑꯗꯨ ꯁꯤ ꯍꯔꯃꯟꯄ꯭ꯔꯤꯠ ꯁꯤꯡ ꯍꯥꯏꯔꯤꯁꯤꯅ ꯍꯣꯀꯤ ꯄ꯭ꯂꯦꯌꯔꯅꯤ ꯁꯤ꯫ ꯌꯥꯔꯕ? ꯍꯧꯖꯤꯛ ꯑꯩꯈꯣꯏ ꯃꯃꯥꯡꯗ ꯌꯦꯡꯉꯨ, ꯁꯤꯒꯤ ꯃꯇꯨꯡꯗ ꯀꯣꯏꯁꯟ ꯂꯩꯔꯤꯕ꯭ꯔꯥ? 43, ꯁꯤꯒꯤ ꯃꯇꯨꯡꯗꯗꯤ ꯂꯩꯇ꯭ꯔꯦ꯫ Who won the hockey, ꯁꯤ ꯋꯨꯃꯦꯟꯁ ꯄ꯭ꯔꯤꯃꯤꯌꯔ ꯂꯤꯒ, ꯅꯨꯄꯤꯒꯤ ꯄ꯭ꯔꯤꯃꯤꯌꯔ ꯂꯤꯒ 2025ꯁꯤ ꯀꯅꯥꯅ ꯉꯝꯃꯦ? ꯑꯝꯇ ꯍꯥꯏꯔꯛꯑꯣ ꯌꯦꯡꯁꯤ꯫ ꯋꯨꯃꯦꯟꯁ ꯄ꯭ꯔꯤꯃꯤꯌꯔ ꯂꯤꯒ 2025ꯁꯦ RCB ꯅꯠꯇ꯭ꯔꯣ ꯃꯌꯥꯝꯁꯦ? RCB, royal challengers ꯕꯦꯡꯒꯂꯨꯔꯨꯒ ꯀꯅꯥꯒꯅꯣ? ꯗꯦꯜꯂꯤ ꯀꯦꯄꯤꯇꯦꯜꯁꯀ꯫ ꯁꯤꯅ RCBꯅ ꯉꯝꯃꯦꯗꯅ꯫ ꯍꯧꯖꯤꯛ ꯃꯃꯥꯡꯗ ꯀꯣꯏꯁꯟ 50 ꯇꯧꯈ꯭ꯔꯦ ꯃꯌꯥꯝ ꯀꯣ꯫ ꯍꯧꯖꯤꯛꯅ ꯑꯃꯨꯛ ꯌꯦꯡꯉꯨ, ꯀꯣꯏꯁꯟ 43, 50ꯒ 43ꯒ ꯀꯌꯥ ꯁꯨꯔꯦ? 93꯫ ꯍꯧꯖꯤꯛ ꯀꯣꯏꯁꯟ ꯀꯌꯥ ꯋꯥꯠꯂꯤ ꯃꯌꯥꯝ? 7 ꯋꯥꯠꯂꯤ꯫ ꯍꯧꯖꯤꯛ 50ꯁꯤꯅ ꯀꯩꯅꯣ? ꯃꯤꯛꯁꯅꯦꯕꯀꯣ꯫ 50ꯁꯦ ꯃꯤꯛꯁꯅꯤ꯫ ꯑꯗꯨꯒ 43ꯁꯤꯅ ꯁ꯭ꯄꯣꯔꯠꯁꯅꯤ ꯃꯌꯥꯝ꯫ ꯑꯗꯨꯒꯤ ꯃꯇꯨꯡꯗ 7ꯁꯤꯅ ꯍꯧꯖꯤꯛ ꯑꯩꯈꯣꯏꯅ ꯇꯧꯗꯧꯔꯤꯁꯤꯅ ꯃꯤꯂꯤꯇꯔꯤ ꯑꯦꯛꯁꯔꯁꯥꯏꯁ, ꯃꯤꯂꯤꯇꯔꯤ ꯑꯦꯛꯁꯔꯁꯥꯏꯁ꯫ ꯑꯗꯣ ꯍꯧꯖꯤꯛ ꯃꯌꯥꯝ ꯉꯥꯏꯍꯥꯛ ꯕ꯭ꯔꯦꯛ ꯂꯧꯕ ꯑꯣꯏꯅ ꯃꯤꯅꯤꯠ ꯑꯃꯇꯪ ꯋꯦꯠ ꯇꯧ꯫ ꯌꯥꯔꯦꯀꯣ? खुशबू बन के बहारों में आएंगे हम, चांद तारों में भी झिलमिलाएंगे हम। याद करना हमेशा हमें तुम मगर, ना मिलो ना कभी तुम नयन साथियो, कब बनेगी मिलन साथियो, मिलन साथियो। अब तुम्हारे हवाले वतन साथियो, हम फौजी इस देश की धड़कन हैं। ꯏꯔꯥꯡ ꯊꯣꯛꯏ ꯍꯥꯏꯔꯤꯕ ꯃꯅꯤꯄꯨꯔꯗ꯫ ꯑꯠꯁꯥ, ꯃꯅꯤꯄꯨꯔꯁꯤꯗꯤ ꯁꯨꯝ ꯀꯔꯤ ꯍꯥꯏꯅꯤ, ꯏꯅꯥꯎ ꯃꯌꯥꯝꯁꯤꯡ, ꯁꯨꯝ ꯏꯔꯥꯡ ꯊꯣꯛꯐꯝ ꯑꯣꯏꯈ꯭ꯔꯦ꯫ ꯃꯌꯥꯝ ꯉꯥꯏꯈꯣꯀꯣ ꯑꯝꯇ꯫ ꯂꯣꯏꯔꯦ ꯊꯕꯛ꯫ ꯀꯣꯏꯁꯟ ꯇꯔꯦꯠꯇꯅꯤ ꯉꯥꯏꯔꯦꯀꯣ꯫ ꯏꯔꯥꯡ ꯊꯣꯛꯄꯁꯤ ꯌꯥꯝ ꯕꯦꯔꯥꯅꯤ, ꯅꯠꯇ꯭ꯔꯥ? ꯁꯤꯗꯤ ꯇꯧꯈ꯭ꯔ ꯃꯥꯜꯂꯦꯗ ꯃꯌꯥꯝ꯫ ꯁꯤꯒꯤ ꯍꯧꯖꯤꯛ ꯗꯤꯖꯔꯠ ꯐ꯭ꯂꯦꯒ 10 ꯀꯥꯏꯅ ꯁꯤ ꯇꯧꯈ꯭ꯔꯦ꯫ ꯑꯗꯨꯗꯤ ꯉꯥꯏꯈꯣ ꯑꯝꯇ ꯌꯦꯡꯒꯦꯀꯣ꯫ ꯃꯤꯂꯤꯇ꯭ꯔꯤ꯫ ꯁꯤ ꯇꯧꯈ꯭ꯔꯕ ꯅꯠꯇ꯭ꯔꯣ ꯃꯌꯥꯝꯁꯦ? Recently, which country hosted the multinational air combat exercise Flag 10? ꯁꯤ ꯍꯧꯖꯤꯛ ꯉꯁꯥꯏ ꯃꯃꯥꯡꯒꯤ ꯀꯣꯏꯁꯟ ꯇꯧꯈ꯭ꯔꯦ꯫ ꯑꯗꯨꯗꯤ ꯏꯟꯗꯤꯌꯟ ꯑꯦꯌꯔ ꯐꯣꯔꯁꯀ ꯌꯨ.ꯑꯦꯁ.ꯀꯤ, ꯁꯣꯔꯤ, ꯌꯨ.ꯑꯦ.ꯏ.ꯒꯤ ꯑꯦꯌꯔ ꯐꯣꯔꯁꯀ꯫ Maritime bilateral exercise Indra 2025 conducted between India and which country? ꯏꯟꯗꯤꯌꯥꯒ ꯀꯔꯝꯕ ꯀꯟꯇ꯭ꯔꯤꯒꯅꯣ ꯃꯌꯥꯝ? Chennai and Bay of Bengal, ꯔꯁꯤꯌꯥꯗ ꯅꯠꯇ꯭ꯔꯣ? ꯁꯤ ꯃꯃꯥꯡꯗ ꯇꯧꯈ꯭ꯔ ꯃꯥꯜꯂꯦ꯫ Exercise Equatorian 2025 has been conducted by ꯏꯟꯗꯤꯌꯥꯒ ꯀꯅꯥꯒꯅꯣ? ꯁꯦ ꯃꯥꯜꯗꯤꯞꯁꯀ ꯅꯠꯇ꯭ꯔꯣ ꯃꯌꯥꯝꯁꯦ? ꯏꯀ꯭ꯋꯦꯇꯣꯔꯤꯌꯟ 2025 ꯃꯥꯜꯗꯤꯞꯁꯇ꯫ ꯃꯊꯪꯗ ꯌꯦꯡꯉꯨ, Exercise Cyclone has been conducted by India and which country? Cyclone, I think, ꯏꯖꯤꯞꯀ꯫ ꯃꯊꯪꯗ ꯌꯦꯡꯉꯨꯁꯦ, India conducted Dharma Guardian 2025 military exercise with which country high. ꯙꯔꯃ ꯒꯥꯔꯖꯤꯌꯟꯁꯦ ꯏꯟꯗꯤꯌꯥꯅ ꯀꯔꯝꯕ ꯀꯟꯇ꯭ꯔꯤꯒꯅꯣ ꯃꯌꯥꯝꯁꯦ? ꯁꯤꯁꯨ ꯀꯩꯅꯣꯒ ꯅꯠꯇ꯭ꯔꯣ? ꯖꯄꯥꯟꯒ ꯅꯠꯇ꯭ꯔꯣ ꯁꯦ? ꯖꯄꯥꯟꯒꯅꯤ꯫ ꯖꯄꯥꯟ ꯂꯩꯔꯦ꯫ ꯃꯊꯪꯗ, India conducted Exercise Surya Kiran 2025 with which country? ꯑꯩ ꯁꯣꯝꯗ ꯌꯨꯇ꯭ꯌꯨꯕꯀꯤ ꯗꯤꯁꯄ꯭ꯂꯦ ꯂꯩꯔꯝꯗ꯭ꯔꯦ꯫ ꯉꯥꯏꯈꯣ ꯃꯌꯥꯝ ꯑꯝꯇ꯫ ꯙꯔꯃ ꯒꯥꯔꯖꯤꯌꯥꯟꯁꯤ, ꯁꯨꯔ꯭ꯌ ꯀꯤꯔꯟꯁꯤ ꯀꯅꯥꯒꯅꯣ ꯃꯌꯥꯝꯁꯦ? ꯏꯟꯗꯤꯌꯥ, ꯑꯗꯩ ꯃꯇꯨꯡꯗ ꯅꯦꯄꯥꯜꯒ USAꯒ ꯏꯖꯤꯞꯀ ꯀꯅꯥꯒꯅꯣ ꯃꯌꯥꯝꯁꯦ? ꯅꯦꯄꯥꯜꯒꯅꯤ꯫ ꯃꯊꯪꯒꯤ ꯀꯣꯏꯁꯟ ꯂꯩꯔꯦ, ꯑꯖꯦꯌꯥ ꯋꯥꯔꯤꯌꯔ ꯍꯥꯏꯅ ꯑꯃꯁꯨ ꯂꯩꯌꯦꯕꯀꯣ꯫ India and the which country conducted the joint military exercise Ajeya Warrior ꯍꯥꯏꯕ? ꯀꯅꯥꯒꯅꯣ ꯁꯦ? ꯌꯨꯅꯥꯏꯇꯦꯗ ꯀꯤꯡꯗꯝ ꯀꯣ, ꯌꯨꯅꯥꯏꯇꯦꯗ ꯀꯤꯡꯗꯝ ꯃꯌꯥꯝꯁꯦ ꯀꯗꯥꯏꯗꯅꯣ ꯇꯧꯔꯤꯁꯦ? ꯔꯥꯖꯁꯊꯥꯟꯗ꯫ ꯃꯌꯥꯝ ꯄꯨꯔꯥ ꯀꯣꯏꯁꯟ ꯑꯃ ꯑꯅꯤꯈꯛ ꯔꯤꯄꯤꯠ ꯇꯧꯈ꯭ꯔꯦ ꯃꯤꯂꯤꯇꯔꯤ ꯑꯦꯛꯁꯔꯁꯥꯏꯁꯀꯤꯗꯤ, ꯀꯤꯁꯤ ꯀꯣ꯫ ꯑꯗꯣ ꯑꯇꯩꯗꯤ ꯀꯣꯏꯁꯟ ꯔꯤꯄꯤꯠ ꯅꯠꯇꯦ ꯃꯌꯥꯝ꯫ ꯑꯗꯣ ꯀꯣꯏꯁꯟ 100 ꯍꯥꯏꯕꯗꯣ ꯄꯨꯔꯥ ꯀꯣꯏꯁꯟ 100 ꯂꯣꯏꯔꯦ꯫ ꯌꯥꯔꯕ? India and which country ꯂꯣꯏꯔꯦ ꯃꯌꯥꯝ ꯀꯣ꯫ ꯉꯁꯤꯒꯤ ꯀꯣꯏꯁꯟ 100ꯁꯤꯒ ꯂꯣꯏꯔꯦ꯫ ꯑꯗꯨ ꯍꯧꯖꯤꯛ ꯀ꯭ꯂꯥꯁ ꯂꯣꯏꯔꯦ, ꯍꯧꯖꯤꯛ ꯋꯥꯔꯤ ꯁꯥꯟꯅꯈꯤꯁꯤ, ꯆꯠꯈꯤꯅꯨ꯫ ꯁꯥꯔ, ꯀꯥꯔꯂꯤꯁꯂꯦ ꯕꯦꯜ ꯑꯁꯤ ꯀꯔꯤ ꯁ꯭ꯄꯣꯔꯠꯁꯀꯤ ꯇ꯭ꯔꯣꯐꯤꯅꯣ? ꯀꯥꯔꯂꯤꯁꯂꯤ ꯕꯦꯜꯁꯤ ꯔꯦꯁ, ꯍꯣꯀꯤ ꯔꯦꯁꯀꯤ ꯇ꯭ꯔꯣꯐꯤ ꯑꯣꯏꯔꯝꯒꯅꯤꯀꯣ, ꯍꯣꯀꯤ ꯔꯦꯁ꯫ ꯌꯥꯔꯕ ꯃꯌꯥꯝ? ꯑꯗꯣ ꯉꯁꯤꯒꯤ ꯀ꯭ꯂꯥꯁꯁꯤ ꯌꯥꯝꯅꯗꯤ ꯑꯦꯛꯁꯄ꯭ꯂꯦꯟ ꯇꯧꯗ꯭ꯔꯦ꯫ ꯀꯔꯤꯒꯤꯅꯣꯗꯤ ꯑꯦꯛꯁꯄ꯭ꯂꯦꯟ ꯌꯥꯝ ꯇꯧꯔꯗꯤ ꯀꯩꯅꯣ ꯇꯧꯋꯦꯕ, ꯄꯨꯡ 8ꯗꯒꯤ ꯍꯧꯋꯤ꯫ ꯑꯗꯣ ꯁꯤ ꯑꯦꯛꯁꯄ꯭ꯂꯦꯟ ꯇꯧꯔꯗꯤ ꯀꯣꯏꯁꯟ 100ꯁꯤ ꯅꯪ ꯂꯣꯏꯔꯣꯏ꯫ ꯀꯣꯏꯁꯟ 100ꯗ 100 ꯑꯦꯛꯁꯄ꯭ꯂꯦꯟ ꯇꯧꯕ ꯌꯥꯕ ꯍꯧꯅꯗꯦꯀꯣ꯫ ꯑꯗꯨꯅ ꯉꯁꯤꯒꯤꯗꯤ ꯑꯩꯈꯣꯏ ꯀ꯭ꯂꯥꯁ ꯂꯣꯏꯁꯤꯜꯂꯦ ꯃꯌꯥꯝ꯫ ꯑꯗꯣ ꯍꯧꯖꯤꯛ ꯅꯈꯣꯏꯒꯤ ꯌꯥꯝꯗ꯭ꯔꯕꯗ 35 ꯗꯦꯖꯃꯨꯛꯇꯤ ꯁꯨꯝ ꯂꯩꯔꯤ꯫ ꯑꯗꯨ ꯁꯤꯒ 30 ꯗꯦꯖꯀꯤ ꯃꯅꯨꯡꯗ ꯑꯩ ꯅꯈꯣꯏꯒꯤ ꯀꯣꯔꯁꯁꯤ ꯂꯣꯏꯁꯤꯟꯒꯅꯦꯕꯀꯣ꯫ ꯍꯌꯦꯡꯁꯨ ꯁꯦꯝ ꯄꯨꯡ 8ꯗꯒꯤꯅꯦ ꯃꯌꯥꯝ, 8 PM꯫ ꯑꯗꯣ ꯉꯁꯤꯗꯤ ꯀꯔꯤꯒꯤꯅꯣ ꯈꯪꯗꯦ, ꯃꯤ ꯀꯩꯅꯣ ꯇꯧꯋꯤ, ꯃꯤꯁꯤ ꯌꯥꯝ ꯍꯦꯟꯅ ꯌꯥꯝꯗꯦ꯫ ꯀꯔꯤ ꯄ꯭ꯔꯣꯕ꯭ꯂꯦꯝ ꯑꯣꯏꯔꯦꯕ ꯈꯪꯗꯦ꯫ ꯑꯔꯨꯝꯕꯨꯗꯤ ꯈꯔ ꯄꯥꯏꯔꯦ ꯃꯌꯥꯝ꯫ ꯑꯔꯨꯝꯁꯦ ꯉꯁꯥꯏ ꯅꯨꯡꯊꯤꯟꯗ ꯆꯠꯄꯅꯤꯅ ꯅꯨꯡꯁꯤꯠ ꯐꯨꯕꯗꯀꯣ, ꯒꯥꯔꯤ ꯊꯧꯕꯒꯤ, ꯑꯗꯨꯒ ꯑꯃꯨꯛ ꯉꯁꯥꯏ ꯍꯜꯂꯛꯑꯒ ꯑꯃꯨꯛ ꯉꯥꯏꯍꯥꯛ ꯍꯤꯞꯄꯨꯔꯦ, ꯍꯛꯆꯥꯡꯁꯦ ꯑꯔꯨꯝ ꯅꯤꯜꯂꯛꯇꯅ꯫ ꯑꯗꯨ ꯅꯈꯣꯏꯒꯤꯁꯤ ꯇꯦꯂꯦꯒ꯭ꯔꯥꯝꯗ ꯁꯨꯝ ꯑꯩ ꯍꯥꯞꯂꯛꯀꯦ꯫ ꯉꯁꯤꯒꯤ ꯇꯧꯈꯤꯕ ꯀ꯭ꯂꯥꯁꯁꯦ, ꯃꯁꯤꯒꯤ ꯀꯔꯦꯟ ꯑꯦꯐꯤꯌꯔꯁꯀꯤ ꯀꯣꯏꯁꯟ 100ꯁꯦ꯫ ꯍꯌꯦꯡ ꯀꯔꯤ ꯇꯧꯁꯤ ꯍꯥꯏꯔꯤꯕ? ꯃꯌꯥꯝ ꯍꯥꯏꯔꯛꯑꯣ ꯁꯨꯝ꯫ ꯑꯗꯣ ꯁꯤ ꯄꯥꯊꯣꯛꯑꯣꯀꯣ, ꯅꯈꯣꯏ ꯑꯦꯛꯖꯥꯝꯗ ꯏꯝꯄꯣꯔꯇꯦꯟꯅꯤ ꯑꯦꯛꯖꯥꯝꯒꯤ ꯑꯣꯏꯅ꯫ ꯑꯗꯨꯒ ꯅꯈꯣꯏ ꯆꯦꯅꯦꯜꯁꯦ ꯈꯔ ꯁꯤꯌꯥꯔ ꯇꯧꯕ ꯋꯥꯠꯄ ꯃꯥꯜꯂꯤ ꯃꯌꯥꯝ꯫ ꯍꯟꯗꯛꯀꯤ 10, 15ꯅꯤꯁꯦ ꯑꯩꯉꯣꯟꯗꯁꯨ ꯑꯦꯅꯥꯂꯥꯏꯁ ꯂꯥꯛꯑꯦꯕꯀꯣ, ꯌꯨꯇ꯭ꯌꯨꯕꯀꯤ ꯌꯨꯇ꯭ꯌꯨꯕ ꯁ꯭ꯇꯨꯗꯤꯑꯣꯗ꯫ ꯑꯗꯨꯝ ꯃꯌꯥꯝ ꯈꯔ ꯁꯤꯌꯥꯔ ꯇꯧꯕ ꯋꯥꯠꯂꯤ ꯃꯌꯥꯝ꯫ ꯀꯔꯤ ꯅꯨꯡꯉꯥꯏꯇꯕ ꯂꯩ ꯅꯈꯣꯏꯅ ꯁꯤꯌꯥꯔ ꯇꯧꯗ꯭ꯔꯤꯁꯦ? ꯑꯗꯨ ꯅꯈꯣꯏ ꯈꯔ ꯁꯤꯌꯥꯔ ꯇꯧꯊꯣꯛꯑꯣ ꯍꯦꯟꯅ ꯍꯦꯟꯅ꯫ ꯌꯥꯔꯕꯣ? ꯃꯈꯥ ꯇꯥꯕꯗꯤ ꯍꯧꯖꯤꯛ ꯃꯇꯝ ꯃꯌꯥꯝ ꯑꯃ ꯂꯩꯔꯤ, ꯁꯤ ꯃꯅꯨꯡꯗ ꯐꯖꯅ ꯇꯥꯛꯀꯅꯤ ꯊꯥ ꯑꯁꯤꯃꯒꯤ ꯃꯅꯨꯡꯗ꯫ ꯑꯗꯨꯒ ꯅꯈꯣꯏꯒꯤ ꯀꯣꯔꯁꯇꯨ ꯂꯣꯏꯁꯤꯟꯒꯅꯤ ꯃꯌꯥꯝ꯫ ꯀꯣꯔꯁꯀꯤꯗꯤ ꯅꯈꯣꯏ ꯀꯔꯤꯝꯇ ꯇꯦꯟꯁꯟ ꯂꯧꯔꯨꯅꯨ꯫ ꯁꯥꯏꯟꯁꯀꯤ ꯀ꯭ꯂꯥꯁ ꯑꯃ ꯄꯨꯗꯨꯅ ꯂꯥꯛꯀꯅꯤ, ꯐꯤꯖꯤꯛꯁ ꯂꯩꯔꯤ ꯀ꯭ꯂꯥꯁ ꯑꯃ, ꯕꯥꯏꯑꯣꯂꯣꯖꯤꯒꯤ, ꯀꯦꯃꯤꯁꯇ꯭ꯔꯤꯒꯤ ꯀ꯭ꯂꯥꯁ ꯇꯧꯅꯤ, ꯍꯤꯁꯇ꯭ꯔꯤꯒꯤ, ꯖꯤꯑꯣꯒ꯭ꯔꯥꯐꯤꯒꯤ, economics, polity, all and all. General maths नहीं होता है भाई, ये मैथ्स होता है, जनरल मैथ्स अलग है। ꯁꯤꯁꯤ ꯖꯦꯅꯔꯦꯜ ꯃꯦꯊꯁ ꯍꯥꯏꯗꯦꯕꯀꯣ, ꯃꯦꯊꯃꯦꯇꯤꯛꯁ ꯍꯥꯏꯔꯦ ꯅꯠꯇ꯭ꯔꯒ ꯀ꯭ꯋꯥꯟꯇꯤꯇꯦꯇꯤꯞ ꯑꯦꯞꯇꯤꯇ꯭ꯌꯨꯠ ꯍꯥꯏꯅ ꯍꯥꯏꯔꯦꯕ, ꯑꯗꯨꯅꯦꯕꯀꯣ꯫ ꯁꯤ ꯖꯦꯅꯔꯦꯜ ꯃꯦꯊꯁ ꯀꯧꯗꯦ, ꯊꯕꯛꯀꯤ ꯑꯩꯈꯣꯏꯅ ꯊꯥꯔꯤꯁꯦ꯫ ꯑꯩ ꯍꯧꯖꯤꯛ ꯌꯨꯇ꯭ꯌꯨꯕꯇ ꯀꯩꯅꯣ ꯇꯧꯔꯤꯗꯨ ꯎꯗ꯭ꯔꯣ? ꯀꯔꯤ ꯀꯔꯤ ꯁꯕꯖꯦꯛ ꯇꯥꯛꯏ ꯑꯗꯨ ꯅꯣꯏꯁꯨ ꯈꯪꯉꯝꯒꯅꯤ꯫ ꯑꯩꯗꯤ ꯑꯣꯜꯅꯤ, ꯋꯥꯟ ꯃꯦꯟ ꯑꯥꯔꯃꯤꯅꯤ, ꯑꯩ ꯁꯕꯖꯦꯛ ꯂꯣꯏ ꯇꯥꯛꯏ꯫ ꯍꯧꯖꯤꯛꯀꯤ ꯑꯣꯏꯅ, ꯈꯔꯅꯤꯁꯤꯒꯤ ꯑꯣꯏꯅ ꯍꯧꯖꯤꯛ ꯁꯕꯖꯦꯛ ꯂꯣꯏꯅ ꯇꯥꯛꯏ, ꯑꯇꯣꯞꯄ ꯐꯦꯀꯜꯇꯤ ꯂꯩꯇꯦ꯫ ꯑꯩ ꯐꯦꯀꯜꯇꯤ ꯏꯊꯟꯇꯅꯦꯕꯀꯣ꯫ ꯑꯗꯣ ꯁꯤ ꯅꯈꯣꯏꯅ ꯍꯧꯖꯤꯛ ꯆꯦꯅꯦꯜ ꯁꯤꯒꯤ ꯚꯤꯗꯤꯑꯣꯗꯒꯤ ꯀꯔꯤ ꯀꯔꯤ ꯌꯦꯡꯕ ꯐꯪꯒꯅꯤ ꯍꯥꯏꯕꯗꯨ ꯌꯦꯡꯉꯨ ꯃꯌꯥꯝꯁꯦ꯫ ꯁꯤꯒ ꯂꯩꯔꯦ, ꯁꯤ ꯂꯥꯏꯚ ꯂꯩꯔꯦ, ꯁꯤ ꯎꯔꯕ? ꯂꯥꯏꯚꯇ ꯆꯠꯂꯒ ꯅꯪ ꯑꯩꯅ ꯇꯧꯈꯤꯕ ꯀ꯭ꯂꯥꯁ, ꯉꯁꯤꯒ ꯀ꯭ꯂꯥꯁ 18 ꯁꯨꯔꯦ ꯃꯌꯥꯝ, ꯀ꯭ꯂꯥꯁ 18ꯁꯦ ꯅꯪ ꯌꯦꯡꯕ ꯌꯥꯅꯤ꯫ ꯑꯗꯨꯒꯤ ꯃꯇꯨꯡꯗ ꯂꯥꯏꯚꯁꯤ ꯌꯦꯡꯅꯤꯡꯗ꯭ꯔꯦ, ꯁꯤꯒ ꯄ꯭ꯂꯦꯂꯤꯁ ꯌꯥꯎꯕꯅꯦꯕꯀꯣ, ꯄ꯭ꯂꯦꯂꯤꯁꯇ ꯆꯠꯂꯣ꯫ ꯑꯗꯨꯒ ꯁꯤꯒ ꯂꯩꯔꯦ, ꯄ꯭ꯂꯦꯂꯤꯁꯇ ꯚꯤꯗꯤꯑꯣ 21 ꯁꯨꯔꯦ꯫ ꯑꯗꯨ ꯁꯤꯒ ꯂꯩꯔꯦ ꯂꯣꯏꯅ ꯂꯥꯏꯚ ꯀ꯭ꯂꯥꯁ ꯇꯧꯈꯤꯕꯁꯤꯡꯗꯣ, ꯃꯁꯤꯁꯤꯡꯁꯦ ꯌꯦꯡꯊꯣꯛꯎ ꯐꯖꯅ꯫ ꯑꯣꯂꯦꯝꯄꯤꯛꯁ ꯍꯥꯏꯅꯁꯨ ꯁ꯭ꯄꯣꯔꯠꯁ ꯌꯥꯎꯕꯅꯤ, ꯑꯗꯨ ꯌꯦꯡꯊꯣꯛꯎ ꯃꯌꯥꯝꯗꯨꯁꯨ꯫ ꯑꯗꯩ ꯁ꯭ꯄꯣꯔꯠꯁꯀꯤꯁꯨ ꯃꯃꯥꯡꯗ ꯚꯤꯗꯤꯑꯣ ꯊꯥꯡꯒꯠꯈꯤꯕꯀꯣ꯫ ꯁꯤꯈꯩ ꯁꯨꯝ ꯑꯣꯏꯅ ꯄꯥꯔꯒꯦ ꯀꯃꯦꯟꯁꯤꯗꯤ꯫ ꯉꯁꯤꯗꯤ ꯈꯔ ꯊꯦꯡꯗꯣꯛꯈ꯭ꯔꯦ ꯀ꯭ꯂꯥꯁ ꯌꯥꯎꯕ, ꯍꯌꯦꯡꯗꯒꯤ ꯅꯪꯅꯕ ꯍꯣꯠꯅꯔꯒꯦ꯫ ꯁꯥꯔ ꯉꯔꯥꯡꯗꯤ ꯉꯥꯏꯔꯒ ꯀ꯭ꯂꯥꯁ ꯑꯗꯨꯝ ꯇꯧꯈꯤꯗ꯭ꯔꯦ꯫ ꯉꯔꯥꯡꯗꯣ ꯑꯩ ꯍꯛꯆꯥꯡꯁꯦ ꯅꯨꯡꯉꯥꯏꯇꯕꯗꯨꯅꯅꯤ꯫ ꯃꯌꯥꯝ ꯐꯤꯒꯔ ꯇꯥꯏꯞ ꯔꯤꯖꯅꯤꯡ ꯃꯌꯥꯝ ꯃꯥꯟꯅꯔꯒ ꯁꯤꯌꯥꯔ ꯑꯃꯨꯛꯇ ꯄꯨꯟꯅ ꯇꯧꯁꯤ꯫ SSC GDꯒꯤ ꯚꯦꯀꯦꯟꯁꯤꯗꯤ ꯀꯩꯅꯣ 50,000 ꯁꯨꯝ ꯍꯦꯜꯂꯤꯗꯨꯗꯤ ꯆꯍꯤ ꯈꯨꯗꯤꯡꯒꯤ꯫ 100 ꯀꯣꯏꯁꯟꯁꯤꯅ 2025ꯀꯤ ꯑꯇꯩ ꯌꯦꯡꯗ꯭ꯔꯁꯨ ꯌꯥ, ꯑꯇꯩꯁꯨ ꯇꯧꯔꯛꯈꯤꯅꯤ ꯏꯅꯥꯎꯁꯤꯡ, ꯑꯦꯄꯣꯏꯟꯃꯦꯟꯠꯁ, ꯑꯗꯒꯤ ꯕꯨꯛ ꯑꯦꯟ ꯑꯣꯊꯔ, ꯑꯗꯨꯗꯒꯤ ꯃꯤꯂꯤꯇꯔꯤ ꯑꯦꯛꯁꯔꯁꯥꯏꯁ ꯀꯣ, summits and conferences, ranking and indexes, ꯁ꯭ꯄꯣꯔꯠꯁꯀꯤ current affairs ꯂꯩꯔꯤ, ꯋꯥꯠꯂꯤ ꯃꯌꯥꯝ ꯑꯃ꯫ ꯍꯥꯏꯗꯤ ꯀꯣꯏꯁꯟ ꯇꯧꯗ꯭ꯔꯕꯗ 100 ꯀꯣꯏꯁꯟꯒꯤ ꯀ꯭ꯂꯥꯁ ꯑꯅꯤ ꯑꯍꯨꯝ ꯇꯧꯅꯦꯕꯀꯣ, ꯃꯗꯨꯅ ꯁꯨꯝ ꯌꯥꯍꯜꯂꯅꯤ ꯃꯌꯥꯝ꯫ ꯍꯌꯦꯡꯁꯨ ꯅꯍꯥꯟ ꯀꯨꯝꯁꯤꯀꯣ꯫ ꯍꯣꯏ, ꯅꯥꯕ ꯌꯦꯛꯄ, ꯁꯤꯕ ꯅꯥꯕ ꯍꯥꯏꯁꯤꯗꯤ ꯏꯅꯥꯎ ꯃꯌꯥꯝꯁꯤꯡ, ꯑꯩꯒꯤ ꯈꯨꯠꯇ ꯅꯠꯇꯦ, ꯁꯤꯗꯤ ꯃꯄꯨꯅ, ꯏꯁꯣꯔꯅ, ꯑꯜꯂꯥꯅ ꯂꯣꯏꯅ ꯁꯦꯝꯃ ꯊꯥꯔꯛꯑꯕꯅꯦꯕꯀꯣ꯫ ꯑꯗꯣ ꯁꯤ ꯑꯩꯅ ꯀꯩꯁꯨꯝ ꯉꯝꯗꯦ, ꯑꯩꯈꯣꯏꯒꯤ ꯍꯥꯏꯕꯨ ꯃꯄꯨꯗ ꯅꯤꯖꯕ ꯍꯥꯏꯖꯕꯁꯤꯅꯤ꯫ ꯑꯗꯩ ꯃꯈꯥ ꯇꯥꯕꯗꯤ ꯃꯄꯨꯅ ꯆꯥꯟꯕꯤꯕ, ꯅꯨꯡꯁꯤꯕꯤꯕꯗꯨ ꯈꯛꯇꯅꯤ꯫ ꯑꯩꯈꯣꯏ ꯈꯨꯠꯇ ꯀꯩꯁꯨꯝ ꯂꯩꯇꯦꯕ꯫ ꯑꯩꯈꯣꯏꯅ ꯄꯩꯁꯥ ꯄꯥꯏꯔꯦ, ꯏꯅꯥꯛ ꯈꯨꯜꯂꯦ, ꯀꯥꯔ ꯑꯇꯥꯡꯕ ꯊꯧꯔꯦ ꯀꯥꯏꯅ ꯑꯐꯥꯎ ꯁꯥꯔꯤꯁꯦ ꯀꯔꯤꯝ ꯀꯥꯟꯅ ꯄꯣꯠ ꯅꯠꯇꯦ꯫ ꯑꯇꯣꯞꯄꯁꯨ ꯀꯔꯦꯟ ꯑꯦꯐꯤꯌꯔꯁꯀꯤꯁꯨ ꯏꯅꯥꯎ ꯃꯌꯥꯝꯁꯤꯡ ꯀ꯭ꯂꯥꯁ ꯂꯥꯛꯈꯤꯅꯤ꯫ ꯃꯁꯤꯒꯤ ꯉꯁꯤꯒꯤ ꯀ꯭ꯂꯥꯁꯁꯤꯅ ꯀꯩꯅꯣ ꯇꯧꯗ꯭ꯔꯤꯕ, ꯂꯣꯏꯗ꯭ꯔꯤꯕꯀꯣ꯫ ꯑꯇꯣꯞꯄ ꯀ꯭ꯂꯥꯁꯁꯨ ꯂꯥꯛꯈꯤꯅꯤ꯫ ꯀ꯭ꯂꯥꯁꯇꯤ ꯃꯌꯥꯝ ꯅꯣꯡꯃꯗ ꯀ꯭ꯂꯥꯁ ꯑꯃꯈꯛꯇꯅꯤ, ꯑꯗꯨ ꯇꯥꯛꯄꯗꯤ ꯑꯩ ꯁꯕꯖꯦꯛ ꯂꯣꯏꯅ ꯇꯥꯛꯏ꯫ ꯅꯥꯕ ꯌꯦꯛꯄ ꯀꯣ, ꯑꯅꯥ ꯑꯌꯦꯛ, ꯁꯤꯕ ꯆꯪꯕꯁꯦ, ये सब हमारे हाथ में नहीं है मेरे दोस्त, ये सब भगवान अल्लाह के हाथ में है। ꯑꯩꯈꯣꯏꯒꯤ ꯈꯨꯠꯇ ꯂꯩꯇꯦ ꯁꯤꯕ ꯅꯥꯕ ꯀꯣ, ꯁꯤꯕ ꯅꯥꯕ ꯄꯣꯛꯄ, ꯃꯁꯤ ꯑꯩꯈꯣꯏ ꯃꯤꯑꯣꯏꯕꯒꯤ ꯈꯨꯠꯇ ꯂꯩꯇꯦ, ꯃꯄꯨꯒꯤ ꯈꯨꯠꯇ ꯂꯣꯏꯅ ꯂꯩ꯫ ꯃꯄꯨꯅ ꯖꯣ ꯑꯩꯈꯣꯏꯒꯤ ꯂꯥꯏꯕꯛꯇ ꯇꯝꯂꯛꯄꯗꯨꯅꯦꯕ꯫ ꯃꯗꯨꯅ ꯑꯩꯈꯣꯏꯁꯤꯒ ꯄꯩꯁꯥ ꯄꯥꯏꯔꯦ, ꯑꯗꯒꯤ ꯏꯅꯥꯛ ꯈꯨꯜꯂꯦ, ꯕꯤꯜꯗꯤꯡ ꯁꯥꯔꯦ, ꯀꯥꯔ ꯑꯇꯥꯡꯕ ꯇꯣꯡꯂꯦ ꯀꯥꯏꯅ ꯅꯥꯄꯜ ꯇꯧꯔꯤꯁꯦ ꯀꯔꯤꯝ ꯀꯥꯟꯅꯕ ꯅꯠꯇꯦ꯫ ꯀꯔꯤꯒꯤꯅꯣ ꯍꯥꯏꯕꯗꯤ ꯇꯥꯏꯕꯪꯁꯤꯗ, ꯋꯥꯔꯜꯁꯤꯗ ꯈ꯭ꯋꯥꯏꯗꯒꯤ ꯍꯦꯟꯅ ꯄꯩꯁꯥ ꯄꯥꯏꯕꯗꯣ, ꯃꯍꯥꯛꯁꯨ ꯅꯣꯡꯃꯗꯤ ꯁꯨꯝ ꯑꯩꯈꯣꯏꯒꯤ ꯇꯥꯏꯕꯪꯁꯤ ꯊꯥꯗꯣꯛꯑ ꯆꯠꯈꯤꯗꯧꯔꯤꯕꯅꯦꯕ꯫ ꯑꯗꯣ ꯃꯍꯥꯛꯅ ꯊꯥꯗꯣꯛꯅ ꯆꯠꯄ ꯃꯇꯝꯗ ꯃꯍꯥꯛꯁꯤ ꯀꯔꯤ ꯇꯧꯅꯤ? ꯍꯛꯆꯥꯡ ꯈꯥꯂꯤꯗ ꯆꯠꯀꯅꯦꯕ꯫ ꯂꯥꯛꯄꯁꯨ ꯑꯩꯈꯣꯏ ꯐꯤ ꯌꯥꯎꯗꯕꯤ ꯂꯥꯛꯏ, ꯍꯟꯕꯗꯁꯨ ꯐꯤ ꯌꯥꯎꯗꯕꯤ ꯍꯟꯗꯣꯔꯤꯃꯤ꯫ ꯑꯗꯨꯅ ꯒꯃꯟꯗꯤ ꯅꯥꯄꯜ ꯇꯧꯔ ꯀꯔꯤꯝ ꯀꯥꯟꯅꯔꯣꯏ꯫ ꯈꯔꯅꯤꯒꯤ ꯇꯥꯏꯕꯪꯁꯦ ꯁꯤꯒ ꯑꯩꯈꯣꯏ ꯅꯨꯡꯁꯤ ꯆꯥꯟꯅꯅ ꯂꯩꯃꯤꯟꯅꯕ, ꯑꯗꯩ ꯑꯃꯅ ꯑꯃꯕꯨ ꯃꯇꯦꯡ ꯄꯥꯡꯃꯤꯟꯅꯕ, ꯑꯗꯨ ꯅꯠꯇꯗꯅ ꯀꯝꯃ꯭ꯌꯨꯅꯤꯇꯤ ꯑꯃꯒ ꯀꯝꯃ꯭ꯌꯨꯅꯤꯇꯤ ꯑꯃꯒ ꯂꯪꯅꯔꯒ ꯍꯧꯅꯕ, ꯑꯗꯨꯒ ꯈꯠꯅꯕ, ꯁꯣꯁꯤꯌꯦꯜ ꯃꯦꯗꯤꯌꯥ ꯈꯪꯗꯦ, ꯅꯠꯇ꯭ꯔꯒ ꯐꯤꯖꯤꯀꯦꯜꯂꯤ ꯈꯪꯗꯦ, ꯑꯗꯨꯃꯥꯏꯅ ꯇꯧꯕꯗꯨꯗꯤ ꯇꯜꯂꯤꯀꯣ꯫ ꯂꯥꯏꯔꯤꯛ ꯂꯥꯏꯁꯨ ꯌꯥꯝ ꯃꯊꯧ ꯇꯥꯏ ꯇꯝꯕ꯫ ꯂꯥꯏꯔꯤꯛ ꯍꯩꯕꯁꯤ ꯍꯧꯖꯤꯛ ꯃꯇꯝꯗ ꯌꯥꯝ ꯏꯝꯄꯣꯔꯇꯦꯟꯅꯤ, ꯏꯆꯤꯟ ꯏꯅꯥꯎ ꯃꯌꯥꯝꯁꯤꯡ꯫ ꯊꯕꯛ ꯆꯪꯕ ꯆꯪꯗꯕꯁꯤꯅ ꯇꯣꯉꯥꯟꯕ ꯋꯥꯅꯤ꯫ पढ़ाई लिखाई बहुत ज़रूरी है मेरे दोस्त। ꯀ꯭ꯂꯥꯁ ꯇꯧꯕꯒꯤ ꯇꯥꯏꯃꯤꯡ 8 PM। भाई समझा करो यार, कैसे लोग हो तुम भाई? क्लास टाइमिंग 8 PM है भाई। ꯄꯨꯡ 8ꯗ, 8 PM꯫ ꯁꯤꯁꯨ ꯈꯪꯖꯤꯜꯂꯛꯇ꯭ꯔꯕ ꯅꯣꯏꯕꯣ? 8 PM daily. ꯍꯌꯦꯡꯗꯤ ꯅꯣꯏꯒꯤ ꯃꯌꯥꯝ ꯀꯣ, ꯍꯌꯦꯡ ꯔꯤꯖꯅꯤꯡꯒꯤ ꯀ꯭ꯂꯥꯁ ꯑꯃꯈꯛ ꯇꯧꯅꯤ꯫ ꯔꯤꯖꯅꯤꯡꯒꯤ, ꯑꯗꯨ ꯀꯔꯝꯕ ꯃꯈꯜꯒꯤ ꯀ꯭ꯂꯥꯁꯅꯣ ꯍꯥꯏꯔꯒꯅ, ꯏꯗꯨꯀ꯭ꯋꯤꯇꯤꯒꯤ ꯄ꯭ꯔꯤꯚꯤꯌꯁ ꯏꯌꯥꯔ ꯀꯣꯏꯁꯟ, ꯏꯗꯨꯀ꯭ꯋꯤꯇꯤꯒꯤ PYP, ꯑꯗꯨꯁꯨ ꯇꯥꯏꯞ ꯁꯨꯅ ꯌꯥꯎꯕꯀꯣ, ꯇꯣꯞ 30 ꯀꯣꯏꯁꯟ꯫ ꯌꯥꯔꯕ ꯃꯌꯥꯝꯁꯦ? ꯇꯣꯞ 30꯫ ꯑꯗꯣ मिस मत करना मेरे दोस्त, कल 8 बजे ज़रूर आना, हम मिलेंगे, ठीक है? 8 बजे ꯏꯗꯨꯀ꯭ꯋꯤꯇꯤꯒꯤ꯫ ꯀꯔꯤꯒꯤꯅꯣꯗꯤ ꯌꯦꯡꯉꯣ, ꯔꯤꯖꯅꯤꯡꯒꯤ ꯍꯥꯟꯅꯒꯤ TCSꯀꯤ ꯄꯦꯇꯔꯟꯗꯨꯒ, ꯑꯗꯨꯒꯤ ꯃꯇꯨꯡꯗ ꯍꯧꯖꯤꯛꯀꯤ ꯏꯗꯨꯀ꯭ꯋꯤꯇꯤꯒꯤ ꯄꯦꯇꯔꯟꯁꯤꯒ ꯆꯦꯞꯇꯔ ꯑꯍꯦꯟꯕ ꯈꯔ ꯌꯥꯎꯔꯤꯕ, ꯃꯗꯨꯁꯤꯡꯗꯨꯒꯤ ꯀꯣꯏꯁꯟ, ꯑꯗꯒꯤ TCSꯅ ꯍꯪꯂꯝꯗꯕ ꯆꯦꯞꯇꯔꯁꯨ ꯍꯧꯖꯤꯛ ꯏꯗꯨꯀ꯭ꯋꯤꯇꯤꯗ ꯃꯌꯥꯝ ꯍꯟꯖꯤꯟ ꯍꯟꯖꯤꯟ ꯀꯣꯏꯁꯟ ꯑꯍꯨꯝ ꯃꯔꯤ ꯂꯥꯛꯄ ꯌꯥꯎꯔꯤ꯫ Profit and loss CI and SI ꯇꯧꯁꯤ꯫ ꯔꯤꯖꯅꯤꯡ ꯍꯥꯟꯅ ꯄꯥꯏꯕꯅ ꯐꯗꯣꯏꯔꯥ, ꯃꯦꯠꯁ ꯍꯥꯟꯅ ꯄꯥꯏꯒꯗ꯭ꯔꯥ ꯁꯥꯔ? ꯑꯦꯛꯖꯥꯝꯗꯗꯤꯀꯣ, ꯅꯈꯣꯏꯗ ꯑꯩꯅ ꯍꯥꯏꯖꯅꯤꯡꯕꯗꯤ, ꯑꯩꯒꯤ ꯑꯣꯏꯅꯗꯤ ꯅꯈꯣꯏꯁꯦ ꯑꯦꯛꯖꯥꯝꯗ GKꯒ, GK, ꯑꯗꯨꯒꯤ ꯃꯇꯨꯡꯗ ꯏꯪꯂꯤꯁ ꯑꯅꯤꯁꯤ ꯍꯥꯟꯅ ꯑꯦꯛꯖꯥꯝꯗ ꯑꯦꯇꯦꯝ ꯇꯧꯒꯗꯕꯅꯤꯀꯣ꯫ ꯀꯔꯤꯒꯤꯅꯣ ꯍꯥꯏꯗꯤ ꯁꯤ ꯊꯤꯑꯣꯔꯤ ꯄꯥꯔꯠꯅꯤ꯫ ये सब थ्योरी पार्ट है भाई, पहले इसको ख़त्म करना है, इसमें ज़्यादा टाइम नहीं लगेगा, कम से कम मान लो 10 मिनट, 10 मिनट, बाकी आपका 50 मिनट, 50 मिनट तो तुम इंग्लिश, सॉरी, मैथ्स और रीजनिंग में, रीजनिंग के लिए आराम से ꯊꯤꯑꯣꯔꯤ ꯄꯥꯔꯠꯁꯤꯗꯤ ꯀꯩꯅꯣ, ꯅꯪ ꯎꯕꯒ ꯑꯟꯁꯔ ꯍꯥꯏꯕ ꯉꯝꯒꯅꯦꯕ꯫ ꯁꯄꯣꯁ ꯍꯥꯏꯔꯣ, GKꯒꯤ ꯍꯥꯏꯔꯣ, ꯑꯩꯅ ꯍꯪꯂꯣ, "Who was the winner of Durand Cup 2025?" ꯍꯥꯏꯅ ꯍꯥꯏꯔꯣ, ꯑꯟꯁꯔ ꯀꯔꯤ? North East United. ꯎꯕꯒ ꯅꯪ ꯑꯗꯨꯝ ꯑꯟꯁꯔ ꯈꯪꯉꯅꯤ꯫ ꯑꯟꯁꯔ ꯍꯥꯏꯕ ꯉꯝꯗ꯭ꯔꯗꯤ ꯑꯗꯨꯒꯤ ꯀꯣꯏꯁꯟꯗꯣ ꯁ꯭ꯀꯤꯞ ꯇꯧꯔꯣ, ꯑꯗꯨꯒ ꯁꯦꯞ ꯅꯦꯛꯁ ꯆꯠꯂꯣꯕ꯫ ꯑꯗꯨꯅꯦꯕ꯫ ꯑꯗꯩ ꯁꯤꯒꯗꯤ ꯃꯇꯝ ꯆꯪꯉꯣꯏ, ꯃꯤꯅꯤꯠ 10, 10 ꯃꯤꯅꯤꯠ ꯍꯥꯏꯔꯤꯁꯦ ꯃꯦꯛꯁꯤꯃꯝꯅꯦꯕꯀꯣ꯫ ꯁꯤꯒꯩꯗꯤ ꯍꯦꯟꯅ ꯆꯪꯍꯟꯕ ꯍꯧꯅꯗꯦ꯫ ꯑꯗꯨꯒ ꯍꯧꯖꯤꯛ ꯅꯣꯏꯗ ꯋꯥ ꯑꯝꯇꯪꯒ ꯍꯥꯏꯅꯤꯡꯕꯗꯤꯀꯣ, ꯃꯣꯛ ꯇꯦꯁ बहुत ज़रूरी है भाई꯫ ꯅꯣꯏ ꯐꯅ ꯍꯩꯔꯦꯅ ꯈꯜꯂꯣꯕꯀꯣ, ꯐꯅ ꯉꯝꯃꯦꯅ ꯈꯜꯂꯣꯕꯀꯣ, ꯑꯗꯣ ꯃꯣꯛ ꯇꯦꯁꯁꯤ ꯊꯥꯗ꯭ꯔꯒꯗꯤ ꯅꯈꯣꯏꯁꯦ ꯑꯩꯈꯣꯏꯒꯤ ꯌꯥꯝꯅ ꯑꯃꯥꯡꯕ ꯑꯣꯏꯅꯤ꯫ ꯃꯣꯛ ꯇꯦꯁꯇꯨꯅ ꯇꯦꯛꯁ ꯕꯨꯛ ꯍꯥꯏꯅ ꯂꯩꯕꯅꯤ, ꯃꯗꯨꯏꯗꯣ ꯖꯣꯏꯟ ꯇꯧꯁꯜꯂꯨ, ꯑꯗꯨꯒ ꯊꯥꯖꯤꯜꯂꯨꯀꯣ꯫ ꯇꯧꯅꯤ ꯃꯌꯥꯝ, ꯇꯧꯅꯤ꯫ ꯀꯃꯤꯡ 20ꯗ ꯗꯦꯜꯂꯤ ꯄꯨꯂꯤꯁ ꯑꯦꯛꯖꯥꯝ ꯂꯩ꯫ ꯗꯦꯜꯂꯤ ꯄꯨꯂꯤꯁꯁꯦ ꯀꯩꯅꯣ, ꯍꯧꯖꯤꯛ ꯏꯗꯨꯀ꯭ꯋꯤꯇꯤꯅ ꯂꯧꯔꯤꯁꯤꯒ ꯑꯗꯨ ꯌꯥꯝ ꯍꯦꯟꯖꯟꯅ ꯁꯣꯏꯅꯗꯦ꯫ ꯍꯣꯏ, ꯃꯦꯠꯁꯇꯤ ꯂꯥꯏ ꯍꯥꯏꯅ ꯍꯥꯏ, ꯔꯤꯖꯅꯤꯡꯁꯨ ꯌꯥꯝꯅ ꯂꯨꯗꯦ꯫ GKꯗ ꯈꯔ ꯏꯗꯨꯀ꯭ꯋꯤꯇꯤꯒꯤ ꯁꯦꯝ ꯇꯥꯏꯞꯅꯤ꯫ ꯀꯩꯒꯤꯅꯣ ꯍꯥꯏꯗꯤ ꯗꯦꯜꯂꯤ ꯄꯨꯂꯤꯁꯁꯤꯁꯨ SSCꯅ ꯂꯧꯔꯤꯃꯦꯕꯀꯣ꯫ ꯑꯗꯣ ꯏꯗꯨꯀ꯭ꯋꯤꯇꯤꯒꯤ GKꯒꯤ ꯄꯦꯇꯔꯟꯁꯤꯗꯤ ꯆꯞ ꯃꯥꯟꯅꯔꯦ, ꯗꯦꯜꯂꯤ ꯄꯨꯂꯤꯁꯄꯨ ꯑꯣꯏꯒꯦꯔꯥ ꯅꯠꯇ꯭ꯔꯒ SSCꯒꯤ ꯑꯦꯛꯖꯥꯝꯕꯨ ꯑꯣꯏꯒꯦꯔꯥ꯫ ꯁꯣꯏꯗꯕꯤ ꯇꯧꯕꯤꯌꯨ꯫ ꯇꯦꯛꯁ ꯕꯨꯛꯁꯦ ꯐ꯭ꯔꯤ ꯂꯧꯕ꯭ꯔꯣ ꯁꯥꯔ? ꯇꯦꯛꯁ ꯕꯨꯛ ꯍꯥꯏꯕ ꯅꯠꯇꯦ, ꯇꯦꯛꯁ ꯕꯨꯛ ꯍꯥꯏꯕꯅꯦꯕꯀꯣ꯫ ꯇꯦꯛꯁ ꯕꯨꯛ ꯍꯥꯏꯕꯅꯤ, ꯏꯅꯥꯎ ꯃꯌꯥꯝꯁꯤꯡ꯫ ꯉꯁꯤ ꯑꯩꯁꯤ ꯀꯔꯦꯟ ꯑꯦꯐꯤꯌꯥꯔꯁꯤꯒ ꯑꯩꯒꯤ ꯊꯝꯅꯦꯜꯗꯨꯒ GD MTS ꯍꯥꯏꯅ ꯑꯃꯠꯇ ꯏꯗꯕꯅꯤ ꯃꯌꯥꯝ ꯀꯣ꯫ ꯂꯣꯏꯅ ꯑꯦꯛꯖꯥꯝ, ꯂꯣꯏꯅ ꯔꯦꯜꯋꯦ, ꯑꯁꯥꯝꯒꯤ ꯁ꯭ꯇꯦꯠꯀꯤ, ꯑꯁꯥꯝ ꯄꯨꯂꯤꯁ ꯈꯪꯗꯦ, CHSL, CGL, MTS, GD ꯂꯣꯏ ꯌꯥꯔꯦ꯫ ꯇꯦꯛꯁ ꯕꯨꯛ ꯍꯥꯏꯕ ꯅꯠꯇꯦ, ꯇꯦꯛꯁ ꯕꯨꯛ ꯍꯥꯏꯕꯅꯦꯕꯀꯣ, ꯇꯦꯛꯁ ꯕꯨꯛ ꯕꯕꯨआ꯫ ꯌꯥꯔꯦ ꯃꯌꯥꯝ ꯅꯠꯇ꯭ꯔꯥ? ꯑꯗꯣ ꯁꯤ ꯀꯩꯅꯣ ꯇꯧꯔꯁꯤ꯫ ꯐꯣꯟ ꯅꯝꯕꯔ ꯅꯈꯣꯏ ꯑꯦꯅꯤ, ꯍꯣꯏ, ꯑꯩꯅ ꯀꯣꯜ ꯂꯧꯈꯠꯇꯕ ꯌꯥꯎꯕꯁꯨ ꯂꯩ, ꯑꯃꯨꯛ ꯑꯃꯨꯛ ꯂꯥꯛꯑꯦꯕꯀꯣ꯫ ꯑꯗ ꯁꯨꯝ ꯑꯩ ꯑꯃꯨꯛ ꯍꯟꯅ ꯇꯧꯔꯛꯀꯦ ꯏꯅꯥꯎ ꯃꯌꯥꯝꯁꯤꯡ꯫ ꯑꯗꯣ ꯁꯤꯒ ꯅꯈꯣꯏꯅ ꯑꯦꯅꯤ ꯖꯣꯕ ꯔꯤꯂꯦꯇꯦꯠ ꯈꯪꯗꯦ ꯑꯃ ꯑꯃ ꯍꯪꯅꯤꯡꯕ ꯂꯩꯔꯒꯗꯤ ꯁꯨꯝ, ꯍꯥꯏꯗꯤ ꯑꯌꯨꯛ ꯅꯨꯡꯊꯤꯜꯅ ꯅꯨꯃꯤꯗꯥꯡ ꯄꯨꯡ 10ꯗꯒꯤ ꯀꯣ, ꯄꯨꯡ 10ꯗꯒꯤ ꯄꯨꯡ 3 ꯐꯥꯎꯁꯤꯗꯤ ꯁꯨꯝ ꯌꯥꯅꯦꯕꯀꯣ, PM꯫ ꯑꯗꯩ ꯅꯨꯡꯗꯥꯡꯁꯨ ꯄꯨꯡ 10ꯗꯒꯤ ꯁꯨꯝ ꯄꯨꯡ 12 ꯐꯥꯎꯕꯁꯤ ꯃꯅꯨꯡꯁꯤ ꯁꯨꯝ ꯇꯧꯔꯛꯄ ꯌꯥꯅꯤ ꯃꯌꯥꯝ, PM ꯍꯥꯏꯔꯒꯦꯀꯣ꯫ ꯑꯗꯣ ꯁꯤꯅ PMꯗꯒꯤ 10 PMꯗꯒꯤ ꯁꯨꯝ, ꯍꯥꯏꯗꯤ ꯑꯩꯅ ꯐ꯭ꯔꯤ ꯑꯣꯏꯕꯗꯤ ꯁꯨꯝ ꯑꯩ ꯇꯧꯔꯛꯀꯦ꯫ ꯐꯣꯟꯁꯨ ꯂꯥꯛꯑꯦꯕ, ꯉꯁꯤ ꯐꯣꯟ ꯑꯍꯨꯝ ꯃꯔꯤ ꯂꯥꯛꯑꯦ, ꯑꯗꯨ ꯑꯩ ꯂꯧꯈꯠꯄ ꯉꯝꯍꯧꯗ꯭ꯔꯦ꯫ ꯃꯣꯛ ꯇꯦꯁꯀꯤ ꯀꯥꯟꯅꯕ ꯑꯃꯇ ꯑꯦꯛꯁꯄ꯭ꯂꯦꯟ ꯇꯧꯕꯤꯔꯛꯎ, ꯇꯦꯛꯁ ꯕꯨꯛ ꯐ꯭ꯔꯤ ꯂꯧꯒꯗꯕꯅꯤ꯫ ꯃꯣꯛ ꯇꯦꯁ ꯊꯥꯕꯁꯤ ꯌꯦꯡꯉꯣ, ꯅꯈꯣꯏꯅ ꯍꯌꯦꯡ ꯑꯦꯛꯖꯥꯝꯗ, ꯔꯤꯌꯦꯜ ꯑꯦꯛꯖꯥꯝ ꯐꯝꯃꯨꯗꯣꯔꯤꯗꯣ, ꯃꯗꯨꯗ ꯊꯥꯒꯗꯧꯔꯤꯕ ꯑꯦꯛꯖꯥꯝꯒꯤ ꯃꯑꯣꯡꯗꯣ ꯁꯦꯝ ꯅꯈꯣꯏꯅ ꯃꯣꯛ ꯇꯦꯁ ꯊꯥꯔꯤꯕꯗꯣ ꯃꯗꯨꯒꯤ ꯃꯑꯣꯡꯗ ꯑꯣꯏꯗꯣꯔꯤꯃꯦꯕ꯫ ꯑꯗꯣ ꯅꯪ ꯂꯦꯞꯇꯣꯞ ꯂꯩꯔꯒꯗꯤ ꯇꯦꯛꯁ ꯕꯨꯛꯇꯨ ꯖꯣꯏꯟ ꯇꯧꯁꯜꯂꯒ ꯂꯦꯞꯇꯣꯞꯇ ꯁꯦꯝ ꯊꯥꯕ ꯌꯥꯏ꯫ ꯅꯈꯣꯏꯅ ꯍꯌꯦꯡ ꯑꯦꯛꯖꯥꯝ ꯁꯦꯟꯇꯔꯗ ꯊꯥꯔꯨꯗꯣꯔꯤꯗꯨꯁꯨ ꯗꯦꯁꯛꯇꯣꯞꯂ ꯂꯦꯞꯇꯣꯞꯂ ꯑꯃꯗꯤ ꯑꯣꯏꯅꯦꯕꯀꯣ꯫ ꯑꯗꯨꯅ ꯃꯣꯛ ꯇꯦꯁꯁꯤꯅ ꯀꯔꯤ ꯀꯥꯟꯅꯩ ꯍꯥꯏꯕꯗ, ꯅꯪꯅ ꯅꯍꯥꯟꯗꯒꯤ ꯇꯝꯂꯛꯄ ꯈꯪꯂꯛꯄ ꯃꯌꯥꯝꯗꯣ ꯑꯦꯛꯖꯥꯝꯗꯣ ꯊꯥꯗꯣꯛꯑꯣ꯫ ꯊꯥꯗꯣꯛꯑꯒ ꯅꯪꯁꯤ ꯁ꯭ꯄꯤꯗ ꯀꯌꯥꯝ ꯂꯩ, ꯃꯦꯠꯁꯇꯅ ꯃꯇꯝ ꯀꯌꯥꯝ ꯆꯪꯉꯤ, ꯑꯗꯨꯗꯤ ꯁꯦꯛꯁꯅꯦꯜ ꯀꯠ ꯑꯣꯐꯇꯤ ꯍꯥꯏꯔꯣꯏꯒꯦꯕꯀꯣ꯫ ꯅꯪꯅ ꯄꯨꯔꯥ 60, 80 ꯀꯣꯏꯁꯟꯗꯣ ꯁꯣꯜꯕ ꯇꯧꯕꯁꯦ ꯃꯇꯝ ꯀꯌꯥꯗ ꯆꯪꯉꯤ, ꯑꯗꯒꯤ ꯀꯣꯏꯁꯟꯒꯤ ꯑꯟꯁꯔꯁꯦ ꯇꯧꯕꯒ ꯊꯣꯛꯄ꯭ꯔꯥ, ꯑꯦꯀꯨꯔꯦꯁꯤ ꯍꯥꯏꯔꯦ, ꯃꯗꯨ ꯂꯩꯕ꯭ꯔꯥ, ꯑꯗꯒꯤ ꯀꯣꯏꯁꯟ ꯁꯣꯜꯕ ꯇꯧꯕꯒꯤ ꯁ꯭ꯄꯤꯗ ꯂꯩꯕ꯭ꯔꯥ, ꯃꯗꯨ ꯈꯨꯗꯤꯡꯃꯛꯇꯨ ꯈꯪꯂꯛꯀꯅꯦꯕ꯫ ꯃꯗꯨꯒꯤ ꯑꯗꯒꯤ ꯑꯁꯣꯏꯕ ꯃꯌꯥꯝ ꯑꯃ ꯂꯥꯛꯀꯅꯤ ꯃꯣꯛ ꯇꯦꯁ ꯊꯥꯕ ꯃꯇꯝꯗ꯫ ꯑꯣꯞꯁꯟ A ꯑꯣꯏꯒꯗꯕꯗꯨ ꯑꯣꯞꯁꯟ B ꯍꯥꯞꯆꯤꯜꯂꯝꯒꯅꯤ, option C ꯑꯣꯏꯒꯗꯕꯗꯨ option D ꯍꯥꯞꯆꯤꯜꯂꯝꯒꯅꯤ꯫ ꯃꯗꯨꯒꯤ ꯑꯁꯣꯏꯕ ꯃꯌꯥꯝ, ꯁ꯭ꯄꯤꯗ, ꯑꯦꯀꯨꯔꯦꯁꯤ ꯃꯌꯥꯝꯗꯨ ꯅꯪ ꯂꯣꯏ ꯈꯪꯕ ꯉꯝꯂꯛꯀꯅꯤ꯫ ꯄ꯭ꯂꯁ ꯃꯣꯛ ꯇꯦꯁ ꯊꯥꯕꯒꯤ ꯃꯇꯝꯁꯤ ꯅꯈꯣꯏꯒꯤ ꯔꯤꯌꯦꯜ ꯑꯦꯛꯖꯥꯝꯗ ꯑꯣꯏꯔꯤꯕ ꯃꯇꯝꯗꯣ, ꯔꯤꯌꯦꯜ ꯑꯦꯛꯖꯥꯝ ꯊꯥꯕꯒꯤ ꯃꯇꯝ, ꯁꯄꯣꯁ ꯍꯥꯏꯔꯣ, ꯑꯌꯨꯛꯀꯤ ꯄꯨꯡ 9ꯗꯒꯤ ꯑꯃ ꯊꯥꯔꯦ, ꯑꯗꯒꯤ ꯅꯨꯡꯊꯤꯟꯒꯤ ꯄꯨꯡ 1, 12, 1 ꯅꯠꯇ꯭ꯔꯒ 2ꯗꯒꯤ ꯑꯃ ꯊꯥꯔꯦ, ꯑꯗꯒꯤ ꯍꯣꯔꯦꯟ ꯁꯟꯗꯥꯒꯤ ꯄꯨꯡ 5ꯗꯒꯤ ꯑꯃ ꯊꯥꯔꯦ꯫ ꯑꯗꯨꯃꯥꯏꯅ ꯊꯥꯕꯒꯤ ꯃꯇꯝꯗꯣ ꯁꯦꯝ ꯃꯗꯨꯒꯤ ꯃꯇꯝꯗꯨꯗ ꯊꯥꯎꯑꯣꯕ꯫ ꯉꯁꯤꯅ ꯑꯌꯨꯛ ꯊꯥꯔꯦ ꯈꯜꯂꯣ, ꯑꯗꯩ ꯃꯊꯪꯗ ꯅꯨꯃꯤꯠ ꯅꯤꯅꯤ ꯃꯇꯨꯡꯗ ꯅꯨꯡꯊꯤꯟꯗ ꯑꯃꯨꯛ ꯊꯥꯗꯣꯛꯑꯣ, ꯄꯨꯡ 1ꯒꯤ ꯃꯇꯨꯡꯗ꯫ ꯑꯗꯩ ꯃꯊꯪꯒꯤ ꯑꯥꯐꯇꯔ 2 ꯗꯦꯖ ꯅꯠꯇ꯭ꯔꯒ 1 ꯗꯦ, ꯄꯨꯡ 5ꯒꯤꯗ ꯑꯃꯨꯛ ꯊꯥꯗꯣꯛꯑꯣ, ꯑꯗꯨꯃꯥꯏꯅ ꯊꯥꯒꯗꯕ꯫ ꯑꯗꯨꯒ ꯅꯪꯅ ꯖꯣ ꯊꯥꯔꯤꯕ ꯃꯣꯛ ꯇꯦꯁꯇꯣ ꯃꯗꯨꯒꯤ ꯑꯦꯅꯥꯂꯥꯏꯁ ꯇꯧꯑꯣꯕ꯫ ꯑꯦꯅꯥꯂꯥꯏꯁ ꯍꯥꯏꯕꯗꯤ ꯏꯪꯂꯤꯁꯇ ꯀꯣꯏꯁꯟ ꯀꯌꯥ ꯆꯨꯝꯃꯤ, ꯀꯔꯝꯕ ꯀꯣꯏꯁꯟ ꯂꯥꯜꯂꯤ, ꯁꯣꯔꯤ, ꯃꯦꯠꯁꯇ ꯍꯥꯏꯔꯒꯦ, ꯃꯦꯠꯁꯀꯤ ꯀꯣꯏꯁꯟ ꯀꯌꯥ ꯆꯨꯝꯃꯤ, ꯆꯨꯝꯕꯗꯨꯗꯤ ꯅꯪ ꯇꯧꯔꯨꯔꯅꯨ꯫ ꯅꯪꯅ ꯉꯝꯗꯕ ꯑꯟꯁꯔ ꯂꯥꯟꯕꯗꯣ ꯃꯗꯨꯒꯤꯗꯨ ꯀꯣꯏꯁꯟ ꯏꯊꯣꯛꯑꯣ, ꯑꯗꯨ ꯃꯗꯨꯒꯤ ꯁꯣꯂꯨꯁꯟꯗꯨ ꯀꯃꯥꯏꯅ ꯇꯧꯔ ꯄꯨꯊꯣꯛꯑꯣ꯫ ꯒꯨꯒꯜ ꯈꯪꯗꯦ, ꯌꯨꯇ꯭ꯌꯨꯕ ꯈꯪꯗꯦ, ꯑꯦꯅꯤꯍꯥꯎ ꯃꯗꯨꯒꯤ ꯑꯟꯁꯔ ꯄꯨꯊꯣꯛꯑꯣ, ꯁꯣꯂꯨꯁꯟꯁꯨ ꯌꯥꯎꯕꯅꯤ ꯃꯣꯛ ꯇꯦꯁꯇ꯫ ꯑꯗꯨꯃꯥꯏꯅ ꯏꯆ ꯑꯦꯟ ꯑꯦꯕ꯭ꯔꯤ ꯁꯕꯖꯦꯛꯀꯤ ꯑꯦꯅꯥꯂꯥꯏꯁ ꯇꯧꯔꯒ ꯑꯃꯨꯛ ꯄꯥꯊꯣꯛꯑꯣꯕ꯫ ꯑꯗꯨꯅꯤ ꯀꯥꯟꯅꯕ ꯍꯥꯏꯔꯤꯗꯣ꯫ ꯌꯥꯔꯕ ꯃꯌꯥꯝ? ꯃꯗꯨꯗꯤ ꯑꯩꯈꯣꯏ ꯂꯣꯏꯁꯤꯟꯅꯕ ꯇꯧꯔꯁꯤ꯫ ꯉꯁꯤ ꯀ꯭ꯂꯥꯁꯁꯤꯗꯤ ꯄꯨꯡ 2 ꯐꯥꯔꯛꯀꯗꯧꯔꯦ꯫ ꯑꯗꯣ ꯑꯩꯁꯨ ꯆꯥꯛ ꯆꯥꯗ꯭ꯔꯤ ꯃꯌꯥꯝ, ꯆꯥꯛ ꯂꯥꯝꯁꯜꯂꯛꯑꯦ꯫ ꯁꯤ꯫ ꯏꯁꯩ ꯁꯛꯄꯁꯤ ꯆꯥꯛ ꯂꯥꯝꯃꯤꯅꯦ ꯅꯣꯏꯕꯣ꯫ ꯁꯥꯔ, ꯃꯦꯠꯁꯀꯤ ꯅꯦꯛꯁ ꯀ꯭ꯂꯥꯁꯇ profit and loss CI and SI ꯇꯧꯁꯤ꯫ ꯍꯣꯏ, ꯃꯊꯪꯒꯤ ꯀ꯭ꯂꯥꯁ ꯇꯧꯕ ꯇꯥꯔꯒꯗꯤꯀꯣ ꯃꯌꯥꯝ, ꯃꯦꯠꯁꯀꯤꯁꯦ ꯄ꯭ꯔꯣꯐꯤꯠ ꯑꯦꯟ ꯂꯣꯁ ꯇꯧꯅꯤ꯫ ꯑꯗꯨꯒꯤ ꯅꯣꯏ ꯀꯔꯤꯃ ꯇꯦꯟꯁꯟ ꯇꯧꯔꯨꯅꯨ꯫ ꯀꯣꯏꯁꯟ ꯑꯃ, ꯁꯣꯔꯤ, ꯀ꯭ꯂꯥꯁ ꯑꯃ, ꯆꯦꯞꯇꯔ ꯑꯃ ꯂꯣꯏꯔꯦ꯫ ꯍꯧꯖꯤꯛ ꯃꯦꯠꯁꯀꯤ ꯀ꯭ꯂꯥꯁ ꯇꯧꯕ ꯇꯥꯔꯗꯤ ꯋꯥꯟ ꯀ꯭ꯂꯥꯁ, ꯋꯥꯟ ꯆꯦꯞꯇꯔ꯫ ꯌꯥꯔꯕ? ꯑꯗꯨꯗꯤ ꯃꯌꯥꯝ ꯂꯣꯏꯁꯤꯟꯅꯕ ꯇꯧꯔꯁꯤ꯫ ꯏꯁꯩꯁꯤ ꯍꯌꯦꯡ ꯑꯣꯏꯅ ꯁꯛꯂꯁꯤꯗꯅ꯫ ꯃꯇꯝꯁꯤ ꯊꯦꯡꯉꯦꯕ꯫ ꯑꯩ ꯍꯧꯖꯤꯛ ꯍꯥꯏꯗꯤ ꯂꯣꯛꯁꯦ ꯈꯔ ꯅꯨꯡꯉꯥꯏꯇꯦꯕ, ꯍꯛꯆꯥꯡꯁꯦ ꯍꯥꯏꯗꯤ ꯑꯔꯨꯝ ꯅꯤꯜꯂꯨꯗꯧꯃꯥꯏꯅ ꯋꯥ ꯌꯥꯝ ꯉꯥꯡꯉꯗꯤ ꯀꯣꯛ ꯆꯤꯛꯑꯦꯕꯀꯣ꯫ ꯑꯗꯣ ꯑꯩꯅ ꯉꯔꯥꯡ ꯅꯍꯥꯟꯁꯨ ꯑꯩꯈꯣꯏ ꯀ꯭ꯂꯥꯁ ꯇꯧꯗꯦ꯫ ꯑꯗꯣ ꯉꯁꯤ ꯑꯃꯨꯛ ꯑꯩꯅ ꯇꯧꯗꯕ ꯇꯥꯔꯒꯗꯤ ꯅꯈꯣꯏꯗ ꯏꯟꯇꯔꯦꯁꯇꯣ ꯋꯥꯠꯂꯛꯀꯅꯦꯕ꯫ ꯑꯗꯣ ꯑꯩ ꯄꯨꯔꯥ ꯍꯥꯏꯗꯤ ꯍꯛꯆꯥꯡꯁꯦ ꯂꯣꯛ ꯑꯔꯨꯝꯁꯦ ꯈꯔ ꯁꯥꯊꯤ, ꯅꯨꯡꯁꯤꯠꯇ ꯆꯠꯄꯁꯦ ꯀꯣꯛꯇ ꯍꯦꯜꯃꯦꯠ ꯎꯞꯄꯁꯨ ꯁꯨꯝ ꯄꯥꯜꯂꯦꯕ, ꯑꯗꯨꯅ ꯈꯔ ꯅꯨꯡꯉꯥꯏꯇꯦ꯫ ꯑꯣꯀꯦ, ꯑꯣꯀꯦ, ꯍꯣꯠꯅꯕ ꯂꯦꯞꯄ ꯌꯥꯗꯦ꯫ किसी दिल वाली ने, किसी मतवाली ने हमें खत लिखा है कि हमसे पूछा है। किसी की चूड़ी ने, किसी के कंगन ने, किसी के कजरे ने, महकती सुबहों ने, मचलती शामों ने, अकेली रातों ने, अधूरी बातों ने, और पूछा है तरसी निगाहों ने कि घर कब आओगे, कि घर कब आओगे, कि तुम बिन ये दिल सूना सूना है। ओ, ओ, ꯃꯌꯥꯝ꯫ ꯍꯥꯏꯗꯤ ꯁꯨꯝ ꯏꯁꯩꯁꯦ ꯁꯛꯄ ꯈꯔ ꯄꯥꯝꯃꯤ ꯍꯥꯟꯅꯗꯩꯁꯨ ꯁꯨꯝ, ꯍꯥꯏꯗꯤ ꯁꯨꯃꯥꯏꯅ ꯁꯨꯝ ꯀ꯭ꯂꯥꯁꯇ ꯆꯥꯟꯁ ꯐꯪꯉꯤꯉꯩꯗ ꯁꯨꯝ ꯁꯛꯏꯁꯤꯅꯤꯗ꯫ ꯃꯌꯥꯝꯗꯣ ꯂꯣꯏꯁꯤꯜꯂꯁꯤ ꯅꯠꯇ꯭ꯔꯥ? ꯃꯇꯝꯁꯤ ꯊꯦꯡꯉꯦ꯫ ꯍꯌꯦꯡꯁꯦ ꯄꯨꯡ 8ꯗꯅꯤ ꯀ꯭ꯂꯥꯁ꯫ ꯑꯗꯣ ꯅꯣꯏ ꯉꯁꯤꯗꯤ ꯃꯤ ꯈꯔ ꯂꯤꯛꯄꯒꯨꯝ ꯇꯧꯏ꯫ ꯑꯗꯣ ꯈꯔ ꯉꯟꯅ ꯂꯥꯛꯑꯣ, ꯍꯥꯏꯗꯤ ꯀꯩꯅꯣ ꯇꯧ, ꯀ꯭ꯂꯥꯁꯁꯦ ꯄꯨꯡ 8ꯗꯅꯤ꯫ ꯑꯗꯨ ꯅꯈꯣꯏ ꯃꯇꯝꯁꯨ ꯈꯪꯉꯨ꯫ ꯍꯧꯖꯤꯛ ꯃꯇꯝꯁꯦ ꯌꯥꯝ ꯂꯩꯁꯜꯂꯛꯇ꯭ꯔꯕꯅꯤꯅ ꯅꯈꯣꯏ ꯀ꯭ꯂꯥꯁꯁꯤ ꯃꯤꯁ ꯇꯧꯅꯨꯕ꯫ ꯍꯧꯖꯤꯛ ꯑꯩꯅ ꯇꯨꯡꯗ ꯐ꯭ꯌꯨꯆꯔꯗ ꯇꯧꯔꯛꯀꯗꯕ ꯀ꯭ꯂꯥꯁꯁꯤꯡꯁꯤ ꯂꯣꯏꯅ ꯏꯝꯄꯣꯔꯇꯦꯟ ꯑꯣꯏꯕ ꯉꯥꯛꯇꯅꯤ ꯈꯜꯂꯒ ꯇꯧꯔꯤꯁꯦ꯫ ꯑꯗꯨꯅ ꯀ꯭ꯂꯥꯁ ꯃꯤꯁ ꯇꯧꯅꯨ꯫ ꯍꯥꯏꯗꯤ ꯇꯨꯡꯗ ꯚꯤꯗꯤꯑꯣ ꯌꯦꯡꯒꯦꯅ ꯈꯟꯕ ꯃꯌꯥꯝ ꯑꯃꯁꯨ ꯂꯩꯔꯝꯒꯅꯦꯕ, ꯊꯕꯛ ꯂꯩꯇꯕꯤꯗ꯫ ꯍꯥꯏꯗꯤ ꯅꯪ ꯁꯄꯣꯁ ꯍꯥꯏꯔꯣ, ꯅꯪ ꯄ꯭ꯔꯥꯏꯚꯦꯠ ꯖꯣꯕ ꯇꯧꯔꯝꯕꯁꯨ ꯌꯥꯏ꯫ ꯄꯨꯡ 8 ꯐꯥꯎꯕꯁꯤꯗꯤ ꯄ꯭ꯔꯥꯏꯚꯦꯠ ꯖꯣꯕ ꯑꯌꯥꯝꯕꯅ ꯇꯧꯅꯗꯦ꯫ ꯅꯠꯇ꯭ꯔꯒ ꯑꯅꯥ ꯑꯌꯦꯛ ꯌꯥꯎꯔꯝꯕꯁꯨ ꯌꯥꯏ, ꯑꯗꯨꯅ ꯇꯣꯉꯥꯟꯕ ꯑꯣꯏꯈ꯭ꯔꯦ꯫ ꯀꯩꯁꯨꯝ ꯇꯧꯗꯕꯤꯗ ꯊꯕꯛ ꯍꯣꯠꯅꯔꯒ ꯂꯥꯏꯚ ꯀ꯭ꯂꯥꯁ ꯏꯒꯅꯣꯔ ꯇꯧꯅꯕ, ꯃꯗꯨꯁꯨ ꯗꯤꯁꯤꯄ꯭ꯂꯤꯟ ꯑꯃꯒꯤ ꯃꯅꯨꯡꯗ ꯆꯜꯂꯤꯕ꯫ ꯗꯤꯁꯤꯄ꯭ꯂꯤꯟ ꯍꯥꯏꯕ ꯄꯣꯠꯁꯛꯁꯦ ꯌꯥꯝ ꯃꯊꯧ ꯇꯥꯏ꯫ ꯊꯕꯛ ꯈꯨꯗꯤꯡꯃꯛꯇ ꯗꯤꯁꯤꯄ꯭ꯂꯤꯟ ꯃꯊꯧ ꯇꯥꯏꯌꯦꯕꯀꯣ꯫ ꯑꯗꯨꯅ ꯗꯤꯁꯤꯄ꯭ꯂꯤꯟꯁꯦ ꯃꯦꯟꯇꯦꯟ ꯇꯧꯕꯤꯌꯨ꯫ ꯑꯗꯨꯒ ꯂꯥꯏꯔꯤꯛ ꯄꯥꯕꯁꯤꯗꯤ ꯂꯦꯞꯄꯤꯒꯅꯨ꯫ ꯊꯕꯛ ꯆꯪꯕꯒꯤꯗꯃꯛꯇ ꯁ꯭ꯃꯥꯔꯠꯁꯨ ꯃꯊꯧ ꯇꯥꯗꯦ, ꯇꯦꯂꯦꯟꯁꯨ ꯃꯊꯧ ꯇꯥꯗꯦ, ꯑꯣꯟꯂꯤ ꯍꯥꯔꯗ ꯋꯥꯔꯛ ꯀꯣ꯫ ꯑꯗꯩ ꯀꯟꯁꯤꯁꯇꯦꯟꯁꯤ, ꯀꯟꯁꯤꯁꯇꯦꯟꯁꯤ ꯍꯥꯏꯗꯤ ꯔꯤꯒꯨꯂꯔꯂꯤ ꯂꯥꯏꯔꯤꯛ ꯄꯥꯕ, ꯃꯗꯨꯅꯤ ꯀꯟꯁꯤꯁꯇꯦꯟꯁꯤ ꯍꯥꯏꯔꯤꯁꯦ꯫ ꯃꯈꯥ ꯇꯥꯕ ꯄꯦꯁꯤꯌꯦꯟꯁ ꯈꯔ ꯃꯊꯧ ꯇꯥꯏ, ꯈꯥꯡꯕ ꯀꯟꯕ꯫ ꯗꯦꯠ ꯃꯤꯟꯁ ꯍꯟꯗꯛꯀꯤ SSC GDꯁꯤꯒ ꯌꯥꯎꯔꯛꯈꯤꯗꯕꯁꯨ ꯌꯥꯏ꯫ ꯑꯗꯣ ꯍꯟꯗꯛ ꯌꯥꯎꯔꯛꯇꯦꯅ ꯅꯪ ꯃꯊꯪ ꯌꯥꯎꯔꯛꯂꯣꯏ ꯍꯥꯏꯕꯒꯤ ꯋꯥ ꯂꯩꯇꯦ꯫ ꯅꯪꯒꯤ ꯑꯁꯣꯏꯕꯗꯨ ꯊꯤꯗꯣꯛꯎ, ꯑꯗꯨꯒꯤ ꯃꯇꯨꯡꯗ ꯃꯗꯨꯗ ꯑꯃꯨꯛ ꯋꯥꯔꯛ ꯇꯧ, ꯊꯕꯛꯁꯨ ꯁꯣꯏꯗꯅ ꯃꯥꯏ ꯄꯥꯛꯀꯅꯤ ꯀꯣ꯫ ꯄꯦꯁꯤꯌꯦꯟꯁ ꯍꯥꯏꯁꯤꯗꯤ ꯈꯔ ꯃꯊꯧ ꯇꯥꯏ꯫ ꯄꯦꯁꯤꯌꯦꯟꯁ ꯍꯥꯏꯁꯤ ꯊꯕꯛ ꯍꯣꯠꯅꯕ ꯍꯥꯏꯔꯤꯁꯤ 5 ꯌꯔꯁ ꯄ꯭ꯂꯥꯅꯤꯡꯒꯨꯝꯕꯅꯦꯕ꯫ ꯑꯗꯣ ꯅꯪ ꯁꯛꯁꯦꯁ ꯑꯣꯏꯔꯛꯂꯣꯏ, ꯅꯪꯕꯨ ꯃꯤꯅ ꯅꯣꯛꯅꯕꯤꯔꯛꯀꯅꯤ, ꯅꯌꯨꯝꯒꯤ ꯃꯤꯅꯁꯨ ꯅꯪꯕꯨ ꯆꯩꯕꯤꯔꯛꯀꯅꯤ, ꯀꯔꯤꯝ ꯀꯥꯟꯗꯕꯅꯤ, ꯊꯕꯛ ꯑꯃ ꯄꯥꯁ ꯇꯧꯕ ꯉꯝꯗꯦ, ꯅꯨꯄꯤ ꯀꯣꯏꯅꯔꯝꯃꯦꯅ ꯈꯜꯂꯣ, ꯃꯗꯨꯁꯨ ꯕ꯭ꯔꯦꯛꯑꯞ ꯑꯣꯏꯔꯛꯀꯅꯤ꯫ ꯑꯗꯨꯒꯤ ꯃꯇꯨꯡꯗ ꯃꯑꯣꯡ ꯃꯑꯣꯡꯒꯤ ꯍꯥꯏꯗꯤ ꯅꯪꯒꯤ ꯊꯃꯣꯏꯗꯨꯒ ꯑꯅꯥꯕ ꯃꯌꯥꯝ ꯑꯃ ꯄꯥꯜꯂꯛꯀꯅꯦꯕ꯫ ꯃꯗꯨꯏꯗꯣ ꯑꯅꯥꯕ ꯃꯌꯥꯝꯗꯣ ꯅꯝꯁꯤꯜꯂꯒ ꯃꯥꯡꯗ ꯆꯈꯠꯅꯕ ꯍꯣꯠꯅꯒꯗꯕꯅꯤ꯫ ꯃꯗꯨꯒꯤ ꯃꯤꯁꯤꯡꯗꯨꯅꯤ ꯃꯥꯏ ꯄꯥꯛꯂꯤꯗꯣ꯫ ꯑꯗꯣ ꯄꯨꯟꯁꯤꯗ ꯆꯩꯊꯦꯡ ꯑꯃ ꯐꯪꯂꯦꯅ ꯃꯗꯨꯗꯒꯤ ꯅꯪ ꯊꯥꯗꯣꯛꯂꯒ ꯆꯦꯟꯈꯤꯒꯅꯣꯕ꯫ ꯁꯔꯀꯥꯔꯤ ꯊꯕꯛ ꯆꯪꯒꯦ ꯍꯥꯏꯔꯒꯗꯤ ꯅꯪꯒꯤ ꯄꯨꯟꯁꯤꯗ ꯂꯥꯛꯄ ꯑꯋꯥꯕ ꯈꯨꯗꯤꯡꯃꯛꯇꯨ ꯃꯥꯌꯣꯛꯅꯕꯤꯌꯨ꯫ ꯑꯗꯨꯒ ꯃꯥꯌꯣꯛꯅꯔꯒ ꯑꯋꯥꯕ ꯃꯌꯥꯝꯗꯣ, ꯄ꯭ꯔꯣꯕ꯭ꯂꯦꯝ ꯃꯌꯥꯝꯗꯣ ꯁꯥꯏꯠꯇ ꯏꯟꯊꯣꯛꯑꯝꯃꯒ ꯃꯥꯡꯗ ꯆꯠꯈꯠꯂꯨ꯫ ꯑꯗꯨ ꯑꯣꯏꯔꯗꯤ ꯅꯣꯀꯔꯤ ꯖꯔꯨꯔ ꯃꯤꯂꯦꯡꯒꯦ ꯚꯥꯏ꯫ ꯑꯦꯛꯖꯥꯝꯗ ꯃꯥꯔꯛ ꯂꯧꯕꯒꯤ ꯑꯔꯥꯏꯕ ꯃꯑꯣꯡ ꯈꯔ ꯇꯥꯛꯄꯤꯌꯨ ꯁꯥꯔ꯫ ꯑꯦꯛꯖꯥꯝꯗ ꯃꯥꯔꯛ ꯂꯧꯕ ꯍꯥꯏꯁꯦ ꯀꯩꯅꯣ? ꯂꯥꯏꯔꯤꯛ ꯄꯥꯔꯒ ꯀꯣꯏꯁꯟꯗꯨ ꯁꯣꯜꯕ ꯇꯧꯔꯒ ꯑꯟꯁꯔꯗꯨ ꯈꯨꯝꯂꯝꯃꯒꯅꯤ꯫ ꯑꯗꯨꯒ ꯚ꯭ꯌꯨ ꯌꯥꯝꯅꯕ ꯍꯥꯏꯅ ꯑꯣꯞꯁꯟ ꯀꯃꯥꯏꯅ ꯇꯤꯛ ꯇꯧꯅꯤ, ꯑꯗꯨꯒꯤꯗꯨꯗꯤ ꯑꯩ ꯇꯧꯖꯅꯤꯡꯗ꯭ꯔꯦꯀꯣ꯫ ꯃꯗꯨꯏꯁꯨ ꯑꯩ ꯁꯦꯝꯕꯁꯨ ꯌꯥꯏꯑꯕ, ꯕꯠ ꯍꯌꯦꯡ ꯑꯩꯒꯤ ꯇꯤꯛꯇꯨꯗꯒꯤ ꯑꯉꯥꯡ ꯈꯔ ꯌꯦꯡꯉꯒ ꯂꯣꯏꯅ ꯅꯦꯒꯦꯇꯤꯞ ꯑꯣꯏꯅ ꯂꯥꯛꯍꯜꯂꯣ ꯍꯥꯏꯔꯁꯨ ꯃꯨꯠꯀꯅꯤ꯫ ꯑꯦꯛꯖꯥꯝꯗ ꯃꯥꯔꯛ ꯌꯥꯝ ꯐꯪꯅꯕꯒꯤ ꯇ꯭ꯔꯤꯛꯇꯨꯗꯤ ꯑꯩ ꯈꯪꯖꯗꯦꯀꯣ꯫ ꯑꯗꯣ ꯚ꯭ꯌꯨ ꯌꯥꯝꯅꯕꯗꯤ ꯃꯌꯥꯝ ꯑꯃ ꯁꯦꯝꯅꯕꯅꯦꯕ, ꯑꯗꯨ ꯀꯩꯁꯨ ꯀꯥꯟꯅꯕ ꯅꯠꯇꯦ꯫ ꯂꯥꯏꯔꯤꯛ ꯄꯥꯔꯒ, ꯑꯗꯒꯤ ꯀꯣꯏꯁꯟꯗꯨ ꯈꯪꯂꯒ, ꯑꯗꯨꯒꯤ ꯃꯇꯨꯡꯗ ꯑꯟꯁꯔ ꯈꯨꯝꯂꯕꯒꯤ ꯃꯇꯨꯡꯗꯅꯤ ꯅꯪꯒꯤ ꯃꯥꯔꯛ ꯐꯪꯉꯛꯀꯗꯧꯔꯤꯗꯣ꯫ ꯌꯥꯔꯦ ꯅꯠꯇ꯭ꯔꯥ ꯃꯌꯥꯝ? ꯑꯗꯨꯗꯤ ꯒꯨꯗ ꯅꯥꯏꯠ ꯇꯧꯔꯁꯤ ꯃꯌꯥꯝ, ꯃꯇꯝꯁꯦ ꯊꯦꯡꯉꯦ, ꯂꯣꯏꯁꯤꯟꯅꯕ ꯇꯧꯔꯁꯤ꯫ ꯑꯗꯣ सैयारा तू तो बदला नहीं ꯍꯥꯏꯅ ꯑꯗꯣꯝꯗ ꯆꯪꯉꯨꯅꯣꯕ, ꯀꯔꯤꯝ ꯀꯥꯟꯅꯔꯣꯏꯕ꯫ मौसम ज़रा सा रूठा हुआ है ꯀꯥꯏꯅ꯫ ꯅꯪ ꯅꯨꯄꯥ ꯍꯥꯏꯔꯤꯁꯤ, ꯅꯨꯄꯥ ꯑꯩꯈꯣꯏꯒꯤ ꯄꯨꯟꯁꯤꯁꯦ ꯁꯦꯟ ꯇꯥꯟꯗ꯭ꯔꯕ ꯅꯠꯇ꯭ꯔꯒ ꯊꯕꯛ ꯇꯧꯗ꯭ꯔꯒꯗꯤ ꯃꯤꯅ ꯃꯃꯜ ꯁꯤꯀꯤ ꯑꯃ ꯊꯝꯃꯣꯏꯕ꯫ ꯑꯗꯨꯅ ꯅꯪ ꯑꯇꯣꯞꯄ ꯁꯥꯏꯠꯀꯤ ꯀꯔꯤꯒꯨꯝꯕ ꯊꯕꯛ ꯑꯃꯗ ꯅꯪꯒꯤ ꯋꯥꯈꯜ, ꯅꯪꯒꯤ ꯃꯥꯏꯟꯗꯣ ꯐꯣꯀꯁ ꯇꯧꯔꯨꯅꯣꯕ꯫ ꯑꯣꯟꯂꯤ ꯁꯦꯟ ꯇꯥꯟꯕ ꯅꯠꯇ꯭ꯔꯒ ꯁꯔꯀꯥꯔꯤ ꯊꯕꯛ ꯆꯪꯕ꯫ ꯁꯔꯀꯥꯔꯤ ꯊꯕꯛ ꯆꯪꯗ꯭ꯔꯒꯁꯨ ꯁꯦꯟ ꯇꯥꯟꯕ ꯌꯥꯏ꯫ ꯊꯕꯛ ꯆꯪꯒꯅꯤ ꯍꯥꯏꯔꯒ ꯆꯪꯕꯤꯈ꯭ꯔꯣ, ꯆꯪꯉꯣꯏ ꯍꯥꯏꯔꯒꯅ ꯑꯇꯣꯞꯄ ꯁꯦꯟ ꯇꯥꯟꯕꯒꯤ ꯂꯝꯕꯤꯁꯨ ꯂꯩ꯫ ꯕꯠ ꯑꯩꯈꯣꯏ ꯂꯥꯏꯔꯕ ꯑꯩꯈꯣꯏꯒꯤꯗꯤ ꯁꯔꯀꯥꯔꯤ ꯊꯕꯛꯁꯤ ꯅꯠꯇꯅ ꯑꯇꯣꯞꯄ ꯂꯝꯕꯤ ꯂꯩꯇꯦꯕ ꯁꯦꯟ ꯇꯥꯟꯕꯒꯤꯀꯣ꯫ ꯃꯔꯝ ꯑꯗꯨꯅ ꯁꯦꯟ ꯇꯥꯟꯕꯤꯌꯨ, ꯁꯔꯀꯥꯔꯤ ꯊꯕꯛ ꯆꯪꯕꯤꯌꯨ, ꯍꯣꯠꯅꯕꯤꯌꯨ꯫ ꯑꯗꯣ ꯑꯇꯣꯞꯄꯁꯤꯗꯤ ꯂꯣꯏꯅ ꯕꯦꯀꯥꯔꯅꯤ꯫ ꯅꯪꯅ ꯁꯦꯟꯕꯨ ꯇꯥꯟꯗ꯭ꯔꯕ ꯏꯅꯥꯎ ꯃꯌꯥꯝꯁꯤꯡ, ꯁꯃꯥꯖ ꯑꯁꯤꯗ ꯅꯨꯄꯥ ꯑꯩꯈꯣꯏꯒꯤ ꯔꯦꯁꯄꯦꯛ ꯍꯥꯏꯕ ꯄꯣꯠꯁꯛꯁꯤ ꯂꯩꯔꯛꯂꯣꯏ꯫ ꯑꯗꯣ ꯃꯤꯅ ꯍꯣꯏ ꯉꯁꯤ ꯅꯪꯕꯨ ꯔꯦꯁꯄꯦꯛ ꯇꯧꯔꯝꯒꯅꯤ, ꯍꯌꯦꯡꯗꯤ ꯇꯧꯔꯛꯂꯣꯏ꯫ ꯀꯔꯤꯒꯤꯅꯣꯗꯤ ꯉꯁꯥꯏꯒꯤ ꯄꯩꯁꯥꯒꯤ ꯃꯃꯜꯗꯣ, ꯄꯩꯁꯥꯒꯤ ꯃꯒꯨꯟꯗꯣ ꯌꯥꯎꯗꯕꯅ ꯃꯔꯝ ꯑꯣꯏꯔꯒ꯫ ꯑꯗꯨꯅ ꯊꯕꯛ ꯑꯃ ꯆꯪꯍꯧ꯫ ꯁꯔꯀꯥꯔꯤ ꯊꯕꯛ ꯆꯪꯕ ꯍꯥꯏꯔꯤꯁꯦ ꯁꯣꯁꯥꯏꯇꯤꯁꯤꯗ ꯃꯃꯜ ꯌꯥꯝꯅ ꯂꯩ꯫ ꯑꯄꯤꯛꯄ ꯊꯕꯛ ꯑꯣꯏꯒꯦꯔꯥ ꯅꯠꯇ꯭ꯔꯒ ꯑꯆꯧꯕ ꯊꯕꯛ ꯑꯣꯏꯒꯦꯔꯥ, ꯊꯕꯛꯇꯤ ꯊꯕꯛꯅꯦꯕꯀꯣ꯫ ꯑꯗꯨꯅ ꯑꯦꯅꯤꯍꯥꯎ ꯊꯕꯛ ꯑꯃ ꯆꯪꯅꯕ ꯍꯣꯠꯅꯕꯤꯌꯨ꯫ ꯑꯇꯣꯞꯄ ꯁꯥꯏꯠꯀꯤ ꯅꯠꯇꯕ ꯋꯥꯈꯜ, ꯑꯣꯏꯔꯣꯏꯗꯕ ꯋꯥꯈꯜ, ꯅꯪꯅ ꯃꯪꯂꯤꯕ ꯃꯪꯂꯥꯟꯗꯨ ꯑꯣꯏꯔꯣꯏꯗꯕ ꯃꯌꯥꯝ ꯑꯃꯁꯨ ꯌꯥꯎꯔꯤꯕ꯫ ꯂꯣꯖꯤꯀꯦꯜꯂꯤ ꯈꯟꯕ ꯃꯇꯝꯗꯀꯣ, ꯃꯗꯣꯝꯗ ꯅꯪꯒꯤ ꯀꯣꯛꯇꯨ ꯊꯥꯗꯕꯤꯔꯨꯅꯨ꯫ ꯅꯪꯅ ꯁꯛꯁꯦꯁ ꯑꯣꯏꯒꯗꯕ ꯂꯝꯕꯤꯗꯨꯗ ꯀꯣꯛꯇꯨ ꯊꯥꯗꯕꯤꯔꯒ ꯍꯣꯠꯅꯕꯤꯌꯨ, ꯁꯣꯏꯗꯅ ꯃꯥꯏ ꯄꯥꯛꯀꯅꯤ꯫ ꯑꯗꯣ ꯃꯁꯤ ꯍꯥꯏꯔꯒ ꯉꯁꯤꯒꯤ ꯒꯨꯗ ꯅꯥꯏꯠ ꯇꯧꯖꯔꯒꯦ꯫ ꯍꯌꯦꯡ ꯑꯃꯨꯛ ꯃꯌꯥꯝ ꯎꯅꯔꯁꯤ꯫ ꯂꯥꯏꯔꯤꯛ ꯂꯥꯏꯁꯨ ꯃꯇꯝ ꯆꯥꯅ ꯄꯥꯕꯤꯌꯨ, ꯍꯣꯠꯅꯕ ꯂꯦꯞꯄꯤꯒꯅꯨ꯫ ꯉꯁꯤ ꯑꯣꯏꯗ꯭ꯔꯦ, ꯍꯌꯦꯡ ꯁꯣꯏꯗꯅ ꯑꯣꯏꯒꯅꯤ꯫ Good night.